ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 330ꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯋꯥꯔꯤ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯀꯔꯤꯒꯨꯝꯕ ꯋꯥꯔꯤ ꯑꯁꯤ ꯃꯥꯟꯅꯕ ꯅꯠꯇ꯭ꯔꯒ ꯃꯔꯤ ꯂꯩꯅꯕ ꯌꯥꯎꯔꯝꯂꯕꯗꯤ, ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯍꯩ, ꯕꯁꯟꯇꯤ! ꯕꯁꯟꯇꯤ! ꯀꯩꯗꯧꯔꯒꯦ ꯅꯪꯕꯨ ꯅꯥꯍꯩꯔꯤꯗꯨꯕꯣ? ꯏꯅꯦ, ꯑꯩ ꯏꯁꯥ ꯉꯝꯗꯗꯅ ꯂꯩꯅꯦ꯫ ꯍꯩꯃꯥ, ꯀꯩꯗꯧꯔꯒꯦ ꯅꯪꯕꯣ? ꯅꯍꯥꯟ ꯃꯈꯩꯗꯤ ꯑꯩꯅ ꯊꯕꯛ ꯆꯠꯄꯗ ꯃꯅꯤꯡ ꯃꯌꯥꯗꯁꯨ ꯈꯔ ꯈꯔ ꯎꯏ꯫ ꯅꯪꯕꯨ ꯀꯩꯗꯧꯔꯒꯦ? ꯏꯅꯦ, ꯏꯁꯥꯁꯦ ꯌꯥꯝꯅ ꯅꯨꯡꯉꯥꯏꯇꯦ꯫ ꯑꯩ ꯏꯁꯥꯁꯦ ꯂꯥꯏꯍꯧ ꯇꯧꯕꯒꯨꯝꯁꯨ ꯇꯧꯏ꯫ ꯍꯩꯃꯥ, ꯍꯩꯃꯥ, ꯅꯪꯗꯤ ꯅꯁꯥꯁꯤꯗꯤ ꯂꯣꯏꯅ ꯁꯥꯒꯠꯂꯦꯗꯅ꯫ ꯀꯔꯤꯅꯣ ꯇꯧꯔꯤꯁꯤꯗꯤ? ꯁꯤꯗ ꯂꯩꯔꯤꯕ ꯂꯤꯛꯂꯤ ꯃꯌꯥꯝꯁꯤꯅ ꯀꯔꯤꯅꯣ? ꯌꯨꯒꯤ ꯂꯤꯛꯂꯤ꯫ ꯀꯔꯤꯅꯣ ꯁꯤꯕꯣ? ꯁꯤꯅ ꯀꯝꯗꯧꯔꯤꯅꯣ ꯍꯥꯏꯕ? ꯍꯩ, ꯕꯦꯝꯃ, ꯅꯍꯥꯟ ꯅꯣꯡꯃꯁꯨ ꯅꯪꯒꯤ ꯃꯐꯝꯁꯤꯗ ꯄ꯭ꯔꯙꯥꯟ ꯆꯥꯎꯕꯗꯨ ꯍꯦꯛ ꯍꯦꯛ ꯂꯥꯛꯄ ꯎꯏ꯫ ꯑꯗꯨꯒ ꯃꯥꯒ ꯃꯤ ꯑꯃꯅꯤꯒꯁꯨ ꯂꯥꯛꯄ ꯍꯦꯛ ꯍꯦꯛ ꯎꯏꯅꯦ꯫ ꯃꯥꯅ ꯅꯪꯒꯤ ꯊꯕꯛꯇꯨꯕꯨ ꯂꯣꯏꯅ ꯁꯤꯟꯕꯤꯔꯕ꯭ꯔꯣ? ꯀꯝꯗꯧꯔꯒꯦ ꯅꯪꯕꯣ? ꯅꯦ, ꯑꯩꯒꯤ ꯊꯕꯛꯇꯣ ꯃꯈꯣꯏꯅ ꯂꯣꯏꯅ ꯁꯤꯟꯕꯤꯔꯦ꯫ ꯑꯩ ꯀꯥꯟꯅꯕ ꯌꯥꯝꯅ ꯐꯪꯉꯦ, ꯏꯅꯦ꯫ ꯏꯅꯦꯅ ꯇꯥꯛꯄꯤꯕꯗꯒꯤ ꯑꯩ ꯀꯥꯟꯅꯕ ꯌꯥꯝꯅ ꯐꯪꯉꯦ꯫ ꯂꯨꯈ꯭ꯔꯥꯕꯤꯒꯤ ꯄꯦꯟꯁꯤꯟꯁꯨ ꯐꯪꯉꯦ꯫ ꯑꯗꯨꯒ ꯖꯣꯕ ꯀꯥꯔꯗꯀꯤ ꯊꯕꯛ ꯁꯨꯕꯁꯨ ꯐꯪꯉꯦ꯫ ꯑꯗꯨꯒ ꯊꯥ ꯑꯃꯒꯤ ꯆꯦꯡꯌꯦꯟ ꯀꯤꯂꯣ 5-5ꯁꯨ ꯐꯪꯉꯦ꯫ ꯍꯩꯃꯥ, ꯑꯗꯨꯗꯤ ꯅꯪꯗꯤ ꯂꯣꯏꯅ ꯐꯪꯉꯦꯗꯅ꯫ ꯑꯗꯨꯒ ꯅꯪ ꯀꯔꯤꯒꯤ ꯀꯞꯄꯤꯕ? ꯍꯥ? ꯑꯗꯨꯗꯤ ꯅꯪꯒꯤ ꯅꯨꯡꯉꯥꯏꯕ ꯄꯥꯎꯅꯤ꯫ ꯀꯔꯤꯒꯤꯅꯣ ꯅꯪꯅ ꯅꯃꯤꯠꯇꯒꯤ ꯅꯄꯤ ꯇꯥꯔꯤꯕ? ꯀꯔꯤ ꯃꯔꯝꯒꯤꯅꯣ? ꯍꯥ? ꯅꯦ, ꯑꯩꯗꯤ ꯍꯥꯏꯔꯤꯕ ꯊꯕꯛꯁꯤꯡ ꯑꯗꯣ, ꯑꯩꯅ ꯊꯕꯛꯁꯤꯡ ꯑꯗꯨ ꯇꯥꯟꯕ ꯃꯇꯝꯗ ꯑꯩꯗꯤ ꯄꯩꯁꯥ ꯂꯩꯇꯕꯅꯤꯅ ꯏꯅꯦ, ꯄꯩꯁꯥꯒꯤ ꯃꯍꯨꯠꯇ ꯑꯩꯒꯤ ꯏꯖꯠ ꯑꯣꯏꯅ ꯄꯤꯌꯨ ꯍꯥꯏ꯫ ꯑꯗꯨꯗ ꯑꯩꯅ ꯌꯥꯈꯤꯗꯦ꯫ ꯑꯗꯨꯕꯨ ꯏꯅꯦ, ꯃꯐꯝ ꯑꯁꯤꯗ ꯂꯥꯛꯇꯨꯅ ꯑꯩꯕꯨ ꯅꯝꯗꯨꯅ ꯄ꯭ꯔꯙꯥꯟ ꯆꯥꯎꯕꯅ ꯏꯖꯠ ꯃꯥꯡꯍꯟꯈꯤ꯫ ꯏꯅꯦ, ꯋꯥꯐꯝ ꯑꯁꯤ ꯀꯅꯥꯃꯠꯇ ꯍꯥꯏꯗꯣꯛꯄꯤꯒꯅꯨ ꯏꯅꯦ꯫ ꯑꯗꯨꯒ ꯏꯅꯦ, ꯃꯈꯣꯏꯅ ꯑꯩꯒꯤ ꯚꯤꯗꯤꯑꯣ ꯅꯝꯃꯤ꯫ ꯑꯩꯅ ꯇꯥꯛꯊꯣꯛꯂꯕꯗꯤ ꯚꯤꯗꯤꯑꯣꯗꯣ ꯃꯤ ꯈꯨꯗꯤꯡꯒꯤ ꯚꯤꯗꯤꯑꯣꯗꯣ ꯃꯈꯣꯏꯅ ꯁꯟꯗꯣꯛꯀꯅꯤ ꯍꯥꯏ꯫ ꯏꯅꯦ, ꯚꯤꯗꯤꯑꯣꯗꯣ ꯁꯟꯗꯣꯛꯂꯕꯗꯤ ꯑꯩꯗꯤ ꯏꯕꯨꯡ ꯏꯄ꯭ꯋꯥ ꯂꯣꯏꯅꯅ ꯑꯩꯒꯤ ꯏꯅꯦꯝ ꯏꯀꯨꯁꯤꯡꯅ ꯈꯪꯈ꯭ꯔꯕꯗꯤ ꯑꯩꯗꯤ ꯀꯔꯤ ꯑꯣꯏꯒꯅꯤ ꯏꯅꯦ? ꯑꯩꯗꯤ ꯀꯔꯤ ꯑꯣꯏꯒꯅꯤ ꯏꯅꯦ? ꯏꯅꯦ, ꯄ꯭ꯔꯙꯥꯟ ꯆꯥꯎꯕꯅ ꯑꯩꯕꯨ ꯍꯥꯏꯔꯤꯕꯁꯤꯡ ꯑꯗꯨꯒꯤꯗꯃꯛꯇ ꯏꯖꯠ ꯃꯥꯡꯍꯟꯕꯤꯕ, ꯑꯗꯨꯒ ꯚꯤꯗꯤꯑꯣ ꯅꯝꯃꯒ ꯑꯩꯉꯣꯟꯗ ꯕ꯭ꯂꯦꯛꯃꯦꯜ ꯇꯧꯔꯤꯕꯅꯤ꯫ ꯀꯔꯤ? ꯑꯗꯨꯗꯤ ꯏꯅꯦꯅ ꯇꯥꯛꯂꯨꯕꯁꯤꯗꯤ ꯅꯪꯒꯤ ꯃꯥꯡꯅꯕ ꯑꯣꯏꯔꯦꯀꯣ꯫ ꯈꯪꯉꯤꯗꯅ, ꯃꯈꯣꯏ ꯈꯪꯉꯤꯗꯅ, ꯃꯈꯣꯏꯕꯨ ꯋꯥꯔꯛꯄ ꯉꯝꯕ ꯂꯩ ꯍꯥꯏꯕꯁꯤ ꯃꯈꯣꯏ ꯈꯪꯗ꯭ꯔꯦꯅꯦ꯫ ꯃꯈꯣꯏꯅ ꯄꯥꯟꯕ ꯌꯥꯕ꯭ꯔꯣ? ꯂꯩꯕꯥꯛ ꯑꯁꯤ ꯃꯈꯣꯏꯅ ꯄꯥꯟꯕ ꯌꯥꯕ꯭ꯔꯣ? ꯂꯥꯏꯔꯕ ꯑꯩꯈꯣꯏꯒꯤꯁꯨ ꯃꯤ ꯂꯩꯌꯦ, ꯂꯥꯏꯔꯕ ꯑꯩꯈꯣꯏꯒꯤꯁꯨ ꯂꯥꯏ ꯂꯩꯕꯅꯦ꯫ ꯅꯪ ꯀꯔꯤꯝꯇ ꯋꯥꯔꯨꯅꯨꯁꯦ, ꯏꯅꯦ ꯂꯩꯔꯤ꯫ ꯏꯅꯦꯅ ꯄꯨꯝꯅꯃꯛ ꯊꯣꯛꯍꯟꯕꯅꯤ꯫ ꯏꯅꯦꯅ ꯃꯗꯨꯒꯤꯗꯃꯛ ꯍꯣꯠꯅꯒꯅꯤ꯫ ꯀꯔꯤꯅꯣ ꯈꯪꯗꯦꯗ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 330ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯋꯥꯔꯤ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯀꯔꯤꯒꯨꯝꯕ ꯋꯥꯔꯤ ꯑꯁꯤ ꯃꯥꯟꯅꯕ ꯅꯠꯇ꯭ꯔꯒ ꯃꯔꯤ ꯂꯩꯅꯕ ꯌꯥꯎꯔꯝꯂꯕꯗꯤ, ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯍꯩ, ꯕꯁꯟꯇꯤ! ꯕꯁꯟꯇꯤ! ꯀꯩꯗꯧꯔꯒꯦ ꯅꯪꯕꯨ ꯅꯥꯍꯦꯔꯤꯗꯨꯕꯣ? ꯏꯅꯦ, ꯑꯩ ꯏꯁꯥ ꯉꯝꯗꯗꯅ ꯂꯩ, ꯏꯅꯦ꯫ ꯍꯩꯃꯥ, ꯀꯩꯗꯧꯔꯒꯦ ꯅꯪꯕꯣ? ꯅꯍꯥꯟ ꯃꯈꯩꯗꯤ ꯑꯩꯅ ꯊꯕꯛ ꯆꯠꯄꯗ ꯃꯅꯤꯡ ꯃꯌꯥꯗꯁꯨ ꯈꯔ ꯈꯔ ꯎꯏ꯫ ꯅꯪꯕꯨ ꯀꯩꯗꯧꯔꯒꯦ? ꯏꯅꯦ, ꯏꯁꯥꯁꯦ ꯌꯥꯝꯅ ꯅꯨꯡꯉꯥꯏꯇꯦ꯫ ꯑꯩ ꯏꯁꯥꯁꯦ ꯂꯥꯏꯍꯧ ꯇꯧꯕꯒꯨꯝꯁꯨ ꯇꯧꯏ꯫ ꯍꯩꯃꯥ, ꯍꯩꯃꯥ, ꯅꯪꯗꯤ ꯅꯁꯥꯁꯤꯗꯤ ꯂꯣꯏꯅ ꯁꯥꯒꯠꯂꯦꯗꯅ꯫ ꯀꯔꯤꯅꯣ ꯇꯧꯔꯤꯁꯤꯗꯤ? ꯁꯤꯗ ꯂꯩꯔꯤꯕ ꯂꯤꯛꯂꯤ ꯃꯌꯥꯝꯁꯤꯅ ꯀꯔꯤꯅꯣ? ꯌꯨꯒꯤ ꯂꯤꯛꯂꯤ꯫ ꯀꯔꯤꯅꯣ ꯁꯤꯕꯣ? ꯁꯤꯅ ꯀꯝꯗꯧꯔꯤꯅꯣ ꯍꯥꯏꯕ? ꯍꯩ, ꯕꯦꯝꯃ, ꯅꯍꯥꯟ ꯅꯣꯡꯃꯁꯨ ꯅꯪꯒꯤ ꯃꯐꯝꯁꯤꯗ ꯄ꯭ꯔꯙꯥꯟ ꯆꯥꯎꯕꯗꯨ ꯍꯦꯛ ꯍꯦꯛ ꯂꯥꯛꯄ ꯎꯏ꯫ ꯑꯗꯨꯒ ꯃꯥꯒ ꯃꯤ ꯑꯃꯅꯤꯒꯁꯨ ꯂꯥꯛꯄ ꯍꯦꯛ ꯍꯦꯛ ꯎꯏꯅꯦ꯫ ꯃꯥꯅ ꯅꯪꯒꯤ ꯊꯕꯛꯇꯨꯕꯨ ꯂꯣꯏꯅ ꯁꯤꯟꯕꯤꯔꯕ꯭ꯔꯣ? ꯀꯝꯗꯧꯔꯒꯦ ꯅꯪꯕꯣ? ꯏꯅꯦ, ꯑꯩꯒꯤ ꯊꯕꯛꯇꯣ ꯃꯈꯣꯏꯅ ꯂꯣꯏꯅ ꯁꯤꯟꯕꯤꯔꯦ꯫ ꯑꯩ ꯀꯥꯟꯅꯕ ꯌꯥꯝꯅ ꯐꯪꯉꯦ, ꯏꯅꯦ꯫ ꯏꯅꯦꯅ ꯇꯥꯛꯄꯤꯕꯗꯒꯤ ꯑꯩ ꯀꯥꯟꯅꯕ ꯌꯥꯝꯅ ꯐꯪꯉꯦ꯫ ꯂꯨꯈ꯭ꯔꯥꯕꯤꯒꯤ ꯄꯦꯟꯁꯤꯟꯁꯨ ꯐꯪꯉꯦ꯫ ꯑꯗꯨꯒ ꯖꯣꯕ ꯀꯥꯔꯗꯀꯤ ꯊꯕꯛ ꯁꯨꯕꯁꯨ ꯐꯪꯉꯦ꯫ ꯑꯗꯨꯒ ꯊꯥ ꯑꯃꯒꯤ ꯆꯦꯡꯌꯦꯟ ꯀꯤꯂꯣ 5-5ꯁꯨ ꯐꯪꯉꯦ꯫ ꯍꯩꯃꯥ, ꯑꯗꯨꯗꯤ ꯅꯪꯗꯤ ꯂꯣꯏꯅ ꯐꯪꯉꯦꯗꯅ꯫ ꯑꯗꯨꯒ ꯅꯪ ꯀꯔꯤꯒꯤ ꯀꯞꯄꯤꯕ? ꯍꯥ? ꯑꯗꯨꯗꯤ ꯅꯪꯒꯤ ꯅꯨꯡꯉꯥꯏꯕ ꯄꯥꯎꯅꯤ꯫ ꯀꯔꯤꯒꯤꯅꯣ ꯅꯪꯅ ꯅꯃꯤꯠꯇꯒꯤ ꯅꯄꯤ ꯇꯥꯔꯤꯕ? ꯀꯔꯤ ꯃꯔꯝꯒꯤꯅꯣ? ꯍꯥ? ꯏꯅꯦ, ꯑꯩꯗꯤ ꯍꯥꯏꯔꯤꯕ ꯊꯕꯛꯁꯤꯡ ꯑꯗꯣ ꯑꯩꯅ ꯊꯕꯛꯁꯤꯡ ꯑꯗꯨ ꯇꯥꯟꯕ ꯃꯇꯝꯗ ꯑꯩꯗꯤ ꯄꯩꯁꯥ ꯂꯩꯇꯕꯅꯤꯅ ꯏꯅꯦ, ꯄꯩꯁꯥꯒꯤ ꯃꯍꯨꯠꯇ ꯑꯩꯒꯤ ꯏꯖꯠ ꯑꯣꯏꯅ ꯄꯤꯌꯨ ꯍꯥꯏ꯫ ꯑꯗꯨꯗ ꯑꯩꯅ ꯌꯥꯈꯤꯗꯦ꯫ ꯑꯗꯨꯕꯨ ꯏꯅꯦ, ꯃꯐꯝ ꯑꯁꯤꯗ ꯂꯥꯛꯇꯨꯅ ꯑꯩꯕꯨ ꯅꯝꯗꯨꯅ ꯄ꯭ꯔꯙꯥꯟ ꯆꯥꯎꯕꯅ ꯏꯖꯠ ꯃꯥꯡꯍꯟꯈꯤ꯫ ꯏꯅꯦ, ꯋꯥꯐꯝ ꯑꯁꯤ ꯀꯅꯥꯃꯠꯇ ꯍꯥꯏꯗꯣꯛꯄꯤꯒꯅꯨ ꯏꯅꯦ꯫ ꯑꯗꯨꯒ ꯏꯅꯦ, ꯃꯈꯣꯏꯅ ꯑꯩꯒꯤ ꯚꯤꯗꯤꯑꯣ ꯅꯝꯃꯤ꯫ ꯑꯩꯅ ꯇꯥꯛꯊꯣꯛꯂꯕꯗꯤ ꯚꯤꯗꯤꯑꯣꯗꯣ ꯃꯤ ꯈꯨꯗꯤꯡꯒꯤ ꯚꯤꯗꯤꯑꯣꯗꯣ ꯃꯈꯣꯏꯅ ꯁꯟꯗꯣꯛꯀꯅꯤ ꯍꯥꯏ꯫ ꯏꯅꯦ, ꯚꯤꯗꯤꯑꯣꯗꯣ ꯁꯟꯗꯣꯛꯂꯕꯗꯤ ꯑꯩꯗꯤ ꯏꯕꯨꯡ ꯏꯄ꯭ꯋꯥ ꯂꯣꯏꯅꯅ ꯑꯩꯒꯤ ꯏꯅꯦꯝ ꯏꯀꯨꯁꯤꯡꯅ ꯈꯪꯈ꯭ꯔꯕꯗꯤ ꯑꯩꯗꯤ ꯀꯔꯤ ꯑꯣꯏꯒꯅꯤ ꯏꯅꯦ? ꯑꯩꯗꯤ ꯀꯔꯤ ꯑꯣꯏꯒꯅꯤ ꯏꯅꯦ? ꯏꯅꯦ, ꯄ꯭ꯔꯙꯥꯟ ꯆꯥꯎꯕꯅ ꯑꯩꯕꯨ ꯍꯥꯏꯔꯤꯕꯁꯤꯡ ꯑꯗꯨꯒꯤꯗꯃꯛꯇ ꯏꯖꯠ ꯃꯥꯡꯍꯟꯕꯤꯕ, ꯑꯗꯨꯒ ꯚꯤꯗꯤꯑꯣ ꯅꯝꯃꯒ ꯑꯩꯉꯣꯟꯗ ꯕ꯭ꯂꯦꯛꯃꯦꯜ ꯇꯧꯔꯤꯕꯅꯤ꯫ ꯀꯔꯤ? ꯑꯗꯨꯗꯤ ꯏꯅꯦꯅ ꯇꯥꯛꯂꯨꯕꯁꯤꯗꯤ ꯅꯪꯒꯤ ꯃꯥꯡꯅꯕ ꯑꯣꯏꯔꯦꯀꯣ꯫ ꯈꯪꯉꯤꯗꯅ, ꯃꯈꯣꯏ ꯈꯪꯉꯤꯗꯅ, ꯃꯈꯣꯏꯕꯨ ꯋꯥꯔꯛꯄ ꯉꯝꯕ ꯂꯩ ꯍꯥꯏꯕꯁꯤ ꯃꯈꯣꯏ ꯈꯪꯗ꯭ꯔꯦꯅꯦ꯫ ꯃꯈꯣꯏꯅ ꯄꯥꯟꯕ ꯌꯥꯕ꯭ꯔꯣ? ꯂꯩꯕꯥꯛ ꯑꯁꯤ ꯃꯈꯣꯏꯅ ꯄꯥꯟꯕ ꯌꯥꯕ꯭ꯔꯣ? ꯂꯥꯏꯔꯕ ꯑꯩꯈꯣꯏꯒꯤꯁꯨ ꯃꯤ ꯂꯩꯌꯦ, ꯂꯥꯏꯔꯕ ꯑꯩꯈꯣꯏꯒꯤꯁꯨ ꯂꯥꯏ ꯂꯩꯕꯅꯦ꯫ ꯅꯪ ꯀꯔꯤꯝꯇ ꯋꯥꯔꯨꯅꯨꯁꯦ, ꯏꯅꯦ ꯂꯩꯔꯤ꯫ ꯏꯅꯦꯅ ꯄꯨꯝꯅꯃꯛ ꯊꯣꯛꯍꯟꯕꯅꯤ꯫ ꯏꯅꯦꯅ ꯃꯗꯨꯒꯤꯗꯃꯛ ꯍꯣꯠꯅꯒꯅꯤ꯫ ꯀꯔꯤꯅꯣ ꯈꯪꯗꯦꯗ, ꯄꯥꯈꯪꯅꯦꯅ ꯁꯤꯗ ꯂꯩꯔꯤꯕ ꯃꯌꯥꯝꯁꯤꯒ ꯂꯩꯃꯤꯟꯅꯕꯁꯤꯁꯨꯀꯣ, ꯀꯔꯤꯅꯣ ꯋꯥꯈꯜꯁꯦ ꯀꯔꯤꯅꯣ ꯑꯃꯠꯇ ꯐꯥꯎꯗꯦꯗ꯫ ꯁꯟꯇꯣꯁ ꯐꯪꯉꯤ ꯀꯔꯤꯅꯣ, ꯄꯥꯈꯪꯗ ꯀꯔꯤ ꯄꯥꯈꯪꯅꯣ ꯈꯪꯗꯦ, ꯀꯔꯤꯁꯨ ꯑꯗꯨꯝ ꯍꯥꯏꯈꯤꯗ꯭ꯔꯕ ꯄꯥꯈꯪꯅꯤꯀꯣ꯫ ꯊꯣꯏꯅꯣꯒ ꯃꯥꯒꯁꯨ ꯀꯔꯤ ꯍꯥꯏꯅꯔꯤꯅꯣꯁꯨ ꯈꯪꯗꯦ, ꯉꯨꯔꯨ ꯉꯨꯔꯨ ꯇꯧꯏ꯫ ꯉꯥꯏꯍꯥꯛ ꯂꯩꯔꯦ ꯇꯤꯡ, ꯉꯥꯏꯍꯥꯛ ꯂꯩꯔꯦ ꯇꯣꯡ ꯇꯧꯔꯒ ꯃꯦꯁꯦꯖ ꯈꯔ ꯊꯥꯅꯕꯅꯤꯀꯣ꯫ ꯀꯔꯤꯅꯣ ꯔꯥꯍꯨꯜꯅ ꯍꯥꯟꯅ ꯃꯥꯒꯤ ꯀꯗꯛ, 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 ꯀꯗꯛ꯫ ꯑꯔꯦ, ꯑꯣ꯫ ꯑꯁꯤꯁꯨ ꯃꯥꯁꯨ ꯑꯗꯨꯝ ꯇꯧꯈ꯭ꯔꯦꯅꯤ꯫ ꯑꯗꯒꯤ ꯀꯔꯤꯅꯣ, ꯕꯤꯃꯣꯁꯤꯅ ꯀꯔꯤꯅꯣ ꯈꯪꯗꯦ, ꯐꯣꯟꯗ ꯋꯥꯔꯤ ꯁꯥꯟꯅꯔꯁꯨ ꯑꯁꯣꯝꯅ ꯑꯗꯨꯝ ꯋꯥꯔꯤ ꯁꯥꯗꯨꯅ ꯂꯩꯕ꯫ ꯄꯤꯁꯛꯅꯦꯅ ꯇꯧꯕꯁꯤꯅ ꯀꯔꯤꯅꯣ ꯈꯪꯗꯦ꯫ ꯍꯥꯏꯔꯒ ꯁꯥꯇ꯭ꯔ ꯈꯣꯜꯂꯦ, ꯃꯥꯇ꯭ꯔ ꯈꯣꯜꯂꯦ꯫ ꯀꯔꯤꯅꯣ ꯈꯪꯗꯦ ꯃꯥꯒꯤ ꯑꯁꯤꯒꯤ ꯏꯁꯩꯁꯦ꯫ ꯃꯤ ꯂꯩꯇ꯭ꯔꯀꯥꯟꯗꯀꯣ ꯑꯃꯨꯛ ꯈꯪꯉꯪ ꯈꯪꯉꯪ ꯉꯪꯕ꯫ ꯃꯥꯗꯤ ꯐ꯭ꯔꯣꯗ ꯇꯧꯔꯒ ꯄꯩꯁꯥ ꯂꯧꯈꯤꯕꯗꯣ, ꯃꯗꯨꯒꯤ ꯅꯨꯡꯉꯥꯏꯇꯕꯒꯤ ꯃꯊ꯭ꯋꯥꯏꯁꯦ ꯆꯥꯛꯇꯅ ꯃꯤꯉꯣꯟꯗ ꯇꯥꯏꯅꯐꯝ ꯈꯪꯗꯗꯅꯀꯣ, ꯉꯥꯏꯍꯥꯛ ꯂꯩꯔꯒꯁꯨ ꯃꯥꯅ ꯁꯤ ꯃꯤ ꯍꯦꯛ ꯂꯩꯇꯕ ꯇꯥꯏꯃꯤꯡꯗ ꯀꯔꯤꯅꯣ ꯈꯪꯗꯦꯕ, ꯁꯥꯇ꯭ꯔ ꯈꯣꯜꯂꯦ, ꯃꯥꯇ꯭ꯔ ꯈꯣꯜꯂꯦ, ꯑꯁꯨꯝꯅ ꯑꯗꯨꯝ ꯇꯧꯗꯅ ꯂꯩꯕ꯫ ꯃꯌꯥꯝ ꯃꯔꯛꯁꯤꯗꯀꯣ ꯑꯩꯈꯣꯏꯒꯤ ꯁꯥꯔ ꯇꯌꯥꯏꯁꯤꯅ ꯃꯑꯣꯡꯗꯤ ꯏꯃꯥꯟ ꯃꯥꯟꯗꯅꯀꯣ, ꯐꯣꯟꯒ ꯄꯥꯏꯔꯒ ꯃꯥꯅ ꯑꯁ ꯏꯁꯩꯒ ꯁꯛꯇꯅ ꯃꯇꯦꯛ ꯃꯇꯦꯛꯀ ꯉꯥꯡꯗꯅ ꯇꯧꯗꯅ, ꯃꯈꯨꯠ ꯀꯥꯏꯗꯤ ꯁꯨꯃꯥꯏꯅ ꯂꯩꯗꯅ ꯁꯨꯃꯥꯏꯅꯒ ꯇꯧꯗꯅ꯫ ꯅꯍꯥꯟꯗꯤ ꯑꯩꯅ ꯀꯣꯛ ꯎꯕꯤꯕꯅꯤꯗꯅꯀꯣ, ꯑꯩꯅ ꯎꯕꯤꯕꯗ ꯃꯥꯅ ꯏꯌꯥ, ꯏꯌꯥ, ꯏꯌꯥ ꯇꯧꯕꯗꯨꯗꯤ ꯑꯩꯅ ꯌꯦꯡꯕ ꯅꯨꯡꯉꯥꯏꯕꯁꯤꯗꯤ꯫ ꯑꯁ, ꯀꯔꯤꯅꯣ ꯈꯪꯗꯦꯗ, ꯇꯨꯃꯤꯟꯅ ꯆꯠꯂꯒ ꯀꯔꯤꯅꯣ ꯃꯥ ꯏꯁꯩꯒ ꯁꯛꯄ ꯖꯥꯠꯂ ꯌꯦꯡꯉꯕꯅ ꯐꯔꯗ꯭ꯔꯥ ꯈꯪꯗꯦꯗ꯫ ꯑꯩꯅ ꯍꯦꯛ ꯌꯦꯡꯕꯁꯤꯀꯣ, ꯑꯩꯈꯣꯏ ꯁꯥꯔ ꯇꯌꯥꯏꯁꯦ ꯃꯥꯁꯦ ꯑꯗꯨꯝ ꯀꯔꯤꯅꯣ ꯈꯪꯗꯦ, ꯑꯃ ꯊꯣꯛꯄ ꯑꯃ ꯍꯦꯛꯇ ꯇꯧꯗꯨꯅ ꯂꯩꯔꯝꯕ꯫ ꯑꯗꯨ ꯑꯩꯅ ꯆꯪꯁꯤꯜꯂꯒ ꯀꯣꯛ ꯌꯦꯡꯂꯨꯔꯕꯗꯤ, ꯑꯁ, ꯑꯪꯂꯩ, ꯀꯔꯤ ꯑꯃꯨꯛ ꯇꯧꯔꯒꯦ? ꯅꯪꯅ ꯀꯔꯤꯅꯣ ꯑꯩꯒꯤ ꯃꯇꯧ ꯇꯝꯃꯒ ꯁꯥꯇ꯭ꯔ ꯈꯣꯠꯂꯦ, ꯃꯥꯇ꯭ꯔ ꯈꯣꯠꯂꯦ ꯑꯗꯨ ꯅꯪꯅ ꯑꯃꯨꯛ ꯉꯪꯈꯤꯕ ꯃꯥꯜꯂꯤꯗ꯫ ꯅꯪꯁꯨ ꯁꯦꯟꯅ ꯌꯩꯕ ꯃꯥ ꯑꯊꯥ ꯀꯥꯏꯁꯦ ꯌꯥꯝ ꯁꯥꯒꯦ ꯀꯥꯏꯁꯦ ꯅꯪꯗꯤ ꯈꯪꯗꯕꯅꯤꯅꯦ꯫ ꯑꯩꯈꯣꯏꯗꯤ ꯄꯥꯈꯪꯅꯤꯅ ꯁꯦꯟꯒꯤ ꯏꯅꯥꯗꯣ ꯈꯪꯗ꯭ꯔꯤꯕ꯫ ꯑꯩꯈꯣꯏꯁꯨꯀꯣ ꯍꯌꯦꯡ ꯅꯨꯄꯤꯒꯗꯨ ꯊꯤꯔꯀꯥꯟꯗ ꯈꯪꯉꯛꯈꯤꯅꯤꯍꯦ꯫ ꯃꯇꯝꯗꯨꯗꯗꯤ ꯅꯨꯄꯤꯒꯁꯦ ꯑꯃꯠꯇ ꯊꯤꯅꯤꯡꯗꯧꯖꯥꯠ ꯅꯠꯇꯦ꯫ ꯅꯨꯄꯤꯒꯁꯦ ꯑꯃꯠꯇ ꯊꯤꯅꯤꯡꯗꯧꯖꯥꯠ ꯅꯠꯇꯦ ꯍꯥꯏꯁꯤꯅꯤꯀꯣ꯫ ꯀꯔꯤꯅꯣꯅꯦ? ꯄꯩꯁꯥ ꯅꯪꯅ ꯅꯨꯄꯤ ꯊꯤꯗꯣꯛꯑꯒ ꯅꯪꯅ ꯃꯤ ꯅꯨꯄꯤ ꯊꯤꯅꯤꯡꯗꯦ, ꯊꯤꯅꯤꯡꯗꯦ ꯍꯥꯏꯕꯁꯦ ꯀꯔꯤꯅꯣ? ꯑꯩꯈꯣꯏ ꯂꯣꯏꯅꯃꯛ ꯀꯔꯤꯅꯣ, ꯁꯨꯛ ꯁꯥꯕ ꯍꯥꯏꯕ꯭ꯔꯥ ꯀꯔꯤꯅꯣ? ꯑꯗꯨ ꯇꯧꯔꯣ ꯍꯥꯏꯕ꯭ꯔꯣ? ꯅꯪꯅ ꯅꯨꯄꯤ ꯊꯤꯗꯣꯛꯑꯒ ꯑꯗꯨꯒ, ꯑꯁ, ꯅꯨꯄꯤ ꯊꯤꯔꯒ ꯁꯦꯟꯒꯤ ꯆꯩꯅꯥ, ꯑꯗꯨꯒꯤ ꯆꯩꯅꯥ꯫ ꯀꯔꯤꯅꯣ, ꯄꯨꯟꯁꯤ ꯍꯥꯏꯕꯁꯤꯗꯤ ꯃꯁꯤ ꯅꯠꯇ꯭ꯔꯣ? ꯁꯦꯟꯒꯤ ꯆꯩꯅꯥꯁꯨ ꯅꯪꯒꯅꯤ, ꯅꯨꯡꯁꯤꯕꯒꯤ ꯆꯩꯅꯥꯁꯨ ꯅꯪꯒꯅꯤ꯫ ꯀꯔꯤꯅꯣ, ꯊꯨꯡꯅꯕꯒꯤ ꯅꯨꯡꯉꯥꯏꯕꯁꯨ ꯂꯩꯒꯅꯤ, ꯀꯔꯤꯅꯣꯅꯦ? ꯅꯪꯅ ꯂꯣꯏꯅ ꯕꯤꯠ ꯊꯨꯗꯦꯛꯄꯗꯨꯕꯨ꯫ ꯅꯪꯅ ꯀꯔꯤ ꯃꯌꯥꯡ ꯃꯆꯥꯁꯤꯡꯗ ꯅꯪꯅ ꯐ꯭ꯔꯣꯗꯇ ꯄꯩꯁꯥ ꯄꯤꯊꯣꯛꯈ꯭ꯔꯒ ꯀꯔꯤꯅꯣ ꯈꯪꯗꯦ꯫ ꯍꯧꯖꯤꯛ ꯐꯥꯎꯕ ꯅꯪꯅ ꯇꯧꯐꯝ ꯈꯪꯗꯅ ꯂꯩꯔꯤꯗꯨ ꯀꯔꯤꯅꯣ? ꯏꯇꯩꯃꯅ ꯅꯪꯉꯣꯟꯗ ꯄꯤꯖꯕ ꯀꯔꯤꯅꯣ ꯎ ꯃꯣꯔꯣꯛꯀꯤ ꯑꯆꯥꯔꯁꯤꯡꯗꯨꯕꯨ ꯅꯪꯕꯨ ꯃꯍꯥꯎꯒ ꯑꯃꯠꯇ ꯂꯩꯇ꯭ꯔꯅꯦ ꯅꯪꯕꯨ? ꯑꯩꯈꯣꯏꯗꯤ ꯅꯨꯄꯤꯁꯨ ꯂꯩꯖꯗ꯭ꯔꯤꯕꯅꯤꯅ ꯎ ꯃꯣꯔꯣꯛ ꯑꯆꯥꯔꯁꯨ ꯆꯥꯕ ꯐꯪꯗꯦꯗꯣ꯫ ꯑꯗꯨ ꯀꯔꯤꯅꯣꯕ ꯅꯪꯅ ꯑꯗꯨꯛ ꯌꯥꯝꯅ ꯅꯤꯟꯗꯥ ꯇꯧꯔꯤꯗꯣ ꯀꯔꯤꯒꯤꯅꯣ? ꯈꯥꯡꯃꯩ, ꯁꯦꯟꯒꯤ ꯃꯊꯥ ꯁꯥꯏ ꯍꯥꯏ ꯋꯥꯅꯤꯗ꯫ ꯁꯦꯟꯒꯤ ꯃꯊꯥꯗꯣ, ꯑꯗꯨꯒꯤ ꯃꯇꯥꯡꯗꯨꯅꯤꯗ꯫ ꯑꯁ, ꯑꯗꯨꯒꯤ ꯁꯦꯟꯒꯤ ꯃꯇꯥꯡꯗꯤ ꯀꯔꯤꯁꯨ ꯈꯜꯂꯨꯅꯨ꯫ ꯍꯧꯖꯤꯛ ꯀꯔꯤꯅꯣ, ꯚꯣꯠꯀꯤ ꯄꯩꯁꯥ ꯌꯥꯝꯅ ꯌꯦꯟꯕ ꯍꯧꯔꯦ ꯍꯥꯏꯕꯅꯤꯀꯣ꯫ ꯀꯔꯤꯅꯣ, ꯅꯈꯣꯏꯒꯤ ꯀꯦꯟꯗ꯭ꯔꯒꯤ ꯂꯩꯕ ꯈꯔ ꯄꯩꯁꯥ ꯄꯥꯏꯕ ꯃꯤꯗꯣ, ꯃꯗꯨ ꯅꯪꯅ ꯄꯩꯁꯥ ꯄꯤꯌꯨ ꯍꯥꯏꯕꯗꯤ ꯃꯥꯅ ꯌꯥꯗꯕ ꯌꯥꯏꯑꯕꯀꯣ꯫ ꯑꯗꯨ ꯅꯪꯅ ꯁꯨꯃꯥꯏꯅ ꯇꯧ, ꯃꯉꯣꯟꯗ ꯚꯣꯠ ꯄꯤꯔꯣꯏ, ꯃꯉꯣꯟꯗ ꯚꯣꯠ ꯄꯤꯔꯣꯏ ꯍꯥꯏꯔꯒ ꯅꯪꯅ ꯄꯤꯅꯤꯡꯗꯕ ꯃꯤꯗꯨ ꯄꯤꯅꯤ, ꯄꯤꯅꯤ ꯑꯗꯨꯝ ꯍꯥꯏꯌꯣ꯫ ꯃꯈꯣꯏꯁꯨ ꯄꯥꯈꯠꯇꯅꯀꯣ, ꯅꯪꯁꯦ ꯃꯈꯣꯏꯔꯣꯝꯗꯒꯤ ꯈꯥꯏꯗꯣꯛꯄ ꯍꯥꯏꯕꯗꯤ ꯆꯤꯡꯊꯣꯛꯄ ꯌꯥꯅꯕꯅꯤ ꯍꯥꯏꯗꯅꯀꯣ, ꯐꯤꯔꯥꯟ ꯌꯨꯡꯉꯣ, ꯑꯗꯨ ꯑꯣꯏꯔꯗꯤ ꯂꯨꯄꯥ 40,000 ꯄꯤꯒꯦ ꯍꯥꯏꯔꯛꯄ ꯀꯅꯥ ꯈꯪꯕꯅꯣ? ꯑꯗꯨ ꯑꯣꯏꯔꯗꯤ ꯅꯪ ꯂꯨꯄꯥ 40,000ꯗꯤ ꯐꯪꯕ ꯌꯥꯏꯗꯅ꯫ ꯀꯔꯤꯅꯣ, ꯑꯗꯒꯤꯗꯤ ꯏꯇꯩꯃꯗꯣ ꯊꯥꯗꯣꯛꯂꯒ ꯅꯪꯅ ꯑꯃꯨꯛ ꯁꯣꯝ ꯅꯥꯀꯟꯗ ꯑꯃꯨꯛ ꯀꯔꯤꯅꯣ ꯃꯈꯣꯏꯒꯤ ꯒ꯭ꯔꯨꯞ ꯒ꯭ꯔꯨꯞ ꯁꯦꯝꯃꯒ ꯀꯔꯤ ꯀꯔꯤꯅꯣ ꯃꯔꯨꯞꯀꯤ ꯇꯧꯕ ꯈꯣꯠꯄ꯭ꯔꯥ ꯀꯔꯤꯅꯣ ꯄꯩꯁꯥ ꯌꯦꯟꯕꯒꯤ ꯇꯧꯕ ꯂꯩꯕꯅꯤ꯫ ꯏꯇꯩꯃꯒ ꯅꯈꯣꯏ ꯑꯅꯤꯒꯤ ꯀꯔꯤꯅꯣ 5 5 ꯂꯧꯔꯗꯤ ꯑꯁ 10ꯅꯤ ꯀꯩꯅꯣ꯫ ꯑꯗꯨ ꯑꯣꯏꯔꯗꯤ ꯂꯨꯄꯥ 50,000 ꯐꯥꯎ ꯍꯟꯖꯤꯜꯂꯗꯤ ꯅꯪꯒꯤ ꯖꯥꯇ꯭ꯔ ꯈꯣꯠꯂꯦ, ꯃꯥꯇ꯭ꯔ ꯈꯣꯠꯂꯦ, ꯑꯗꯨ ꯇꯧꯕꯒꯤ ꯄꯩꯁꯥꯗꯤ ꯈꯔꯗꯤ ꯍꯟꯖꯤꯜꯂꯣꯏꯗ꯭ꯔꯥ ꯅꯪꯕꯣ? ꯑꯁ, ꯈꯥꯡꯃꯩ, ꯅꯪꯁꯨ ꯋꯥꯔꯤꯒꯗꯤ ꯑꯁꯤꯕꯨ ꯋꯥꯔꯤꯅꯦꯅ꯫ ꯑꯁ, ꯉꯥꯏꯈꯣ, ꯉꯥꯏꯈꯣ꯫ ꯀꯔꯤꯅꯣ ꯑꯥꯗ ꯑꯍꯜ ꯑꯃ ꯂꯥꯛꯂꯤꯁꯤ ꯀꯔꯤꯅꯣ? ꯃꯥꯗꯤ ꯀꯔꯤ ꯇꯧꯕꯖꯥꯠꯅꯣ? ꯑꯩ ꯑꯃꯇ ꯍꯪꯒꯦꯀꯣ꯫ ꯏꯃꯥ, ꯀꯔꯤ ꯇꯧꯕ꯭ꯔꯣ? ꯏꯃꯥ, ꯀꯗꯥꯏꯗ ꯂꯥꯛꯄꯤꯕ ꯑꯣꯏꯕ꯭ꯔꯥ? ꯁꯤꯗ ꯄꯨꯂꯤꯁ ꯁ꯭ꯇꯦꯁꯟꯗ ꯂꯥꯛꯄ꯭ꯔꯣ, ꯏꯃꯥ? ꯏꯕꯨꯡꯉꯣ, ꯅꯈꯣꯏꯒꯤ ꯄꯨꯂꯤꯁꯀꯤ ꯑꯆꯧꯕꯗꯨꯕꯨ ꯂꯩꯕ꯭ꯔꯣ? ꯑꯩ ꯋꯥꯔꯤ ꯑꯃꯇ ꯁꯥꯟꯅꯒꯦꯅ ꯂꯥꯛꯏꯅꯦ꯫ ꯀꯔꯤꯅꯣꯅꯦ ꯏꯃꯥꯁꯦ? ꯂꯥꯛꯀꯦꯌꯣ, ꯂꯥꯛꯀꯦꯌꯣ, ꯏꯃꯥ, ꯂꯥꯛꯀꯦꯌꯣ꯫ ꯁꯣꯝꯗ ꯂꯥꯛꯀꯦꯌꯣ꯫ ꯀꯔꯤ ꯇꯧꯔꯦ, ꯏꯃꯥ? ꯀꯔꯤ ꯇꯧꯕꯅꯣ? ꯏꯃꯥꯅ ꯍꯥꯊꯨ ꯍꯥꯊꯨ ꯈꯣꯡꯅ ꯄ꯭ꯔꯞ ꯄ꯭ꯔꯞ ꯆꯦꯜꯂꯛꯂꯤꯁꯤꯕꯨ ꯀꯔꯤ ꯇꯧꯕꯅꯣꯕ? ꯀꯔꯤ ꯂꯩꯒꯦ, ꯏꯃꯥ? ꯏꯃꯥꯒꯤ ꯏꯕꯨꯡꯉꯣ, ꯑꯩ ꯅꯈꯣꯏꯒꯤ ꯑꯆꯧꯕꯗꯣ ꯑꯝꯇ ꯎꯅꯖꯒꯦ꯫ ꯑꯗꯨꯒ ꯏꯃꯥꯅꯅꯦ, ꯋꯥꯔꯤꯁꯤ ꯂꯣꯏꯅ ꯍꯦꯛꯇ ꯇꯝꯃꯒꯦ꯫ ꯀꯗꯥꯏꯗ ꯂꯩꯒꯦ? ꯂꯥꯛꯀꯦ, ꯂꯥꯛꯀꯦ, ꯏꯃꯥ, ꯁꯣꯝꯗ ꯂꯥꯛꯀꯦꯀꯣ꯫ ꯑꯩ ꯁꯥꯔꯗꯀꯣ, ꯑꯩ ꯆꯪꯉꯛꯄ ꯌꯥꯏ ꯌꯥꯗꯦ ꯑꯝꯇ ꯍꯪꯈꯤꯒꯦꯀꯣ꯫ ꯏꯃꯥ, ꯁꯤꯗ ꯂꯩꯌꯨꯀꯣ꯫ ꯁꯦ, ꯁꯤꯗ ꯂꯩꯌꯨ꯫ ꯍꯣꯏ, ꯍꯣꯏ, ꯏꯕꯨꯡꯉꯣ꯫ ꯁꯥꯔ, ꯑꯝꯇ ꯆꯪꯖꯔꯛꯀꯦ, ꯁꯥꯔ꯫ ꯀꯩꯗꯧꯔꯦ, ꯒꯥꯡꯃꯩ? ꯁꯥꯔ, ꯏꯃꯥ ꯑꯃ ꯂꯥꯛꯑꯦ, ꯁꯥꯔ꯫ ꯌꯥꯝꯅ ꯋꯥꯅ ꯃꯈꯣꯡꯅ ꯆꯦꯜꯂꯛꯑꯒ ꯀꯔꯤꯅꯣ ꯄꯥꯎ ꯑꯃ ꯇꯝꯅꯤꯡꯕ ꯃꯥꯜꯂꯦ, ꯁꯥꯔ꯫ ꯆꯪꯍꯜꯂꯣ, ꯆꯪꯍꯜꯂꯣ꯫ ꯌꯥꯝ ꯊꯨ ꯆꯪꯍꯜꯂꯣ꯫ ꯐꯒꯅꯤ, ꯁꯥꯔ꯫ ꯏꯃꯥ, ꯁꯣꯝꯗ ꯂꯥꯛꯈꯤꯌꯨ꯫ ꯁꯥꯔꯅꯅꯦ, ꯁꯣꯝꯗ ꯃꯅꯨꯡꯗ ꯂꯥꯛꯈꯤꯌꯨ ꯍꯥꯏ꯫ ꯑꯣ, ꯏꯕꯨꯡꯉꯣ, ꯏꯃꯥ ꯆꯪꯉꯛꯄ ꯌꯥꯔꯗ꯭ꯔꯥ? ꯌꯥꯅꯤ, ꯌꯥꯅꯤ, ꯏꯃꯥ꯫ ꯆꯪꯁꯟꯕꯤꯔꯣ꯫ ꯂꯥꯛꯑꯣ, ꯂꯥꯛꯑꯣ꯫ ꯁꯤꯗ ꯆꯪꯁꯟꯕꯤꯔꯣ꯫ ꯐꯝꯕꯤꯌꯨ, ꯐꯝꯕꯤꯌꯨ꯫ ꯀꯩꯗꯧꯔꯦ, ꯏꯃꯥ? ꯏꯕꯨꯡꯉꯣ, ꯋꯥꯔꯤꯁꯤ ꯏꯕꯨꯡꯉꯣꯅ ꯊꯥꯖꯕꯤꯒꯗ꯭ꯔꯥ ꯊꯥꯖꯕꯤꯔꯣꯏꯗ꯭ꯔꯥ? ꯌꯥꯝꯅ ꯅꯨꯡꯉꯥꯏꯇꯕ ꯊꯧꯗꯣꯛ ꯑꯃ ꯊꯣꯛꯑꯦꯅꯦ, ꯏꯕꯨꯡꯉꯣ꯫ ꯏꯃꯥ, ꯀꯔꯤꯃꯠꯇ ꯆꯤꯡꯅꯕ ꯂꯩꯇꯅ ꯍꯥꯏꯕꯤꯌꯨ꯫ ꯏꯃꯥꯅ ꯑꯩꯈꯣꯏꯗ ꯇꯝꯂꯤꯕ ꯋꯥꯐꯝꯁꯤꯡꯗꯨꯗ ꯑꯩꯈꯣꯏꯅ ꯊꯥꯖꯕ ꯌꯥꯕ ꯌꯥꯗꯕ ꯍꯥꯏꯕꯗꯨꯗꯤ ꯇꯥꯔꯒ ꯈꯪꯒꯗꯕꯅꯤ꯫ ꯀꯔꯤ ꯀꯔꯤ ꯋꯥꯔꯤꯅꯤ, ꯏꯃꯥ? ꯀꯔꯤ ꯊꯧꯗꯣꯛꯅꯣ? ꯑꯃꯨꯛꯇ ꯍꯥꯏꯕꯤꯌꯨ꯫ ꯏꯃꯥꯒꯤ ꯏꯕꯨꯡꯉꯣ, ꯕꯁꯟꯇꯤ ꯀꯧꯕꯤ ꯃꯧ ꯅꯍꯥ ꯑꯃꯈꯛ ꯑꯩꯈꯣꯏꯒꯤ ꯂꯩꯀꯥꯏꯗ ꯂꯩ꯫ ꯍꯥꯏꯔꯤꯕ ꯃꯧ ꯅꯍꯥꯗꯣ ꯃꯍꯥꯛ ꯃꯄꯨꯔꯣꯏꯕ ꯀꯥꯏꯅꯈ꯭ꯔꯦ꯫ ꯃꯄꯨꯔꯣꯏꯕ ꯀꯥꯏꯅꯈꯤꯕ ꯉꯁꯤꯗꯒꯤ ꯊꯥ 5-6 ꯂꯣꯝ ꯁꯨꯔꯦ꯫ ꯑꯗꯨꯕꯨ ꯃꯍꯥꯛ ꯃꯄꯨꯔꯣꯏꯕ ꯀꯥꯏꯅꯈ꯭ꯔꯕ ꯃꯇꯨꯡꯗ ꯃꯄꯥꯝꯗꯁꯨ ꯃꯍꯥꯛ ꯆꯪꯕ ꯌꯥꯗ꯭ꯔꯦ꯫ ꯑꯗꯨꯒ ꯃꯍꯥꯛꯀꯤ ꯃꯄꯨꯔꯣꯏꯕꯅ ꯂꯩꯔꯝꯕ ꯃꯐꯝ ꯑꯗꯨꯗꯁꯨ ꯃꯅꯦꯝ ꯃꯀꯨꯅ ꯃꯍꯥꯛꯄꯨ ꯇꯥꯟꯊꯣꯛꯄꯤꯔꯛꯂꯦ꯫ ꯑꯗꯨꯕꯨ ꯃꯄꯨꯔꯣꯏꯕꯅ ꯂꯩꯔꯝꯕ ꯆꯤꯡꯌꯥꯒꯤ ꯂꯧꯀꯣꯟ ꯑꯃꯗ ꯃꯍꯥꯛ ꯃꯐꯝ ꯑꯗꯨꯗ ꯄꯥꯈꯟ ꯑꯃ ꯈꯜꯂꯒ ꯂꯩꯔꯛꯂꯤꯕꯅꯤ꯫ ꯃꯍꯥꯛꯅ ꯂꯩꯔꯤꯕ ꯃꯐꯝ ꯑꯗꯣ ꯌꯨꯝ ꯈꯔꯁꯨ ꯑꯗꯨꯃꯛ ꯇꯥꯏ, ꯑꯗꯨꯕꯨ ꯃꯤ ꯌꯥꯝꯅ ꯀꯨꯡꯅ ꯇꯥꯕꯗꯤ ꯅꯠꯇꯦ꯫ ꯀꯔꯤ ꯁꯨꯔꯒ ꯀꯔꯤ ꯆꯥꯒꯅꯤ? ꯃꯍꯥꯛ ꯀꯔꯤꯒꯨꯝꯕ ꯑꯃꯠꯇ ꯎꯄꯥꯏ ꯂꯩꯇꯦ꯫ ꯑꯗꯨꯒ ꯏꯕꯨꯡꯉꯣ, ꯏꯃꯥꯗꯤꯅꯦ, ꯆꯦꯛꯀꯣꯟꯗ ꯊꯕꯛ ꯁꯨꯕ ꯆꯠꯄꯅꯤ꯫ ꯍꯤꯡꯅꯕꯒꯤꯗꯃꯛꯇ ꯊꯕꯛ ꯁꯨꯕ ꯍꯥꯏꯕꯁꯤꯁꯨ ꯏꯕꯨꯡꯉꯣ, ꯑꯋꯥꯕ ꯊꯕꯛꯅꯤ꯫ ꯑꯩꯈꯣꯏꯅ ꯅꯨꯡꯇꯤꯒꯤ ꯆꯦꯛꯀꯣꯟꯗ ꯊꯕꯛ ꯁꯨꯕ ꯆꯠꯄꯗ ꯃꯍꯥꯛꯀꯤ ꯄꯥꯈꯟ ꯑꯗꯨꯗ ꯃꯍꯥꯛ ꯃꯁꯛ ꯍꯦꯛ ꯍꯦꯛ ꯎꯏ꯫ ꯑꯗꯨꯕꯨ ꯃꯍꯥꯛ ꯅꯣꯡꯃꯗꯤ ꯑꯩꯅ ꯊꯕꯛ ꯍꯜꯂꯛꯄꯗ ꯃꯥꯒꯤ ꯃꯅꯥꯛꯇ ꯆꯪꯈꯤ꯫ ꯃꯍꯥꯛꯀꯤ ꯆꯥꯅꯤꯡꯉꯥꯏ ꯊꯛꯅꯤꯡꯉꯥꯏ ꯀꯔꯤꯒꯨꯝꯕ ꯑꯃꯠꯇ ꯌꯨꯝꯗ ꯂꯩꯔꯝꯗꯦ꯫ ꯃꯇꯝ ꯑꯗꯨꯗ ꯑꯩꯅ ꯑꯩꯈꯣꯏꯒꯤ ꯂꯩꯀꯥꯏꯗ ꯂꯩꯕ ꯄ꯭ꯔꯙꯥꯟ ꯆꯥꯎꯕꯒꯤ ꯃꯅꯥꯛꯇ ꯆꯠꯂꯨ꯫ ꯑꯗꯨꯒ ꯄ꯭ꯔꯙꯥꯟ ꯆꯥꯎꯕꯒꯤ ꯃꯅꯥꯛꯇ ꯆꯠꯂꯒ ꯂꯨꯈ꯭ꯔꯥꯕꯤꯒꯤ ꯄꯦꯟꯁꯤꯟ ꯂꯨꯄꯥ 500 500 ꯊꯥꯒꯤ ꯐꯪꯕꯗꯣ ꯃꯗꯨꯒꯤꯗꯃꯛꯇ ꯆꯦꯟꯅꯅꯕ ꯍꯥꯏꯈꯤ꯫ ꯃꯁꯤ ꯈꯛꯇ ꯅꯠꯇꯦ, ꯖꯣꯕ ꯀꯥꯔꯗꯀꯤ ꯊꯕꯛ ꯁꯨꯅꯕꯁꯨ ꯄ꯭ꯔꯙꯥꯟꯗꯨꯒ ꯇꯥꯟꯅꯧ꯫ ꯃꯗꯨꯗꯒꯤ ꯂꯨꯄꯥ 235 ꯊꯕꯛ ꯁꯨꯕꯒꯤ ꯐꯪꯂꯕꯗꯤ ꯑꯃꯗꯤ ꯊꯥꯒꯤ ꯑꯣꯏꯅ ꯔꯥꯁꯟ ꯀꯥꯔꯗꯇ ꯆꯦꯡ ꯀꯤꯂꯣ 5 5 ꯐꯪꯕ ꯇꯥꯔꯒꯗꯤ ꯃꯍꯥꯛ ꯆꯔꯥꯃꯛꯇꯤ ꯍꯦꯜꯂꯣꯏ ꯍꯥꯏꯗꯨꯅ ꯏꯕꯨꯡꯉꯣ, ꯑꯩꯅ ꯍꯥꯏꯈꯤ꯫ ꯏꯃꯥ, ꯋꯥꯐꯝ ꯑꯁꯤꯒ ꯏꯃꯥꯅ ꯊꯧꯗꯣꯛ ꯑꯃ ꯊꯣꯛꯑꯦ ꯍꯥꯏꯔꯤꯁꯤꯒ ꯋꯥꯐꯝ ꯑꯁꯤ ꯅꯆꯥꯅ ꯂꯧꯁꯤꯟꯖꯕ ꯉꯝꯗ꯭ꯔꯦ꯫ ꯏꯃꯥꯒꯤ ꯋꯥꯐꯝꯗꯨ ꯃꯈꯥ ꯈꯔ ꯊꯨꯅ ꯍꯥꯏꯕꯤꯌꯨ꯫ ꯏꯕꯨꯡꯉꯣ, ꯑꯗꯨꯒꯤ ꯃꯇꯨꯡꯗꯒꯤꯗꯤ ꯃꯍꯥꯛꯇꯤ ꯄ꯭ꯔꯙꯥꯟ ꯑꯗꯨꯒꯤ ꯃꯅꯥꯛꯇ ꯆꯠꯇꯅ ꯍꯥꯏꯔꯤꯕ ꯈꯨꯗꯣꯡꯆꯥꯕꯁꯤꯡ ꯑꯗꯨ ꯐꯪꯅꯅꯕ ꯃꯍꯥꯛꯅ ꯍꯥꯏꯕ ꯆꯠꯂꯦ꯫ ꯑꯗꯨꯕꯨ ꯍꯥꯏꯔꯤꯕ ꯊꯕꯛꯁꯤꯡ ꯑꯗꯨꯒꯤ ꯑꯩꯈꯣꯏꯒꯤ ꯄ꯭ꯔꯙꯥꯟ ꯆꯥꯎꯕ ꯍꯥꯏꯔꯤꯕꯗꯨꯅ ꯊꯕꯛꯁꯤꯡ ꯑꯗꯨ ꯄꯥꯡꯊꯣꯛꯄꯤꯒꯦ, ꯑꯗꯨꯕꯨ ꯁꯦꯜ ꯄꯤꯌꯨ ꯍꯥꯏ ꯍꯥꯏ꯫ ꯃꯍꯥꯛꯅ ꯁꯦꯜꯗꯤ ꯄꯤꯅꯤꯡꯉꯥꯏ ꯂꯩꯇꯕꯅꯤꯅ ꯁꯦꯜ ꯄꯤꯕꯒꯤ ꯃꯍꯨꯠꯇ ꯁꯦꯜꯒ ꯏꯖꯠꯀ ꯑꯣꯟꯅꯩ ꯍꯥꯏꯕꯁꯤꯅꯤꯅꯦ ꯏꯕꯨꯡꯉꯣ꯫ ꯑꯗꯨꯒ ꯑꯉꯥꯡ ꯑꯗꯣ ꯐꯤꯕꯝ ꯆꯥꯗꯅ ꯂꯩꯍꯧꯏ꯫ ꯍꯧꯖꯤꯛꯁꯨ ꯀꯔꯤꯃꯠꯇ ꯅꯤꯡꯊꯤ ꯅꯨꯡꯉꯥꯏꯅ ꯆꯥꯗ ꯊꯛꯇꯗꯅ ꯂꯩꯍꯧꯏ꯫ ꯏꯃꯥ, ꯍꯧꯖꯤꯛ ꯆꯥꯗ ꯊꯛꯇꯗꯅ ꯂꯩꯕꯁꯤꯔꯥ? ꯑꯗꯨꯒ ꯍꯧꯖꯤꯛ ꯃꯍꯥꯛꯀꯤ ꯃꯊꯛꯇ ꯀꯔꯤ ꯆꯠꯊꯔꯦ ꯍꯥꯏꯒꯦ? ꯏꯕꯨꯡꯉꯣ, ꯑꯩꯅꯅꯦ ꯃꯍꯥꯛꯀꯤ ꯌꯨꯝ ꯑꯗꯨꯗ ꯆꯪꯂꯨꯕꯗ ꯃꯍꯥꯛꯁꯨ ꯂꯥꯏꯍꯧ ꯇꯧꯕꯗꯧꯅꯁꯨ ꯇꯧꯍꯧꯏ꯫ ꯑꯗꯨꯒ ꯌꯨꯝ ꯑꯗꯨꯗ ꯅꯨꯄꯥꯅ ꯊꯛꯄ ꯌꯨ ꯑꯉꯥꯡꯕ ꯊꯛꯄꯒꯤ ꯂꯤꯛꯂꯤ ꯑꯆꯧ ꯑꯆꯧꯕꯗꯣ ꯌꯥꯝꯅ ꯂꯩꯍꯧꯏ꯫ ꯈꯔ ꯈꯔ ꯌꯥꯎꯕꯁꯨ ꯎꯔꯝꯒꯨꯝ ꯇꯧꯏ꯫ ꯃꯍꯥꯛꯅ ꯍꯥꯏꯕꯗꯗꯤ ꯄ꯭ꯔꯙꯥꯟ ꯆꯥꯎꯕꯅ ꯃꯍꯥꯛꯄꯨ ꯃꯐꯝ ꯑꯗꯨꯗ ꯏꯖꯠ ꯃꯥꯡꯍꯟꯕꯤ ꯍꯥꯏ꯫ ꯑꯗꯨꯒ ꯚꯤꯗꯤꯑꯣꯁꯨ ꯅꯝꯃꯤ ꯍꯥꯏ꯫ ꯑꯗꯨꯒ ꯃꯥꯅ ꯅꯝꯂꯤꯕ ꯚꯤꯗꯤꯑꯣ ꯑꯗꯨ ꯃꯍꯥꯛꯅ ꯍꯦꯛ ꯋꯥꯐꯝ ꯑꯁꯦ ꯂꯩꯀꯥꯏꯗ ꯃꯤꯌꯥꯝ ꯄꯨꯝꯅꯃꯛꯇ ꯍꯥꯏꯕ ꯇꯥꯔꯒꯗꯤ ꯚꯤꯗꯤꯑꯣꯗꯣ ꯃꯤꯄꯨꯝ ꯈꯨꯗꯤꯡꯗ ꯈꯪꯍꯟꯒꯅꯤ ꯍꯥꯏꯗꯨꯅ ꯃꯍꯥꯛꯅ ꯀꯤꯍꯜꯂꯤ ꯍꯥꯏꯔꯤꯅꯦ ꯏꯕꯨꯡꯉꯣ꯫ ꯏꯃꯥ, ꯋꯥꯐꯝ ꯑꯁꯤꯕꯨ ꯑꯁꯦꯡꯕ ꯋꯥꯐꯝꯂꯥ? ꯏꯕꯨꯡꯉꯣ, ꯑꯁꯦꯡꯕ ꯋꯥꯐꯝ ꯍꯥꯏꯕꯕꯨꯅꯦ, ꯏꯕꯨꯡꯉꯣꯈꯣꯏꯅꯅꯦ ꯃꯍꯥꯛꯀꯤ ꯃꯅꯥꯛꯇ ꯑꯝꯇꯪ ꯆꯠꯄꯤꯔꯒ ꯋꯥꯐꯝ ꯑꯁꯤ ꯆꯨꯝꯃꯤ ꯆꯨꯝꯗꯦ ꯍꯥꯏꯕꯗꯨ ꯊꯤꯒꯠꯄꯤꯔꯒꯅꯦ, ꯄ꯭ꯔꯙꯥꯟ ꯆꯥꯎꯕꯕꯨ ꯐꯥꯒꯠꯂꯒ ꯑꯉꯥꯡ ꯑꯗꯨꯒꯤ ꯏꯖꯠ ꯃꯥꯡꯍꯟꯕꯒꯤꯗꯃꯛ, ꯑꯗꯨꯒ ꯑꯉꯥꯡ ꯑꯗꯨꯒꯤ ꯊꯃꯣꯏꯗ ꯄꯤꯔꯤꯕ ꯑꯋꯥꯕꯗꯨ ꯏꯕꯨꯡꯉꯣ, ꯑꯃꯨꯛꯇ ꯀꯣꯛꯍꯟꯕꯤꯅꯨ ꯏꯕꯨꯡꯉꯣ꯫ ꯏꯃꯥ, ꯋꯥꯐꯝ ꯑꯁꯤꯅ ꯀꯔꯤꯒꯨꯝꯕ ꯑꯁꯦꯡꯕ ꯑꯣꯏꯔꯝꯕ ꯇꯥꯔꯒꯗꯤ ꯃꯔꯥꯜ ꯂꯩꯕꯁꯤꯡ ꯑꯗꯨ ꯁꯣꯏꯗꯅꯃꯛꯀꯤ ꯗꯟꯗꯤ ꯄꯤꯅꯕ ꯍꯣꯠꯅꯒꯦ꯫ ꯑꯗꯨꯒ ꯏꯃꯥ, ꯃꯤ ꯑꯃꯗ ꯃꯔꯥꯜ ꯁꯤꯕ, ꯅꯨꯡꯉꯥꯏꯅꯗꯕꯒꯤ ꯀꯔꯤꯒꯨꯝꯕ ꯊꯧꯗꯣꯛ ꯃꯆꯥ ꯃꯆꯥ ꯈꯔꯒꯤ ꯂꯃꯟ ꯈꯨꯝꯅꯅꯕ, ꯆꯣꯞꯅꯅꯕ ꯁꯤꯟꯕꯁꯨ ꯌꯥꯎꯏ꯫ ꯐꯔꯦ ꯏꯃꯥ, ꯏꯃꯥ ꯆꯍꯤ ꯌꯥꯝꯃꯤ꯫ ꯑꯩꯒꯤ ꯏꯃꯥꯒꯤ ꯂꯦꯡꯒꯥꯅꯤ꯫ ꯏꯃꯥꯅ ꯑꯣꯏꯗꯕ ꯉꯥꯡꯉꯝꯒꯅꯤ ꯍꯥꯏꯕ ꯑꯩ ꯊꯥꯖꯗꯦ꯫ ꯑꯗꯨꯒ ꯏꯃꯥ, ꯍꯧꯖꯤꯛ ꯍꯧꯖꯤꯛ ꯂꯩꯔꯤꯕ ꯕꯁꯟꯇꯤꯒꯤ ꯃꯐꯝ ꯑꯗꯣ ꯏꯃꯥꯅ ꯑꯩꯈꯣꯏꯗ ꯑꯝꯇ ꯇꯥꯛꯄꯤꯌꯨ꯫ ꯑꯗꯨꯒ ꯕꯁꯟꯇꯤ ꯎꯅꯔꯒ ꯊꯧꯗꯣꯛ ꯑꯁꯤ ꯑꯆꯨꯝꯕꯅꯤ, ꯑꯔꯥꯟꯕꯅꯤ ꯍꯥꯏꯕꯗꯣ ꯑꯩꯈꯣꯏꯅ ꯊꯤꯗꯣꯛꯂꯒ ꯃꯔꯥꯜ ꯂꯩꯕꯁꯤꯡ ꯑꯗꯨ ꯁꯣꯏꯗꯅ ꯗꯟꯗꯤ ꯄꯤꯅꯕ ꯍꯣꯠꯅꯈꯤ꯫ ꯒꯥꯡꯃꯩ! ꯁꯔ! ꯑꯩꯈꯣꯏꯒꯤ ꯇꯤꯝꯗꯨ ꯀꯧꯊꯣꯔꯛꯑꯣ꯫ ꯑꯗꯨꯒ ꯊꯔꯣꯁꯨ ꯀꯧꯔꯛꯑꯣ꯫ ꯑꯩꯈꯣꯏ ꯃꯐꯝ ꯑꯗꯨꯗ ꯆꯠꯅꯕ ꯇꯧꯁꯤ꯫ ꯊꯣꯛꯂꯤꯕ ꯊꯧꯗꯣꯛ ꯑꯗꯨꯅ ꯆꯨꯝꯕ ꯑꯣꯏꯔꯝꯕ ꯇꯥꯔꯗꯤ ꯃꯔꯥꯜ ꯂꯩꯕꯁꯤꯡ ꯑꯗꯣ ꯁꯣꯏꯗꯅ ꯗꯟꯗꯤ ꯄꯤꯅꯅꯕꯒꯤꯗꯃꯛ ꯆꯠꯅꯕ ꯇꯧꯁꯤ꯫ ꯀꯝ ꯑꯣꯟ, ꯈꯔ ꯊꯨꯔꯛꯑꯣ꯫ ꯐꯒꯅꯤ ꯁꯥꯔ꯫ ꯏꯃꯥ, ꯂꯥꯛꯑꯣ, ꯑꯩꯈꯣꯏꯒꯤ ꯒꯥꯔꯤꯗ ꯆꯠꯁꯤ꯫ ꯂꯥꯛꯑꯣ ꯏꯃꯥ, ꯀꯨꯝꯁꯤ ꯂꯥꯛꯑꯣ꯫ ꯂꯥꯛꯑꯣ, ꯂꯥꯛꯑꯣ꯫ ꯏꯕꯨꯡꯉꯣ, ꯑꯁꯤꯗ ꯂꯩꯔꯦ꯫ ꯑꯁꯤꯒꯤ ꯌꯨꯝ ꯑꯁꯤꯗꯅꯤ꯫ ꯑꯩ ꯀꯧꯊꯣꯔꯛꯀꯦꯀꯣ꯫ ꯀꯧꯊꯣꯛꯄꯤꯔꯣ ꯏꯃꯥ꯫ ꯊꯔꯣ, ꯅꯪꯁꯨ ꯆꯪꯁꯤꯜꯂꯣ꯫ ꯐꯅꯤ ꯁꯥꯔ꯫ ꯕꯁꯟꯇꯤ, ꯕꯁꯟꯇꯤ, ꯂꯥꯛꯑꯣ, ꯊꯣꯔꯛꯑꯣ꯫ ꯅꯪꯕꯨ ꯇꯥꯕ꯭ꯔꯣ? ꯊꯣꯛꯂꯛꯑꯣ, ꯁꯤꯗ ꯃꯄꯥꯟꯗ ꯑꯃꯨꯛꯇ ꯊꯣꯛꯂꯛꯑꯣ꯫ ꯏꯅꯦ, ꯑꯩ ꯃꯄꯥꯟꯗ ꯊꯣꯛꯄ ꯉꯝꯗ꯭ꯔꯦ ꯏꯅꯦ꯫ ꯀꯔꯤꯅꯣꯅꯦ ꯍꯥꯏꯁꯤꯕꯣ? ꯂꯥꯛꯑꯣ ꯏꯕꯦꯝꯃ, ꯃꯅꯨꯡꯗ ꯆꯪꯁꯤꯜꯂꯣ꯫ ꯏꯅꯦ, ꯀꯔꯤ ꯇꯧꯔꯒꯦ? ꯃꯄꯥꯟꯗ ꯒꯥꯔꯤꯒꯤ ꯃꯈꯣꯟꯁꯨ ꯇꯥꯏ꯫ ꯀꯅꯥꯅꯣ ꯂꯥꯛꯏꯕꯕꯣ? ꯕꯁꯟꯇꯤ, ꯀꯔꯤꯝꯇ ꯋꯥꯔꯨꯒꯅꯨ꯫ ꯑꯆꯨꯝꯕꯒꯤꯗꯃꯛ ꯑꯩꯅ ꯏꯁꯣꯔ ꯂꯩ ꯍꯥꯏꯕꯗꯣ ꯂꯥꯛꯂꯤꯕꯁꯤ ꯌꯦꯡꯉꯨ꯫ ꯁꯣꯏꯗꯅ ꯑꯆꯨꯝꯕ ꯄꯨꯊꯣꯛꯀꯗꯧꯔꯤꯕꯅꯤ꯫ ꯏꯅꯦ, ꯂꯥꯛꯂꯤꯕ ꯍꯥꯏꯕꯕꯨ ꯀꯅꯥꯅꯣ? ꯕꯁꯟꯇꯤ, ꯄꯨꯂꯤꯁ ꯂꯥꯛꯑꯕꯅꯤ꯫ ꯄꯨꯂꯤꯁꯇ ꯑꯩꯅ ꯇꯥꯛꯑꯕꯅꯤ꯫ ꯄꯨꯂꯤꯁꯅ ꯑꯆꯨꯝꯕ ꯂꯣꯏꯅ ꯄꯨꯊꯣꯔꯛꯀꯗꯕꯅꯤ꯫ ꯏꯅꯦ, ꯄꯨꯂꯤꯁꯇ ꯀꯔꯤꯒꯤ ꯇꯥꯛꯏꯅꯣ ꯏꯅꯦ? ꯄꯨꯂꯤꯁꯇ ꯇꯥꯛꯑꯦ ꯍꯥꯏꯗꯨꯅ ꯚꯤꯗꯤꯑꯣ ꯑꯗꯣ ꯃꯊꯪ ꯃꯊꯪ ꯊꯥꯗꯣꯔꯛꯂꯕꯗꯤ ꯑꯩꯗꯤ ꯀꯔꯤ ꯑꯣꯏꯒꯅꯤ ꯏꯅꯦ? ꯏꯅꯦꯅ ꯇꯧꯕꯤꯔꯤꯕꯁꯤꯕꯨ ꯀꯔꯤꯅꯣ? ꯅꯠꯇꯦ, ꯏꯅꯦꯅ ꯑꯩꯒꯤꯗꯃꯛꯇ ꯁꯤꯟꯕꯤꯅꯤ ꯍꯥꯏꯔꯤꯗꯨꯕꯨ ꯑꯗꯨꯔꯣ? ꯏꯅꯦ, ꯑꯩ ꯍꯧꯖꯤꯛ ꯀꯔꯤ ꯇꯧꯒꯅꯤ ꯏꯅꯦ? ꯑꯝꯇ ꯆꯪꯖꯔꯛꯀꯦ꯫ ꯏꯕꯨꯡꯉꯣ, ꯆꯪꯉꯣ, ꯆꯪꯉꯣ꯫ ꯌꯦꯡꯉꯣꯏ, ꯁꯤꯅꯤ, ꯄꯨꯂꯤꯁ ꯂꯥꯛꯏꯀꯣ꯫ ꯅꯪ ꯋꯥꯐꯝꯁꯤꯡ ꯑꯗꯣ ꯁꯦꯡꯅ ꯁꯦꯡꯅ ꯍꯥꯏꯌꯨ꯫ ꯀꯔꯤꯃꯠꯇ ꯀꯤꯒꯅꯨ꯫ ꯅꯪꯅ ꯀꯔꯤꯒꯤ ꯀꯤꯔꯤꯕꯅꯣ? ꯅꯪꯅ ꯂꯣꯠꯁꯤꯟꯗꯨꯅ ꯊꯝꯂꯕꯗꯤ ꯃꯈꯣꯏꯅ ꯅꯪꯕꯨ ꯂꯥꯛꯆꯕ ꯍꯦꯜꯂꯅꯤꯌꯦ꯫ ꯅꯠꯇꯦ, ꯅꯠꯇꯦ꯫ ꯏꯅꯦꯅ ꯈꯜꯂꯤꯗꯨ ꯌꯥꯝ ꯂꯥꯜꯂꯦ꯫ ꯑꯩ ꯂꯩꯈꯥ ꯇꯥꯗꯨꯅ ꯂꯣꯏꯔꯕ ꯑꯩꯒꯤ ꯄꯨꯟꯁꯤꯁꯦ ꯑꯃꯨꯛꯀ ꯍꯦꯟꯅ ꯂꯩꯈꯥ ꯇꯥꯔꯒꯅꯤ꯫ ꯑꯃꯨꯛꯇ ꯉꯥꯏꯕꯤꯀꯣ꯫ ꯕꯁꯟꯇꯤ, ꯑꯩ ꯑꯗꯣꯝꯗ ꯊꯥꯖꯕ ꯄꯤꯔꯤ꯫ ꯑꯗꯣꯝꯒꯤ ꯄꯨꯟꯁꯤꯕꯨ ꯂꯩꯈꯥ ꯇꯥꯍꯜꯂꯤꯕ ꯃꯤꯁꯤꯡ ꯑꯗꯣ ꯑꯩ ꯂꯦꯝꯅ ꯑꯃꯠꯇ ꯇꯧꯔꯣꯏ꯫ ꯑꯗꯨꯕꯨ ꯅꯪꯅ ꯑꯁꯦꯡꯕ ꯋꯥꯐꯝ ꯈꯔꯗꯤ ꯑꯩꯈꯣꯏꯗ ꯍꯥꯏꯕ ꯇꯥꯏ꯫ ꯅꯪꯒꯤ ꯄꯨꯟꯁꯤꯕꯨ ꯂꯩꯈꯥ ꯇꯥꯍꯜꯂꯦ ꯍꯥꯏꯔꯤꯕ ꯃꯤꯁꯤꯡ ꯑꯗꯣ ꯏꯅꯦꯅ ꯑꯩꯉꯣꯟꯗ ꯍꯥꯏꯔꯤꯕ ꯃꯤ ꯑꯁꯤꯒ ꯆꯨꯝꯃꯤ ꯆꯨꯝꯗꯦ, ꯅꯪꯅ ꯁꯦꯡꯅ ꯍꯥꯏꯌꯨ꯫ ꯑꯩꯅ ꯅꯉꯣꯟꯗ ꯊꯥꯖꯕ ꯄꯤꯔꯤ꯫ ꯅꯪꯒꯤ ꯄꯨꯟꯁꯤꯕꯨ ꯃꯈꯣꯏꯅ ꯂꯩꯈꯥ ꯇꯥꯍꯜꯂꯤꯕ ꯑꯗꯨꯗ ꯅꯠꯇꯅ ꯑꯩꯈꯣꯏ ꯂꯥꯛꯑꯝꯃꯤ ꯍꯥꯏꯗꯨꯅ ꯑꯃꯨꯛ ꯍꯟꯅ ꯅꯉꯣꯟꯗ ꯑꯋꯥꯕ ꯄꯤꯕ ꯍꯥꯏꯕꯗꯣ, ꯃꯗꯨ ꯑꯩꯅ ꯊꯣꯛꯍꯜꯂꯣꯏ꯫ ꯑꯩꯅ ꯅꯉꯣꯟꯗ ꯊꯥꯖꯕ ꯄꯤꯔꯤ꯫ ꯑꯁꯦꯡꯕ, ꯑꯆꯨꯝꯕ, ꯑꯔꯥꯟꯕ ꯀꯔꯤꯅꯣ ꯍꯥꯏꯕ ꯑꯩꯈꯣꯏꯅ ꯂꯣꯏꯅ ꯄꯨꯊꯣꯛꯀꯅꯤ꯫ ꯑꯗꯨꯒ ꯅꯪꯒꯤ ꯅꯊꯛꯇ ꯊꯣꯛꯈꯤꯕ ꯊꯧꯗꯣꯛ ꯑꯃꯕꯨ ꯅꯪꯅ ꯅꯪꯒꯤ ꯇꯨꯡꯗ ꯂꯥꯛꯀꯗꯕ ꯑꯋꯥꯕ ꯀꯌꯥꯗꯨꯒꯤ ꯈꯜꯂꯒ ꯅꯪꯅ ꯂꯣꯠꯁꯤꯜꯂꯤꯕ ꯑꯗꯨꯅ ꯅꯪ ꯃꯤꯅ ꯍꯦꯟꯅ ꯈꯨꯗꯣꯡꯆꯥꯕ ꯂꯧꯅꯅꯕ ꯍꯣꯠꯅꯕꯅꯤ ꯍꯥꯏꯕꯁꯦ ꯅꯪꯅ ꯈꯪꯒꯗꯕꯅꯤ꯫ ꯃꯩꯗꯤ ꯃꯩꯅ ꯏꯛꯀꯗꯕꯅꯤ꯫ ꯊꯣꯛꯂꯤꯕ ꯊꯧꯗꯣꯛ ꯑꯁꯤ ꯇꯨꯃꯤꯟꯅ ꯂꯩꯁꯤꯟꯕ ꯌꯥꯕ ꯅꯠꯇꯦ꯫ ꯅꯪꯅ ꯀꯔꯤꯒꯤꯗꯃꯛꯇ ꯑꯗꯨꯛ ꯌꯥꯝꯅ ꯄꯥꯡꯗ꯭ꯔꯤꯕꯅꯣ? ꯅꯪꯒꯤ ꯅꯐꯝꯗ ꯊꯣꯛꯂꯤꯕ ꯈꯨꯗꯣꯡꯆꯥꯗꯕ ꯊꯣꯛꯂꯤꯕꯁꯤꯡ ꯑꯗꯣ ꯃꯃꯤꯡ ꯃꯊꯥꯗ ꯆꯨꯝꯅ ꯍꯥꯏꯌꯨ꯫ ꯀꯅꯥꯅꯣ ꯍꯥꯏꯌꯨ꯫ ꯍꯥꯏꯌꯨ꯫ ꯁꯥꯔ, ꯋꯥꯐꯝ ꯑꯁꯤꯕꯨ꯫ ꯑꯩꯅ ꯍꯥꯏꯔꯤꯕꯁꯤꯅꯤꯅꯦ ꯕꯁꯟꯇꯤ, ꯀꯔꯤꯒꯤꯗꯃꯛꯇ ꯂꯣꯠꯁꯤꯜꯂꯤꯒꯦ? ꯊꯧꯗꯣꯛ ꯑꯁꯤ ꯊꯣꯛꯇ꯭ꯔꯤꯉꯩꯗ ꯅꯪꯅ ꯑꯩꯈꯣꯏꯒꯤ ꯏꯅꯥꯛꯇ ꯂꯥꯛꯇꯨꯅ ꯋꯥꯐꯝꯁꯤꯡ ꯑꯁꯤ ꯃꯇꯝ ꯆꯥꯅ ꯇꯝꯂꯕꯗꯤ ꯊꯣꯛꯂꯝꯗꯕꯁꯨ ꯌꯥꯏ꯫ ꯅꯪꯅ ꯄꯥꯡꯗꯕ, ꯅꯪꯅ ꯂꯩꯇꯕꯅꯤ, ꯂꯥꯏꯔꯕꯅꯤ ꯍꯥꯏꯗꯨꯅ ꯅꯇꯧ ꯁꯣꯟꯅ ꯍꯤꯡꯂꯤꯕ ꯃꯔꯝ ꯀꯔꯤꯒꯤꯅꯣ? ꯂꯥꯏꯔꯕꯁꯨ ꯂꯥꯏꯔꯅ, ꯆꯥꯗ꯭ꯔꯕꯁꯨ ꯆꯥꯗꯅ, ꯀꯔꯤꯒꯤ ꯃꯤꯅ ꯑꯩꯈꯣꯏꯒꯤ ꯄꯨꯟꯁꯤꯕꯨ ꯂꯥꯛꯆꯍꯟꯒꯗꯒꯦ? ꯑꯩꯈꯣꯏꯅ ꯇꯨꯐꯛ ꯇꯨꯐꯥꯏ ꯆꯟꯗꯨꯅ ꯃꯤꯅ ꯂꯥꯛꯆꯍꯟꯕ ꯃꯇꯝ ꯑꯗꯨꯗ ꯃꯤꯅ ꯍꯦꯟꯅ ꯈꯨꯗꯣꯡꯆꯥꯕ ꯂꯧꯕꯅꯤ꯫ ꯊꯋꯥꯏ ꯑꯃ ꯄꯥꯜꯂꯕꯗꯤ ꯑꯆꯨꯝꯕ ꯍꯥꯏꯕꯗꯣ ꯃꯁꯛ ꯈꯪꯒꯗꯕꯅꯤ꯫ ꯑꯔꯥꯟꯕ ꯇꯧꯕꯁꯤꯡ ꯑꯗꯨꯒꯤ ꯊꯃꯣꯏ ꯅꯪꯅ ꯌꯣꯛꯈꯠꯄꯒꯤ ꯃꯔꯝ ꯀꯔꯤꯒꯤꯅꯣ? ꯍꯥꯏꯌꯨ, ꯃꯤꯁꯤꯡ ꯑꯗꯨ ꯀꯅꯥ ꯀꯅꯥꯅꯣ ꯍꯥꯏꯌꯨ꯫ ꯁꯥꯔ, ꯈꯔꯗꯤ ꯃꯃꯤꯡꯁꯨ ꯈꯪꯗꯦ꯫ ꯀꯔꯤ? ꯈꯔꯗꯤ ꯍꯥꯏꯕꯗꯤ? ꯑꯆꯨꯝꯕꯅꯤ, ꯁꯥꯔ꯫ ꯄ꯭ꯔꯙꯥꯟ ꯆꯥꯎꯕ, ꯑꯗꯨꯒ ꯃꯥꯅ ꯁꯦꯀ꯭ꯔꯦꯇꯔꯤ ꯀꯧꯕ ꯑꯃ, ꯑꯗꯨꯒ ꯗꯥꯔꯥ, ꯖꯤꯕꯟ ꯑꯃꯗꯤ ꯃꯅꯥꯎ꯫ ꯀꯔꯤꯅꯣꯅꯦ ꯍꯥꯏꯔꯤꯁꯤꯕꯣ? ꯃꯤ ꯃꯉꯥ, ꯃꯤ ꯃꯉꯥ ꯆꯪꯗꯅ ꯃꯐꯝ ꯑꯁꯤꯗ ꯁꯥꯟꯅꯩ ꯌꯨꯅꯩꯗꯅ ꯊꯝꯕ ꯃꯇꯝꯗ ꯅꯪꯅ ꯇꯨꯃꯤꯟꯅ ꯂꯩꯔꯤꯕꯒꯤ ꯃꯔꯝ ꯀꯔꯤꯒꯤꯅꯣ? ꯍꯥ? ꯕꯁꯟꯇꯤ, ꯑꯗꯨꯛ ꯌꯥꯝꯅ ꯄꯥꯡꯗꯕꯒꯤ ꯃꯔꯝꯁꯤ ꯀꯔꯤꯒꯤꯅꯣ? ꯁꯥꯔ, ꯃꯈꯣꯏꯅ ꯑꯩꯒꯤ ꯊꯛꯇ ꯃꯈꯣꯏꯅ ꯑꯔꯥꯟꯕ ꯀꯌꯥ ꯆꯠꯊꯕ ꯃꯇꯝꯗ ꯚꯤꯗꯤꯑꯣ ꯅꯝꯃꯦ꯫ ꯑꯩꯅ ꯏꯁꯥꯅ ꯌꯥꯈꯤꯕꯁꯨ ꯅꯠꯇꯦ꯫ ꯑꯩꯁꯨ ꯇꯧꯐꯝ ꯈꯪꯈꯤꯗꯦ꯫ ꯌꯨꯝꯗ ꯂꯥꯛꯁꯤꯜꯂꯛꯇꯨꯅ ꯃꯤꯅꯨꯡꯁꯤ ꯂꯩꯕ ꯁꯥꯗꯨꯅ ꯄ꯭ꯔꯙꯥꯟ ꯆꯥꯎꯕꯅ ꯑꯀꯥꯝꯕ ꯋꯥꯍꯩ ꯀꯌꯥ ꯍꯥꯏꯈꯤꯕꯗꯨ ꯂꯥꯜꯂꯦ, ꯃꯇꯨꯡꯗ ꯑꯃꯨꯛ ꯍꯟꯅ ꯍꯥꯏꯔꯔꯣꯏ ꯍꯥꯏꯗꯨꯅ ꯆꯦꯡ, ꯍꯋꯥꯏ, ꯆꯥꯅ ꯊꯛꯅꯕ ꯄꯨꯝꯅꯃꯛ ꯄꯨꯁꯤꯜꯂꯛꯈꯤ꯫ ꯌꯨꯝ ꯑꯁꯤꯗ ꯄꯨꯔꯛꯈꯤꯕ ꯆꯥꯅ ꯊꯛꯅꯕ ꯃꯌꯥꯝ ꯑꯗꯣ ꯉꯁꯤꯗꯤ ꯆꯥꯛ ꯆꯥꯅꯕ ꯑꯃ ꯆꯠꯀꯅꯤ ꯍꯥꯏꯅ ꯌꯨꯝꯗ ꯍꯥꯏꯗꯣꯛꯎꯔꯦ꯫ ꯃꯐꯝ ꯑꯁꯤꯗꯒꯤ ꯆꯥꯛ ꯆꯥꯔꯒ ꯆꯠꯈꯤꯗꯕ ꯌꯥꯔꯔꯣꯏ ꯍꯥꯏꯗꯨꯅ ꯍꯥꯏꯔꯛꯈꯤ, ꯁꯥꯔ꯫ ꯑꯩꯅ ꯏꯆꯝ ꯆꯝꯅ ꯃꯥꯒꯤ ꯐꯠꯇ꯭ꯔꯕ ꯋꯥꯈꯜ ꯑꯗꯨ ꯈꯟꯗꯕ ꯑꯣꯏꯔ ꯃꯥꯜꯂꯦ꯫ ꯊꯃꯣꯏ ꯁꯦꯡꯅ ꯃꯍꯥꯛꯅ ꯑꯩꯒꯤ ꯃꯇꯦꯡ ꯄꯥꯡꯂꯤꯕꯅꯤ ꯈꯟꯗꯨꯅ ꯑꯩꯅ ꯈꯟꯖꯈꯤ꯫ ꯑꯗꯨꯕꯨ ꯆꯥꯛ ꯏꯁꯤꯡ ꯊꯣꯡꯕ ꯂꯣꯏꯔꯕ ꯃꯇꯨꯡꯗ ꯃꯐꯝ ꯑꯁꯤꯗ ꯃꯤꯆꯤꯛ ꯃꯤꯔꯥꯎ ꯈꯣꯟ ꯇꯥꯗꯕꯅ ꯃꯔꯝ ꯑꯣꯏꯗꯨꯅ ꯏꯃꯨꯡ ꯑꯁꯤꯗ ꯆꯪꯁꯤꯜꯂꯛꯇꯨꯅ ꯊꯣꯡ ꯂꯣꯟꯁꯤꯜꯂꯒ ꯃꯥꯅ ꯑꯩ ꯄꯨꯟꯁꯤꯕꯨ ꯈꯨꯗꯨꯝ ꯆꯟꯈꯤ꯫ ꯃꯗꯨꯒꯤ ꯃꯇꯨꯡꯗ ꯊꯧꯗꯣꯛ ꯑꯗꯨ ꯃꯍꯥꯛꯅ ꯃꯣꯕꯥꯏꯜꯗ ꯅꯝꯂꯝꯈꯤ ꯑꯃꯗꯤ ꯑꯩꯅ ꯍꯥꯏꯗꯣꯛꯂꯕꯗꯤ ꯑꯩꯒꯤ ꯏꯅꯦꯝ ꯏꯀꯨ ꯑꯃꯗꯤ ꯑꯩꯒꯤ ꯏꯄꯥꯝꯗ ꯑꯃꯗꯤ ꯁꯣꯁꯤꯌꯦꯜ ꯃꯦꯗꯤꯌꯥꯗ ꯊꯥꯒꯠꯇꯨꯅ ꯍꯥꯏꯔꯤꯕ ꯚꯤꯗꯤꯑꯣꯁꯤꯡ ꯑꯗꯨ ꯆꯥꯏꯊꯣꯛꯀꯅꯤ ꯍꯥꯏꯗꯨꯅ ꯑꯩꯉꯣꯟꯗ ꯀꯤꯍꯟꯈꯤ꯫ ꯃꯁꯤꯒꯤ ꯃꯊꯪꯗꯒꯤ ꯑꯩꯒꯤ ꯊꯕꯛꯀꯤ ꯖꯣꯕ ꯀꯥꯔꯗꯀꯤ, ꯑꯗꯨꯒ ꯑꯩꯒꯤ ꯂꯨꯈ꯭ꯔꯥꯕꯤꯒꯤ ꯄꯦꯟꯁꯤꯟꯒꯤ, ꯑꯗꯨꯒ ꯔꯦꯁꯟ ꯀꯥꯔꯗꯀꯤ ꯆꯦꯡ ꯐꯪꯅꯅꯕꯅꯤ ꯍꯥꯏꯗꯨꯅ ꯃꯗꯨꯒꯤꯗꯃꯛꯇ ꯃꯔꯤ ꯂꯩꯅꯕ ꯃꯤꯑꯣꯏ ꯀꯌꯥ ꯃꯊꯪ ꯃꯊꯪꯗ ꯄꯨꯁꯤꯜꯂꯛꯄ ꯍꯧꯈꯤ꯫ ꯑꯗꯨꯒ ꯑꯩꯕꯨ ꯃꯐꯝ ꯑꯁꯤꯗ ꯃꯈꯣꯏꯅ ꯂꯥꯏ ꯊꯦꯕꯤ ꯑꯃꯒꯨꯝꯅ ꯃꯈꯣꯏꯅ ꯁꯥꯟꯅꯕꯤꯈꯤ꯫ ꯑꯩꯒꯤ ꯄꯨꯟꯁꯤꯕꯨ ꯃꯈꯣꯏꯅ ꯂꯩꯈꯥ ꯇꯥꯍꯟꯈꯤ, ꯁꯥꯔ꯫ ꯑꯃꯠꯇ ꯂꯦꯝꯅ ꯊꯥꯔꯣꯏ, ꯑꯃꯠꯇ ꯂꯦꯝꯅ ꯊꯥꯔꯣꯏ꯫ ꯂꯩꯇ ꯂꯥꯏꯔꯕ, ꯎꯄꯥꯏ ꯂꯩꯖꯗ꯭ꯔꯕ, ꯃꯇꯨ ꯁꯣꯜꯂꯕ, ꯀꯅꯥ ꯂꯩꯖꯗ꯭ꯔꯕ ꯅꯨꯄꯤꯁꯤꯡꯗ ꯃꯁꯥ ꯃꯁꯥꯒꯤ ꯑꯅꯤꯡꯕ ꯑꯄꯥꯝꯕ ꯄꯥꯡꯊꯣꯛꯅꯅꯕ, ꯃꯁꯥ ꯃꯁꯥꯒꯤ ꯑꯅꯤꯡꯕ ꯑꯄꯥꯝꯕ ꯄꯥꯡꯊꯣꯛꯅꯅꯕꯒꯤꯗꯃꯛ ꯃꯈꯣꯏꯒ ꯋꯥꯈꯜꯂꯣꯟ ꯃꯥꯟꯅꯕ ꯃꯤ ꯀꯌꯥ ꯃꯐꯝ ꯑꯁꯤꯗ ꯄꯨꯁꯤꯟꯗꯨꯅ ꯁꯥꯟꯅꯩ ꯌꯨꯅ ꯍꯦꯜꯂꯕ ꯃꯈꯣꯏ ꯑꯗꯣ ꯁꯣꯏꯗꯅ ꯃꯈꯣꯏꯕꯨ ꯐꯥꯒꯅꯤ ꯑꯃꯗꯤ ꯑꯥꯏꯟꯒꯤ ꯃꯇꯨꯡ ꯏꯟꯅ ꯃꯈꯣꯏꯕꯨ ꯑꯀꯟꯕ ꯆꯩꯔꯥꯛ ꯄꯤꯅꯅꯕꯒꯤꯗꯃꯛ ꯑꯩꯅ ꯍꯣꯠꯅꯒꯅꯤ꯫ ꯑꯗꯨꯕꯨ ꯕꯁꯟꯇꯤ, ꯅꯪ ꯁꯣꯟꯃꯜꯂꯤ, ꯅꯪ ꯌꯥꯝꯅ ꯁꯣꯟꯃꯜꯂꯤ꯫ ꯀꯔꯤꯒꯤꯗꯃꯛꯇ ꯑꯗꯨꯛ ꯌꯥꯝꯅ ꯁꯣꯜꯂꯤꯕꯒꯦ? ꯆꯨꯝꯃꯤ, ꯁꯥꯔ꯫ ꯑꯩꯁꯨ ꯑꯩꯒꯤ ꯏꯄꯨꯔꯣꯏꯕ ꯂꯩꯔꯝꯃꯤ꯫ ꯏꯄꯨꯔꯣꯏꯕꯅ ꯍꯤꯡꯅꯅꯕꯒꯤꯗꯃꯛ ꯌꯨꯝ ꯄꯥꯜꯂꯕ ꯃꯇꯨꯡꯗ ꯃꯐꯝ ꯑꯃꯗꯒꯤ ꯑꯃꯗ, ꯑꯃꯗꯒꯤ ꯑꯃꯗ ꯊꯕꯛ ꯁꯨꯕ ꯆꯠꯈꯤ꯫ ꯆꯍꯤ 3 ꯍꯧꯖꯤꯟꯈꯤ꯫ ꯑꯗꯨꯕꯨ ꯆꯍꯤ 2 ꯁꯨꯔꯛꯄ ꯑꯗꯨꯋꯥꯏꯗ ꯃꯄꯥꯟ ꯂꯝꯗ ꯆꯠꯇꯨꯅ ꯃꯤꯒꯤ ꯒꯥꯔꯤ ꯌꯥꯎꯕ ꯍꯧꯈꯤ꯫ ꯃꯗꯨꯗꯒꯤ ꯒꯥꯔꯤ ꯈꯔ ꯈꯔ ꯄꯥꯏꯕ ꯍꯧꯈꯤ꯫ ꯆꯍꯤ 3 ꯍꯧꯖꯤꯟꯈ꯭ꯔꯕ ꯃꯇꯨꯡꯗ ꯈꯪꯍꯧꯗꯅ ꯃꯍꯥꯛ ꯃꯁꯥꯗꯨ ꯂꯥꯏꯍꯧ ꯇꯧꯔꯛꯈꯤ꯫ ꯃꯗꯨꯗꯒꯤ ꯇꯥꯏꯐꯠ ꯇꯥꯗꯅ ꯑꯩꯈꯣꯏ ꯄꯨꯝꯅꯃꯛ ꯊꯥꯗꯣꯛꯇꯨꯅ ꯆꯠꯈꯤ꯫ ꯃꯍꯥꯛꯀꯤ ꯃꯊꯧ ꯃꯉꯝ ꯄꯥꯡꯊꯣꯛꯄ ꯂꯣꯏꯔꯕ ꯃꯇꯨꯡꯗ ꯑꯩ ꯏꯃꯤꯠꯇ ꯏꯆꯥ ꯎꯗꯕꯅꯤꯅ ꯑꯩꯒꯤ ꯂꯩꯐꯝ ꯂꯩꯁꯤꯜꯂꯛꯇꯦ꯫ ꯃꯗꯨꯗꯒꯤ ꯏꯀꯨꯕꯣꯛꯅ ꯑꯩꯕꯨ ꯏꯄꯥꯝꯗ ꯍꯟꯅꯅꯕ ꯍꯥꯏꯈꯤ꯫ ꯏꯅꯦꯝꯅꯁꯨ ꯑꯩꯕꯨ ꯏꯄꯥꯝꯗ ꯂꯩꯔꯨꯅꯕ, ꯃꯤꯠꯇ ꯏꯆꯥ ꯎꯗꯕꯅꯤꯅ ꯑꯩ ꯌꯨꯝ ꯄꯥꯜꯂꯕꯁꯨ ꯃꯈꯣꯏ ꯀꯔꯤꯁꯨ ꯍꯥꯏꯔꯣꯏ ꯍꯥꯏꯔꯛꯈꯤ꯫ ꯑꯗꯨꯕꯨ ꯁꯥꯔ, ꯏꯄꯨꯔꯣꯏꯕꯒ ꯂꯩꯃꯤꯟꯅꯔꯝꯕ ꯌꯨꯝ ꯍꯧꯈꯤꯕ ꯆꯍꯤ 3 ꯑꯗꯨꯒꯤ ꯃꯅꯨꯡꯗ ꯑꯩꯅ ꯁꯥꯒꯠꯆꯈꯤꯕ ꯃꯪꯂꯥꯟ, ꯃꯍꯥꯛꯅ ꯊꯕꯛ ꯆꯠꯄ ꯍꯜꯂꯛꯂꯒ ꯑꯩꯅ ꯀꯣꯟꯊꯣꯡꯗ ꯂꯦꯞꯇꯨꯅ ꯃꯍꯥꯛꯄꯨ ꯌꯦꯡꯖꯈꯤꯕ ꯃꯐꯝ, ꯃꯐꯝ ꯑꯗꯨ ꯊꯥꯗꯣꯛꯇꯨꯅ ꯑꯩꯅ ꯀꯔꯝꯅ ꯆꯠꯀꯅꯤ? ꯑꯩꯗꯤ ꯑꯣꯏꯖꯕ ꯊꯤꯕ ꯅꯨꯄꯤ ꯅꯠꯇꯦ꯫ ꯍꯣꯏ, ꯆꯨꯝꯃꯤ꯫ ꯑꯩ ꯎꯄꯥꯏ ꯂꯩꯇ꯭ꯔꯕ, ꯀꯔꯤꯃꯠꯇꯁꯨ ꯏꯈꯨꯠꯇ ꯏꯔꯟ ꯑꯃꯠꯇ ꯂꯩꯇ꯭ꯔꯕ ꯑꯩꯕꯨ ꯇꯥꯟꯊꯣꯛꯄꯤꯔꯛꯂꯕ ꯃꯇꯨꯡꯗ ꯆꯤꯡꯌꯥꯒꯤ ꯂꯧꯐꯝ ꯑꯃꯗ ꯑꯩ ꯄꯥꯈꯟ ꯁꯥꯗꯨꯅ ꯉꯁꯤ ꯑꯩꯅ ꯂꯩꯔꯤꯕ ꯃꯐꯝ ꯑꯁꯤꯗ꯫ ꯑꯗꯨꯕꯨ ꯁꯥꯔ, ꯍꯤꯡꯅꯅꯕ ꯍꯣꯠꯅꯕꯗ ꯆꯥꯗꯕ ꯌꯥꯗꯦ꯫ ꯆꯥꯅꯅꯕ ꯍꯣꯠꯅꯕꯗ ꯁꯦꯜ ꯂꯩꯇꯕ ꯌꯥꯗꯦ꯫ ꯁꯦꯜ ꯂꯩꯅꯅꯕ ꯍꯣꯠꯅꯕꯗ ꯁꯨꯗꯕ ꯌꯥꯗꯦ꯫ ꯁꯨꯅꯅꯕ ꯍꯣꯠꯅꯕꯗ ꯑꯃꯨꯛ ꯄꯥꯡꯒꯜ ꯑꯃꯨꯛ ꯆꯪꯏ꯫ ꯑꯗꯨꯕꯨ ꯑꯩꯁꯨ ꯏꯁꯥ ꯁꯣꯜꯂꯤ ꯁꯣꯜꯂꯤ ꯇꯧꯗꯨꯅ ꯑꯗꯨꯃꯛ ꯂꯩꯈꯤ꯫ ꯇꯧꯐꯝ ꯈꯪꯈꯤꯗꯦ꯫ ꯏꯁꯤꯡ ꯈꯔ ꯊꯛꯇꯨꯅ ꯅꯨꯃꯤꯠ ꯈꯔꯅꯤ ꯂꯦꯟꯈꯤ꯫ ꯑꯗꯨꯕꯨ ꯎꯄꯥꯏ ꯂꯩꯇꯕꯗꯒꯤ ꯅꯣꯡꯃꯗꯤ ꯏꯅꯦ ꯊꯦꯡꯅꯗꯨꯅ ꯏꯅꯦꯅ ꯈꯨꯗꯣꯡꯆꯥꯕꯁꯤꯡ ꯑꯁꯦ ꯂꯧꯔꯨꯆꯣ ꯍꯥꯏꯗꯨꯅ ꯄ꯭ꯔꯙꯥꯟꯒꯤ ꯃꯅꯥꯛꯇ ꯆꯠꯅꯅꯕ ꯍꯥꯏꯈꯤ꯫ ꯄ꯭ꯔꯙꯥꯟꯒꯤ ꯃꯅꯥꯛꯇ ꯆꯠꯈꯤ꯫ ꯑꯗꯨꯕꯨ ꯑꯩꯅ ꯈꯜꯂꯨꯕꯗꯨꯒ ꯄ꯭ꯔꯙꯥꯟꯅ ꯈꯜꯂꯝꯕ ꯋꯥꯈꯜꯒ ꯑꯣꯟꯅ ꯇꯩꯅꯈꯤ꯫ ꯑꯩ ꯃꯍꯥꯛꯅ ꯑꯍꯥꯟꯕ ꯑꯩꯉꯣꯟꯗ ꯍꯧꯗꯣꯔꯛꯄꯗꯨꯗ ꯑꯩ ꯃꯐꯝ ꯑꯗꯨꯗꯒꯤ ꯈꯣꯡꯂꯩ ꯊꯨꯅ ꯑꯩ ꯌꯨꯝꯗ ꯂꯥꯛꯈꯤ꯫ ꯃꯗꯨꯒꯤ ꯃꯇꯨꯡꯗ ꯀꯔꯤ ꯅꯨꯡꯒꯤ ꯑꯩ ꯆꯠꯆꯔꯨꯕꯅꯣ ꯈꯟꯗꯨꯅ ꯑꯩ ꯂꯩꯈꯤꯕꯅꯤ꯫ ꯑꯗꯨꯕꯨ ꯃꯐꯝ ꯑꯁꯤꯗ ꯄ꯭ꯔꯙꯥꯟ ꯂꯥꯛꯂꯒ ꯑꯩꯅ ꯅꯪꯒꯤ ꯅꯇꯧ ꯌꯦꯡꯒꯦ ꯇꯧꯕꯅꯤ꯫ ꯅꯪꯅ ꯀꯔꯤꯒꯤꯗꯃꯛꯇ ꯑꯩꯉꯣꯟꯗ ꯂꯥꯟꯅ ꯂꯧꯔꯤ? ꯅꯈꯣꯏꯒꯨꯝꯕ ꯀꯌꯥꯒꯤ ꯃꯇꯦꯡ ꯄꯥꯡꯒꯦ ꯍꯥꯏꯗꯨꯅ ꯂꯩꯔꯤꯕꯅꯤ ꯍꯥꯏꯗꯨꯅ ꯑꯩꯕꯨ ꯊꯥꯖꯍꯟꯈꯤ ꯑꯃꯗꯤ ꯆꯦꯡ ꯆꯥꯛ ꯀꯌꯥ ꯄꯨꯔꯛꯇꯨꯅ ꯌꯨꯝ ꯑꯁꯤꯗ ꯑꯩꯒꯤꯗꯃꯛꯇ ꯃꯇꯦꯡ ꯄꯥꯡꯕꯤꯔꯤꯕꯅꯤ ꯍꯥꯏꯗꯨꯅ ꯃꯤꯅꯨꯡꯁꯤ ꯎꯠꯇꯨꯅ ꯃꯐꯝ ꯑꯁꯤꯗ ꯂꯥꯛꯈꯤ꯫ ꯃꯗꯨꯒꯤ ꯃꯇꯨꯡꯗꯒꯤ ꯑꯩꯅ ꯉꯁꯥꯏ ꯍꯥꯏꯖꯈꯤꯕꯗꯨꯅꯤ, ꯑꯁꯨꯝꯅ ꯑꯩꯕꯨ ꯈꯨꯗꯨꯝ ꯆꯟꯈꯤ꯫ ꯑꯗꯨꯒ ꯃꯈꯣꯏ ꯃꯉꯥ ꯂꯥꯛꯇꯨꯅ ꯑꯩꯕꯨ ꯇꯠꯇꯅ ꯑꯣꯠ, ꯑꯩꯕꯨ ꯇꯠꯇꯅ ꯑꯣꯠ꯫ ꯁꯤꯈ꯭ꯔꯁꯤꯔꯥ ꯍꯥꯏꯗꯨꯅ, ꯁꯤꯈ꯭ꯔꯁꯤꯔꯥ ꯍꯥꯏꯗꯨꯅ ꯀꯌꯥꯔꯛ ꯍꯣꯠꯅꯈꯤ꯫ ꯑꯗꯨꯕꯨ ꯁꯥꯔ, ꯑꯩ ꯁꯤꯕ ꯉꯝꯗ꯭ꯔꯦ, ꯑꯩ ꯁꯤꯕ ꯉꯝꯗ꯭ꯔꯦ꯫ ꯌꯥꯔꯦ ꯕꯁꯟꯇꯤ, ꯃꯈꯥ ꯇꯥꯅ ꯅꯃꯤꯠꯇꯒꯤ ꯅꯄꯤ ꯇꯥꯔꯒꯅꯨ꯫ ꯃꯔꯥꯜ ꯂꯩꯕꯁꯤꯡ ꯑꯗꯣ ꯁꯣꯏꯗꯅ ꯉꯁꯤꯃꯛ, ꯉꯁꯤꯃꯛ ꯆꯠꯂꯒ ꯃꯈꯣꯏꯒꯤ ꯃꯔꯝꯗ ꯊꯤꯖꯤꯟꯒꯅꯤ ꯑꯃꯗꯤ ꯃꯈꯣꯏꯕꯨ ꯁꯣꯏꯗꯅ ꯐꯥꯒꯠꯀꯅꯤ꯫ ꯏꯅꯦ, ꯏꯅꯦ ꯃꯐꯝꯁꯤꯗ ꯂꯩꯍꯧꯈꯤꯗ꯭ꯔꯥ? ꯑꯗꯨꯒ ꯑꯩꯈꯣꯏꯗꯤ ꯍꯧꯖꯤꯛ ꯍꯧꯖꯤꯛ ꯑꯃꯨꯛ ꯄ꯭ꯔꯙꯥꯟ ꯆꯥꯎꯕꯒꯤ ꯌꯨꯝꯗ ꯆꯠꯅꯅꯕ ꯍꯣꯠꯅꯈꯤ꯫ ꯏꯕꯨꯡꯉꯣ, ꯅꯈꯣꯏ ꯆꯠꯂꯨꯔꯣ꯫ ꯏꯃꯥꯅꯦ, ꯉꯥꯏꯍꯥꯛꯇꯪ ꯕꯁꯟꯇꯤꯒ ꯂꯩꯃꯤꯟꯅꯍꯧꯈꯤꯒꯦ꯫ ꯐꯔꯦ, ꯐꯔꯦ, ꯏꯃꯥ, ꯑꯗꯨꯗꯤ꯫ ꯕꯁꯟꯇꯤ, ꯄꯨꯛꯅꯤꯡ ꯁꯣꯟꯊꯔꯒꯅꯨ꯫ ꯃꯁꯤꯒꯤ ꯃꯈꯥ ꯇꯥꯔꯛꯄꯗꯗꯤ ꯅꯪꯕꯨ ꯑꯣꯠꯈꯤꯕ ꯅꯩꯈꯤꯕ ꯄꯨꯝꯅꯃꯛ ꯑꯗꯣ, ꯃꯗꯨꯗ ꯆꯦꯟꯅꯕ ꯄꯨꯝꯅꯃꯛ ꯑꯩꯈꯣꯏꯅ ꯁꯣꯏꯗꯅ ꯗꯟꯗꯤ ꯄꯤꯅꯕ ꯍꯣꯠꯅꯈꯤ꯫ ꯑꯗꯨꯒ ꯃꯈꯣꯏꯅ ꯅꯪꯒꯤ ꯄꯨꯟꯁꯤꯕꯨ ꯂꯩꯈꯥ ꯇꯥꯍꯟꯈꯤꯕꯒꯤꯗꯃꯛ ꯁꯣꯏꯗꯅꯃꯛꯀꯤ ꯃꯗꯨꯒꯤ ꯇꯦꯛꯆꯥꯛꯁꯨ ꯃꯈꯣꯏꯅ ꯄꯨꯒꯗꯕꯅꯤ꯫ ꯐꯔꯦ, ꯑꯗꯨꯗꯤ, ꯏꯃꯥ, ꯑꯩꯈꯣꯏ ꯑꯃꯨꯛ ꯆꯠꯆꯔꯨꯈꯤꯒꯦ꯫ ꯏꯕꯨꯡꯉꯣ, ꯐꯅꯤ, ꯐꯅꯤ, ꯐꯅꯤ꯫ ꯒꯥꯡꯃꯩ, ꯒꯥꯔꯤ ꯊꯧꯔꯣ꯫ ꯐꯅꯤ, ꯁꯥꯔ꯫ ꯑꯁ, ꯁꯥꯔ, ꯀꯔꯤꯅꯣ ꯈꯪꯗꯦ, ꯍꯧꯖꯤꯛꯀꯤ ꯃꯤꯗꯨꯗꯤ ꯆꯦꯜꯍꯜꯂꯒ ꯀꯣꯛ ꯀꯥꯞꯊꯣꯛꯁꯤꯔꯥ, ꯁꯥꯔ? ꯌꯥꯔꯦꯅꯦ, ꯀꯥꯃꯩ, ꯒꯥꯔꯤꯗꯨ ꯊꯧꯔꯣꯅꯦ꯫ ꯒꯥꯔꯤꯕꯨꯗꯤ ꯊꯧꯔꯅꯤ, ꯁꯥꯔ꯫ ꯑꯗꯨ, ꯑꯁ, ꯍꯧꯖꯤꯛꯇꯒꯤ ꯆꯦꯜꯍꯜꯂꯒ ꯀꯥꯞꯀꯅꯤ ꯍꯥꯏꯔꯗꯤ ꯋꯥꯈꯜꯁꯦ ꯈꯔ ꯅꯨꯡꯉꯥꯏꯒꯦ ꯇꯧꯕꯅꯤꯗ, ꯁꯥꯔ꯫ ꯌꯥꯔꯦ, ꯌꯥꯔꯦ, ꯊꯧꯖꯤꯜꯂꯣ, ꯊꯧꯖꯤꯜꯂꯣ꯫ ꯐꯒꯅꯤ, ꯁꯥꯔ꯫ ꯌꯦꯡꯉꯨ, ꯃꯌꯥꯝ ꯑꯁꯦ ꯅꯪ ꯉꯥꯏꯗꯅ ꯂꯩꯔꯝꯃꯤ꯫ ꯃꯌꯥꯝ ꯄꯨꯝꯅꯃꯛ, ꯉꯁꯤꯒꯤ ꯑꯩꯈꯣꯏꯒꯤ ꯌꯨꯠꯀꯤ ꯄꯥꯡꯊꯣꯛꯀꯗꯧꯔꯤꯕ ꯑꯩꯈꯣꯏꯒꯤ ꯃꯤꯇꯤꯡ ꯑꯁꯤꯒꯤꯗꯃꯛ ꯑꯩꯈꯣꯏꯒꯤ ꯗꯤꯄꯨ ꯂꯥꯛꯇꯨꯅ ꯂꯩꯔꯦ꯫ ꯑꯗꯨꯕꯨ ꯗꯤꯄꯨꯁꯤ ꯂꯝꯈꯥꯡꯗ ꯃꯁꯛ ꯈꯪꯗꯕ ꯃꯤꯑꯣꯏ ꯈꯔꯅ ꯈꯨꯜ ꯑꯁꯤꯗ ꯆꯪꯉꯛꯄ ꯌꯥꯔꯣꯏ ꯍꯥꯏꯗꯅ ꯃꯉꯣꯟꯗ ꯑꯦꯇꯦꯛ ꯇꯧꯗꯨꯅ ꯂꯩꯔꯝꯃꯤ꯫ ꯂꯥꯛꯃꯟꯗ꯭ꯔꯦ ꯍꯥꯏꯗꯨꯅ ꯑꯩꯅꯁꯨ ꯒꯥꯔꯤ ꯃꯆꯥ ꯑꯃ ꯊꯧꯔꯒ ꯌꯦꯡꯕ ꯃꯇꯝꯗ ꯈꯨꯗꯣꯡꯊꯤꯕꯁꯦ ꯃꯈꯣꯏ ꯂꯝꯕꯤꯗ ꯊꯣꯛ ꯂꯩꯔꯝꯃꯤ꯫ ꯑꯃ ꯑꯣꯏꯔꯦ, ꯑꯃ ꯑꯣꯏꯔꯦ, ꯍꯧꯖꯤꯛꯇꯤ ꯃꯍꯥꯛ ꯇꯦꯛꯇ ꯀꯥꯏꯗꯅ ꯂꯥꯛꯑꯦ꯫ ꯊꯣꯏꯗꯣꯛꯅ ꯌꯥꯝ ꯀꯟꯅ ꯁꯣꯛꯄ ꯅꯠꯇꯦꯗ꯫ ꯑꯗꯨꯕꯨ ꯃꯍꯥꯛꯀꯤ ꯄꯨꯟꯁꯤꯗ ꯉꯁꯤ ꯑꯁꯨꯝꯅ ꯑꯦꯇꯦꯛ ꯇꯧꯔꯝꯂꯤꯕꯁꯤꯅꯗꯤ ꯃꯇꯨꯡꯗꯁꯨ ꯃꯈꯣꯏꯒꯤ ꯄꯨꯟꯁꯤꯗ ꯁꯤꯗꯒꯤ ꯍꯦꯟꯅ ꯈꯨꯗꯣꯡꯊꯤꯕ ꯊꯣꯛꯍꯜꯂꯣꯏ ꯍꯥꯏꯅꯤꯡꯉꯥꯏ ꯂꯩ꯫ ꯑꯩꯈꯣꯏꯒꯤ ꯈꯨꯡꯒꯪ ꯑꯁꯤꯒꯤꯗꯃꯛ, ꯑꯩꯈꯣꯏꯒꯤ ꯂꯝꯗꯝ ꯑꯁꯤꯒꯤꯗꯃꯛ ꯃꯁꯥꯒꯤ ꯑꯣꯏꯖꯕ ꯀꯔꯤꯒꯨꯝꯕ ꯑꯃꯠꯇ ꯌꯦꯡꯗꯅ, ꯑꯗꯨꯒ ꯀꯣꯔꯣꯅꯥꯒꯤ ꯑꯗꯨꯒꯨꯝꯂꯕ ꯁꯦꯀꯦꯟ ꯋꯦꯕ ꯑꯗꯨꯗ ꯃꯈꯣꯏꯒꯤ ꯏꯃꯨꯡꯅ ꯃꯇꯦꯡ ꯄꯥꯡꯈꯤꯕ, ꯂꯩꯕꯥꯛ ꯃꯤꯌꯥꯝꯒꯤꯗꯃꯛ ꯂꯩꯀꯥꯏ ꯑꯁꯤꯅ ꯍꯣꯠꯅꯈꯤꯕ ꯃꯌꯥꯝꯗꯣ ꯑꯩꯈꯣꯏꯅ ꯀꯥꯎꯐꯝ ꯊꯣꯛꯇꯦ꯫ ꯃꯁꯤꯗꯤ ꯔꯥꯖꯅꯤꯇꯤꯒꯤ ꯚꯣꯠꯀꯤ ꯋꯥ ꯀꯔꯤꯃꯠꯇ ꯅꯠꯇꯦ꯫ ꯑꯃ ꯑꯣꯏꯔꯦ, ꯑꯃ ꯑꯣꯏꯔꯦ꯫ ꯃꯍꯥꯛ ꯍꯧꯖꯤꯛ ꯍꯧꯖꯤꯛ ꯃꯤꯅꯤꯁꯇꯔ ꯑꯣꯏꯔꯤꯕ ꯂꯥꯜ ꯁꯤꯡꯒꯤ ꯃꯆꯥꯅꯨꯄꯥꯅꯤ꯫ ꯃꯤꯅꯤꯁꯇꯔ ꯑꯃꯒꯤ ꯇꯧꯐꯝ ꯊꯣꯛꯄ ꯊꯕꯛꯁꯤꯡ ꯑꯗꯨ ꯃꯆꯥꯅꯨꯄꯥꯅ ꯃꯤꯌꯥꯝꯗ ꯀꯥꯟꯅꯕ ꯐꯪꯍꯟꯈꯤꯕꯅꯤ ꯍꯥꯏꯅ ꯂꯧꯔꯕꯁꯨ ꯑꯩꯈꯣꯏꯅ ꯀꯔꯤꯃꯠꯇ ꯀꯥꯏꯕ ꯂꯩꯇꯦ꯫ ꯉꯁꯤꯒꯤ ꯑꯩꯈꯣꯏꯒꯤ ꯃꯤꯐꯝꯁꯤꯗ ꯑꯩꯈꯣꯏꯒꯤ ꯗꯤꯄꯨꯅ ꯋꯥꯍꯩ ꯑꯃꯅꯤꯗꯪ ꯊꯝꯅꯅꯕ ꯑꯩ ꯃꯤꯌꯥꯝꯗꯒꯤ ꯑꯌꯥꯕꯗꯣ ꯑꯩ ꯂꯧꯖꯔꯦ꯫ ꯊꯥꯒꯠꯆꯔꯤ, ꯊꯥꯒꯠꯆꯔꯤ ꯃꯌꯥꯝ꯫ ꯂꯝꯗꯝꯁꯤꯒꯤ ꯑꯩꯈꯣꯏꯒꯤ ꯅꯍꯥꯁꯤꯡ, ꯏꯊꯛ ꯊꯣꯡꯕꯁꯤꯡ ꯑꯗꯨꯒ ꯏꯈꯥ ꯊꯥꯕꯁꯤꯡ ꯃꯌꯥꯝ ꯄꯨꯝꯅꯃꯛ, ꯗꯤꯄꯨꯅ ꯃꯐꯝ ꯑꯁꯤꯗ ꯉꯁꯤ ꯑꯩꯈꯣꯏꯒꯤ ꯗꯥ ꯁꯟꯖꯌꯒ ꯂꯣꯏꯅꯅ ꯑꯩꯈꯣꯏꯅ ꯌꯨꯠꯁꯤꯡꯒꯤ ꯑꯣꯏꯕ ꯃꯤꯐꯝ ꯑꯃꯇꯪ ꯄꯥꯡꯊꯣꯛꯁꯤ ꯍꯥꯏꯗꯅ ꯑꯩꯈꯣꯏ ꯄꯥꯡꯊꯣꯛꯆꯕꯅꯤ꯫ ꯚꯣꯠ ꯉꯁꯤꯗꯒꯤ ꯊꯥ 5-6ꯀꯤ ꯃꯇꯨꯡꯗ ꯁꯣꯏꯗꯅ ꯚꯣꯠ ꯇꯧꯔꯅꯤ꯫ ꯑꯗꯨꯕꯨ ꯑꯩꯅ ꯂꯥꯛꯆꯔꯤꯕꯁꯤ ꯑꯩꯒꯤ ꯄꯥꯕꯨꯡ ꯃꯤꯅꯤꯁꯇꯔ ꯑꯣꯏ ꯍꯥꯏꯗꯨꯅ ꯄꯥꯕꯨꯡ ꯃꯤꯅꯤꯁꯇꯔꯒꯤ ꯑꯩ ꯚꯣꯠ ꯈꯣꯝꯕ ꯂꯥꯛꯄ ꯅꯠꯆꯗꯦ꯫ ꯃꯤꯌꯥꯝꯅ ꯑꯄꯥꯝꯕ ꯃꯤꯍꯨꯠ ꯑꯗꯣ ꯃꯗꯨꯗ ꯚꯣꯠ ꯄꯤꯕꯤꯌꯨ꯫ ꯑꯩꯒꯤ ꯑꯣꯏꯕ ꯀꯔꯤꯁꯨ ꯑꯀꯥꯏꯕ ꯂꯩꯖꯗꯦ꯫ ꯑꯩꯅ ꯉꯁꯤ ꯂꯥꯛꯆꯔꯤꯕꯁꯤ ꯉꯁꯤꯗꯒꯤ ꯃꯇꯝ ꯈꯔꯒꯤ ꯃꯃꯥꯡꯗ ꯑꯅꯤꯁꯨꯕ ꯋꯦꯕꯀꯤ ꯀꯣꯔꯣꯅꯥꯅ ꯑꯋꯥꯕ ꯀꯌꯥꯝ ꯇꯥꯈꯤꯕꯗ ꯂꯝꯗꯝ ꯑꯁꯤꯒꯤ ꯄ꯭ꯔꯖꯥ ꯃꯤꯌꯥꯝꯒꯤꯗꯃꯛ ꯑꯩꯈꯣꯏꯒꯤ ꯏꯃꯨꯡꯅ ꯑꯃꯗꯤ ꯑꯩꯅ ꯃꯇꯦꯡ ꯄꯥꯡꯈꯤ ꯍꯥꯏꯗꯨꯅ ꯃꯗꯨꯒꯤ ꯈꯨꯗꯣꯡꯆꯥꯕ ꯂꯧꯕ ꯑꯩ ꯂꯥꯛꯆꯕ ꯅꯠꯆꯗꯦ꯫ ꯃꯗꯣ ꯑꯩꯈꯣꯏꯒꯤ ꯏꯃꯨꯡꯒꯤ ꯇꯧꯐꯝ ꯊꯣꯛꯄ ꯑꯗꯨꯒꯨꯝꯕ ꯊꯕꯛ ꯑꯃꯈꯛ꯫ ꯍꯥꯏꯕꯗꯤ ꯄꯥꯕꯨꯡꯅ ꯃꯤꯅꯤꯁꯇꯔ ꯑꯣꯏꯕꯅꯤꯅ ꯄꯥꯕꯨꯡꯅ ꯃꯗꯨꯗ ꯃꯍꯥꯛꯅ ꯃꯍꯥꯛꯀꯤ ꯇꯧꯐꯝ ꯊꯣꯛꯄ ꯊꯕꯛ ꯑꯗꯣ ꯃꯤꯌꯥꯝꯒꯤ ꯃꯐꯝꯗ ꯉꯝꯖꯕ ꯈꯔ ꯇꯧꯕꯅꯤ ꯍꯥꯏꯅ ꯑꯗꯨꯃꯛ ꯈꯟꯕꯤꯌꯨ꯫ ꯑꯗꯨꯒ ꯃꯗꯨꯅ ꯃꯇꯤꯛ ꯆꯥꯔꯦ, ꯈ꯭ꯋꯥꯏꯗꯒꯤ ꯍꯦꯟꯅ ꯐꯔꯦ ꯍꯥꯏꯕꯒꯤ ꯋꯥꯁꯨ ꯂꯩꯇꯦ꯫ ꯑꯣꯛꯁꯤꯖꯦꯟ ꯃꯇꯝ ꯆꯥꯅ ꯄꯤꯕ ꯉꯝꯈꯤꯗꯕ ꯂꯥꯏꯕꯛ ꯊꯤꯕ ꯀꯌꯥ ꯌꯥꯎꯈꯤ꯫ ꯃꯇꯝ ꯆꯥꯅ ꯃꯤꯌꯥꯝꯒꯤꯗꯃꯛ ꯀ꯭ꯋꯥꯔꯟꯇꯥꯏꯟ ꯁꯦꯟꯇꯔꯗ ꯆꯥꯅ ꯊꯛꯅꯕ ꯄꯨꯊꯣꯛꯄ ꯉꯝꯈꯤꯗꯕ ꯀꯌꯥ ꯃꯔꯨꯝ ꯌꯥꯎꯏ꯫ ꯈꯨꯡꯒꯪ ꯑꯁꯤꯗ ꯂꯩꯈꯤꯗꯕ ꯃꯤꯑꯣꯏꯁꯤꯡꯒꯤ ꯄꯣꯠꯂꯣꯏꯅꯕꯒꯤ ꯄꯩꯁꯥ ꯄꯨꯊꯣꯛꯄ ꯉꯝꯖꯗ ꯉꯝꯖꯗ ꯏꯃꯨꯡ ꯃꯅꯨꯡꯅ ꯋꯥꯅ ꯄꯩꯁꯥ ꯄꯨꯊꯣꯛꯈꯤꯕꯗ ꯑꯩꯒꯤ ꯄꯥꯕꯨꯡꯅ ꯌꯦꯡꯕ ꯉꯝꯈꯤꯗꯕ ꯏꯃꯨꯡ ꯑꯗꯨꯃꯛ ꯌꯥꯎꯈꯤ꯫ ꯍꯣꯏ, ꯈꯔ ꯄꯨꯊꯣꯛꯈꯤꯗꯕꯗꯤ ꯅꯠꯇꯦ, ꯄꯨꯝꯅꯃꯛ ꯈꯔꯗꯤ ꯑꯗꯨꯃꯛ ꯇꯧꯈꯤ꯫ ꯑꯗꯨꯕꯨ ꯋꯥꯐꯝꯁꯤꯡ ꯑꯁꯤꯅ ꯄꯨꯝꯅꯃꯛ ꯅꯥꯊꯩꯔꯀꯥꯟꯗ ꯍꯧꯖꯤꯛ ꯂꯥꯛꯀꯗꯧꯔꯤꯕ ꯏꯂꯦꯛꯁꯟ, 2022ꯒꯤ ꯏꯂꯦꯛꯁꯟ ꯑꯁꯤꯗ ꯅꯍꯥꯔꯣꯜꯁꯤꯡꯒꯤ ꯊꯧꯗꯥꯡ ꯀꯔꯤꯅꯣ ꯍꯥꯏꯕꯗꯣ ꯑꯩꯈꯣꯏ ꯈꯪꯃꯤꯟꯅꯕꯒꯤ ꯃꯇꯝ ꯑꯣꯏꯔꯦ꯫ ꯑꯩꯒꯤ ꯄꯥꯕꯨꯡꯗ ꯚꯣꯠ ꯄꯤꯗꯕ ꯌꯥꯗꯦ ꯍꯥꯏꯕ ꯑꯩ ꯀꯔꯤꯃꯠꯇ ꯍꯥꯏꯖꯔꯣꯏ꯫ ꯑꯗꯨꯒ ꯄꯥꯕꯨꯡꯒ ꯄꯥꯟꯅꯒꯗꯧꯔꯤꯕ ꯍꯥꯟꯅꯒꯤ ꯑꯦꯛꯁ MLA ꯑꯣꯏꯕꯤꯔꯤꯕ ꯄ꯭ꯔꯤꯌꯣꯕ꯭ꯔꯇ, ꯃꯍꯥꯛꯀꯤꯁꯨ ꯃꯍꯥꯛꯀꯤ ꯑꯥꯏꯗꯤꯌꯣꯂꯣꯖꯤ ꯑꯗꯨꯃꯛ ꯂꯩꯒꯅꯤ, ꯃꯍꯥꯛꯀꯤꯁꯨ ꯚꯤꯖꯟ ꯑꯗꯨꯝ ꯂꯩꯒꯅꯤ꯫ ꯃꯌꯥꯝꯅ ꯑꯄꯥꯝꯕ ꯌꯥꯎꯔꯦꯗꯅ ꯃꯌꯥꯝꯅ ꯑꯗꯨꯝ ꯄꯤꯕꯤꯕꯗ ꯀꯔꯤꯁꯨ ꯀꯥꯏꯕ ꯂꯩꯇꯦ꯫ ꯑꯗꯨꯕꯨ ꯏꯂꯦꯛꯁꯟꯒꯤ ꯇꯧꯅꯔꯤꯕ ꯃꯑꯣꯡ ꯃꯇꯧ ꯑꯁꯦ ꯑꯩꯈꯣꯏꯒꯤ ꯀꯦꯟꯗ꯭ꯔ ꯑꯁꯤꯗꯤ ꯀꯦꯟꯗ꯭ꯔ ꯂꯩꯔꯤꯕ 60ꯁꯤꯒ ꯃꯥꯟꯅꯍꯟꯒꯨꯝꯁꯤ ꯍꯥꯏꯕ ꯋꯥꯈꯜꯂꯣꯟꯁꯦ ꯑꯩꯅ ꯃꯁꯤꯃꯇꯪ ꯊꯝꯖꯅꯤꯡꯏ꯫ ꯆꯠꯅꯕ ꯌꯥꯔꯣꯏ ꯈꯜꯂꯕꯁꯨ ꯃꯤꯌꯥꯝꯅ ꯑꯗꯨꯝ ꯍꯥꯏꯕꯤꯌꯨ, ꯀꯔꯤꯁꯨ ꯀꯥꯏꯕꯗꯤ ꯂꯩꯇꯦ꯫ ꯑꯗꯨꯕꯨ ꯉꯁꯤ ꯉꯁꯤꯃꯛ ꯆꯠꯅꯈꯤꯗ꯭ꯔꯕꯁꯨ ꯉꯁꯤꯗꯒꯤ ꯁꯦꯝꯕ ꯍꯧꯍꯧꯗ꯭ꯔꯕꯗꯤ ꯇꯨꯡꯗ ꯑꯃꯨꯛ ꯍꯟꯅ ꯁꯦꯝꯗꯣꯛꯄ ꯉꯝꯃꯣꯏ ꯍꯥꯏꯕꯁꯦ ꯉꯁꯤ ꯅꯠꯇ꯭ꯔꯕꯗꯤ ꯇꯨꯡꯗ ꯑꯃꯨꯛ ꯍꯟꯅ ꯑꯣꯏꯔꯣꯏ ꯍꯥꯏꯖꯅꯤꯡꯏ꯫ ꯑꯩ ꯃꯈꯥ ꯇꯥꯅ ꯈꯖꯤꯛꯇꯪ ꯍꯥꯏꯖꯈꯤꯒꯦ, ꯌꯥꯝ ꯁꯥꯡꯅꯗꯤ ꯍꯥꯏꯖꯔꯔꯣꯏ꯫ ꯃꯔꯝ ꯑꯁꯤꯅ ꯂꯥꯛꯀꯗꯧꯔꯤꯕ ꯏꯂꯦꯛꯁꯟ ꯑꯁꯤꯗ ꯅꯍꯥꯁꯤꯡ ꯃꯌꯥꯝ ꯄꯨꯝꯅꯃꯛꯅ ꯚꯣꯠꯇ ꯁꯦꯟꯖꯥ ꯊꯨꯝꯖꯥ ꯇꯧꯕꯤꯒꯅꯨ꯫ ꯑꯗꯣꯝ ꯌꯨꯝꯗ ꯑꯗꯨꯃꯛ ꯅꯣꯡꯃꯒꯤ ꯆꯥꯛ ꯆꯥꯂꯨꯛ ꯑꯃ ꯁꯣꯏꯗꯅ ꯆꯥꯕꯤꯔꯝꯒꯅꯤ꯫ ꯃꯗꯨ ꯈ꯭ꯋꯥꯏꯗꯒꯤ ꯃꯃꯜ ꯌꯥꯝꯂꯕ ꯆꯥꯛꯂꯨꯛ ꯑꯃꯅꯤ꯫ ꯑꯗꯣꯝꯒꯤ ꯏꯃꯨꯡꯗꯒꯤ ꯆꯥꯔꯛꯀꯗꯧꯔꯤꯕ ꯆꯥꯛ ꯆꯥꯂꯨꯛ ꯑꯗꯨꯅ ꯑꯗꯣꯝꯒꯤ ꯍꯛꯆꯥꯡꯗ ꯏ ꯑꯣꯏꯅ ꯆꯦꯜꯂꯒ, ꯑꯗꯣꯝꯗ ꯆꯦꯜꯂꯤꯕ ꯏ ꯑꯗꯨꯅ ꯑꯗꯣꯝꯒꯤ ꯊꯃꯣꯏꯕꯨ ꯐꯥꯎꯗꯨꯅ ꯂꯥꯛꯂꯒ ꯕ꯭ꯔꯦꯟꯗ ꯂꯥꯛꯀꯗꯧꯔꯤꯕꯅꯤ꯫ ꯑꯁꯨꯝꯅ ꯄꯨꯛꯅꯤꯡ ꯋꯥꯈꯜ ꯑꯐ ꯐꯠꯇ ꯄꯨꯝꯅꯃꯛ ꯑꯩꯅ ꯃꯤ ꯑꯣꯏꯅ ꯄꯣꯛꯂꯛꯄꯒꯤꯗꯃꯛ ꯋꯥꯈꯜ ꯈꯟꯗꯨꯅ ꯑꯩꯒꯤ ꯇꯧꯒꯗꯕ ꯊꯧꯗꯥꯡ ꯀꯌꯥꯗꯣ ꯁꯔꯨꯛ ꯌꯥꯒꯗꯧꯔꯤꯕꯅꯤ꯫ ꯏꯁꯥꯒꯤ ꯍꯛꯆꯥꯡꯗ ꯆꯦꯜꯂꯤꯕ ꯏ ꯑꯗꯨꯗ ꯅꯤꯔꯒ ꯆꯥꯕꯒꯤ ꯏ ꯑꯗꯣ ꯍꯛꯆꯥꯡꯗ ꯌꯥꯎꯍꯟꯒꯨꯝꯁꯤ꯫ ꯑꯩꯈꯣꯏꯒꯤ ꯏꯄꯥ ꯏꯄꯨꯁꯤꯡꯗꯤ ꯅꯤꯕ ꯍꯩꯅꯔꯛꯇꯦ꯫ ꯃꯤꯉꯣꯟꯗ ꯅꯤꯔꯒ ꯆꯥꯕ ꯍꯩꯇꯕ ꯑꯩꯈꯣꯏꯒꯤ ꯐꯨꯔꯨꯞ, ꯅꯤꯔꯒ ꯆꯥꯔꯛꯇꯕ ꯐꯨꯔꯨꯞ ꯑꯁꯤꯅ ꯚꯥꯔꯠꯇ ꯍꯦꯛ ꯄꯨꯜꯂꯨꯕꯗꯒꯤ ꯑꯍꯥꯟꯕ ꯄꯥꯡꯊꯣꯛꯈꯤꯕ ꯏꯂꯦꯛꯁꯟ ꯑꯗꯨꯗ ꯂꯨꯄꯥ ꯑꯃꯃꯝ ꯌꯦꯟꯕꯒꯤ ꯍꯩꯅꯕ ꯂꯩꯈꯤꯕ ꯑꯗꯨꯅ ꯃꯇꯝ ꯑꯗꯨꯗ ꯚꯣꯠ ꯍꯥꯏꯕꯁꯤꯗꯤ ꯄꯩꯁꯥ ꯌꯦꯟꯒꯗꯕꯅꯤ, ꯄꯩꯁꯥ ꯌꯦꯜꯂꯒ ꯂꯧꯔꯒ ꯆꯥꯒꯗꯕꯅꯤ ꯍꯥꯏꯕ ꯋꯥꯈꯜ ꯑꯃ ꯑꯩꯈꯣꯏ ꯄꯨꯝꯅꯃꯛꯀꯤ ꯃꯐꯝꯗ ꯆꯨꯈ꯭ꯔꯕ ꯋꯥꯈꯜ ꯑꯁꯦ ꯑꯃꯨꯛꯇ ꯊꯥꯗꯣꯛꯃꯤꯟꯅꯁꯤ꯫ ꯑꯩꯅ ꯍꯥꯏꯖꯔꯤꯕ ꯋꯥꯐꯝꯗꯤ ꯑꯩꯒꯤ ꯄꯥꯕꯨꯡꯅ ꯚꯣꯠ ꯂꯦꯞꯄꯛꯄ ꯃꯇꯝꯗ ꯃꯗꯨꯗ ꯄꯩꯁꯥ ꯌꯦꯜꯂꯛꯄꯗ ꯑꯩꯈꯣꯏꯒꯤ ꯏꯃꯨꯡꯅ ꯁꯦꯜ ꯇꯤꯡꯉꯅꯤ, ꯑꯩꯈꯣꯏ ꯃꯤꯌꯥꯝꯕꯨ ꯕ꯭ꯔꯦꯟ ꯋꯥꯁ ꯇꯧꯔꯀꯥꯟꯗ ꯑꯩꯈꯣꯏꯅ ꯄꯩꯁꯥ ꯌꯥꯝꯅ ꯌꯦꯟꯗꯅꯕꯅꯤ ꯍꯥꯏꯕ ꯋꯥꯈꯜꯗꯣ ꯃꯗꯨ ꯊꯥꯗꯣꯛꯄꯤꯌꯨ꯫ ꯇꯁꯦꯡꯅꯃꯛ ꯑꯩꯈꯣꯏꯒꯤ ꯏꯃꯨꯡꯒꯤ ꯑꯣꯏꯅꯗꯤ ꯄꯩꯁꯥ ꯌꯦꯟꯖꯔꯣꯏ꯫ ꯑꯗꯨꯒ ꯂꯩꯀꯥꯏ ꯂꯝꯗꯝ ꯑꯁꯤꯒꯤ ꯐꯅꯕꯒꯤꯗꯃꯛ, ꯑꯗꯨꯒ ꯍꯧꯖꯤꯛ ꯍꯧꯖꯤꯛ ꯇꯉꯥꯏ ꯐꯗꯕ ꯂꯩꯔꯕꯗꯤ ꯁꯔꯀꯥꯔꯗꯒꯤ ꯀꯥꯏꯊꯔꯛꯇ꯭ꯔꯕꯁꯨ ꯄꯥꯕꯨꯡꯅ ꯁꯣꯏꯗꯅꯃꯛꯀꯤ ꯃꯤꯌꯥꯝꯒꯤꯗꯃꯛ ꯃꯇꯦꯡ ꯑꯗꯣ ꯁꯣꯏꯗꯅ ꯇꯧꯍꯟꯖꯒꯦ꯫ ꯍꯥꯟꯅ ꯑꯣꯏꯕꯤꯔꯝꯕ, ꯍꯥꯟꯅ ꯄꯥꯏꯕꯤꯔꯝꯕꯁꯤꯡ ꯑꯗꯨ ꯄꯦꯜꯂꯛꯇꯕꯅ ꯃꯔꯝ ꯑꯣꯏꯔꯒ ꯄꯥꯕꯨꯡꯅ ꯄꯥꯏꯔꯕꯗꯤ ꯂꯩꯀꯥꯏ ꯂꯝꯗꯝ ꯑꯁꯤꯒꯤ ꯑꯐꯕ ꯈꯔ ꯂꯥꯛꯀꯅꯤ ꯍꯥꯏꯗꯨꯅ ꯃꯤꯌꯥꯝꯅ ꯊꯥꯖꯕꯗꯒꯤ ꯚꯣꯠ ꯑꯁꯤ ꯄꯥꯕꯨꯡꯅ ꯃꯥꯏ ꯄꯥꯛꯂꯛꯈꯤꯕꯅꯤ꯫ ꯍꯟꯗꯛꯁꯨ ꯄꯥꯕꯨꯡꯅ ꯀꯔꯤꯒꯨꯝꯕ ꯃꯥꯏꯊꯤꯔꯕꯗꯤ ꯂꯩꯀꯥꯏꯒꯤ ꯃꯤꯌꯥꯝꯅ ꯄꯥꯕꯨꯡꯕꯨ ꯌꯥꯗ꯭ꯔꯦ ꯍꯥꯏꯅ ꯑꯩꯈꯣꯏꯗꯤ ꯂꯧꯖꯒꯗꯧꯔꯤꯕꯅꯤ꯫ ꯃꯁꯤ ꯈꯛꯇ ꯅꯠꯇꯦ, ꯑꯩꯈꯣꯏꯅ ꯏꯂꯦꯛꯁꯟ ꯑꯃ ꯇꯧꯕ ꯃꯇꯝꯗ ꯆꯥꯛꯆꯥ ꯍꯩꯖꯥꯟꯅꯕ, ꯌꯨꯝꯊꯪꯅꯔꯤꯕ ꯃꯤ ꯑꯃꯒ ꯑꯃꯒ ꯃꯥꯒꯤ ꯃꯥꯒꯤ ꯃꯆꯨ ꯃꯆꯨ ꯐꯤꯔꯥꯟ ꯊꯥꯡꯒꯠꯅꯔꯒ ꯃꯆꯤꯟ ꯃꯅꯥꯎ ꯊꯥꯡ ꯄꯥꯏꯅꯔꯕꯗꯤ ꯑꯩꯈꯣꯏꯒꯤ ꯂꯩꯕꯥꯛꯀꯤꯗꯃꯛ ꯑꯩꯈꯣꯏꯒꯤ ꯂꯨꯆꯤꯡꯕ ꯑꯣꯏꯒꯗꯧꯔꯤꯕꯁꯤꯡ ꯈꯟꯕꯗ ꯑꯩꯈꯣꯏꯅ ꯑꯩꯈꯣꯏꯒꯤ ꯏꯃꯨꯡꯗꯒꯤ ꯍꯧꯔꯒ ꯑꯩ ꯑꯩꯒꯤ ꯏꯃꯨꯡꯗꯒꯤ ꯑꯩꯈꯣꯏꯒꯤ ꯏ ꯆꯞ ꯃꯥꯟꯅꯔꯤꯕ ꯃꯁꯦꯟꯗ ꯇꯣꯈꯥꯏ ꯇꯣꯈꯥꯏꯕ ꯋꯥꯈꯜ ꯈꯟꯕ ꯍꯧꯔꯒ ꯑꯩꯈꯣꯏꯅ ꯀꯔꯝꯕ ꯃꯇꯝꯗ ꯃꯗꯨꯗ ꯈꯜꯂꯤꯕ ꯂꯤꯗꯔꯁꯤꯡ ꯑꯗꯨꯅ ꯂꯩꯀꯥꯏ ꯂꯝꯗꯝ ꯑꯁꯤꯒꯤ ꯑꯐꯕ ꯂꯨꯆꯤꯡꯕ ꯄꯨꯔꯛꯇꯨꯅ ꯁꯅꯥ ꯂꯩꯕꯥꯛ ꯑꯁꯤꯒꯤ ꯀꯔꯤ ꯑꯐꯕ ꯇꯧꯔꯛꯀꯗꯣꯏ? ꯃꯔꯝ ꯑꯁꯤꯅ ꯃꯤꯌꯥꯝꯅ ꯂꯥꯛꯀꯗꯧꯔꯤꯕ ꯏꯂꯦꯛꯁꯟ ꯑꯁꯤꯗ ꯈꯠꯅ ꯆꯩꯅꯕ, ꯅꯨꯡꯁꯤꯅꯗꯕ ꯑꯗꯨꯒ ꯌꯦꯡꯊꯤꯅꯕꯒꯤ ꯋꯥꯈꯜ ꯊꯥꯗꯣꯛꯄꯤꯌꯨ꯫ ꯃꯐꯝ ꯃꯐꯝꯗ ꯃꯔꯝ ꯆꯥꯗꯅ ꯀꯥꯡꯂꯨꯞ ꯀꯥꯡꯂꯨꯞ ꯄꯨꯟꯁꯤꯟꯅꯗꯨꯅ ꯑꯃꯒ ꯑꯃꯒ, ꯑꯃꯒꯤ ꯑꯃꯒꯤ ꯁꯄꯣꯔꯠ ꯇꯧꯔꯤꯕꯅꯤ ꯍꯥꯏꯗꯨꯅ ꯄꯨꯟꯁꯤꯟꯅꯕꯒꯤ ꯋꯥꯈꯜ ꯊꯥꯗꯣꯛꯄꯤꯌꯨ꯫ ꯌꯨꯝꯗ ꯊꯕꯛ ꯁꯨꯕꯤꯌꯨ꯫ ꯌꯨꯝꯗ ꯏꯁꯥꯒꯤ ꯅꯣꯡꯃꯒꯤ ꯇꯥꯟꯐꯝ ꯊꯣꯛꯄ ꯑꯥꯏ ꯑꯗꯣ ꯂꯥꯛꯅꯅꯕ ꯍꯣꯠꯅꯕꯤꯌꯨ꯫ ꯃꯤꯅ ꯚꯣꯠ ꯇꯧꯔꯒ ꯚꯣꯠ ꯑꯗꯨꯒꯤ ꯃꯇꯨꯡ ꯏꯜꯂꯤꯉꯩꯗ ꯑꯗꯣꯝꯒꯤ ꯏꯀꯣꯅꯣꯃꯤ ꯁꯣꯠꯊꯅꯅꯕ ꯍꯣꯠꯅꯕꯤꯒꯅꯨ꯫ ꯃꯤꯑꯣꯏ ꯑꯃꯅ ꯅꯣꯡꯃꯗ ꯂꯨꯄꯥ ꯀꯌꯥ, ꯍꯤꯡꯅꯅꯕꯒꯤꯗꯃꯛ ꯂꯨꯄꯥ ꯀꯌꯥ ꯇꯥꯟꯕ ꯌꯥꯏ ꯍꯥꯏꯕꯁꯦ ꯃꯤꯅ ꯈꯟꯅꯈ꯭ꯔꯕ, ꯃꯥꯂꯦꯝꯒꯤ ꯂꯩꯕꯥꯛ ꯀꯌꯥꯅ ꯈꯟꯅꯈ꯭ꯔꯕ ꯃꯇꯝꯗ ꯑꯩꯈꯣꯏꯅ ꯈꯨꯕꯥꯛ ꯈꯨꯗꯨꯅ ꯂꯩꯔꯒ ꯃꯤꯒꯤ ꯀꯨꯝꯍꯩ ꯌꯦꯡꯗꯨꯅ ꯂꯩꯕ, ꯃꯤꯒꯤ ꯇꯧꯔꯤꯕ ꯊꯕꯛꯁꯤꯡ ꯑꯗꯨꯗ ꯌꯦꯡꯁꯤꯟꯗꯨꯅ ꯄꯥꯁꯤꯟꯗꯨꯅ ꯂꯩꯔꯒ ꯑꯩ ꯏꯁꯥ ꯏꯁꯥꯅ ꯑꯁꯣꯏꯕꯗꯤ ꯊꯤꯔꯒ ꯏꯁꯥꯅ ꯑꯩꯒꯤ ꯏꯔꯟ ꯇꯥꯟꯁꯤꯟꯗꯕ, ꯅꯣꯡꯃꯒꯤ ꯇꯧꯐꯝ ꯊꯣꯛꯄ ꯊꯕꯛ ꯇꯧꯗꯕ ꯍꯥꯏꯕꯁꯦ ꯏꯁꯥ ꯏꯁꯥꯅ ꯏꯃꯨꯡ ꯃꯅꯨꯡꯒꯤ ꯏꯀꯣꯅꯣꯃꯤꯗ ꯒ꯭ꯔꯣꯠ ꯍꯦꯟꯒꯠꯄꯗꯤ ꯂꯥꯏꯔꯗꯅ ꯒ꯭ꯔꯣꯠ ꯍꯟꯊꯍꯟꯕꯇ ꯅꯠꯇꯅ ꯃꯗꯨꯅ ꯃꯃꯩꯊꯪꯗ ꯑꯋꯥꯕ ꯂꯥꯛꯅꯅꯕꯒꯤ ꯑꯆꯧꯕ ꯃꯔꯝ ꯑꯃ ꯑꯣꯏꯒꯅꯤ꯫ ꯑꯩꯒꯤ ꯋꯥꯐꯝ ꯑꯁꯤ ꯂꯝꯗꯝ ꯑꯁꯤꯗ ꯂꯩꯕꯤꯔꯤꯕ ꯑꯗꯨꯒ ꯉꯁꯤꯒꯤ ꯌꯣꯠꯀꯤ ꯇꯤꯜꯂꯤꯕ ꯃꯌꯥꯝ ꯄꯨꯝꯅꯃꯛꯇ ꯑꯩꯅ ꯇꯥꯛꯆꯕꯒꯤ ꯋꯥꯐꯝꯅ ꯁꯤꯗꯤ, ꯑꯩꯒꯤ ꯋꯥꯐꯝ ꯑꯁꯤꯗꯤ ꯍꯧꯗꯣꯛꯆꯕꯅꯤ꯫ ꯍꯧꯗꯣꯛꯆꯕ ꯋꯥꯐꯝ ꯑꯁꯤꯗ ꯀꯅꯥꯒꯨꯝꯕ ꯋꯥꯈꯜꯂꯣꯟ ꯃꯥꯟꯅꯕꯁꯤꯡꯅ ꯆꯞ ꯃꯥꯟꯅꯅ ꯆꯪꯁꯤꯟꯃꯤꯟꯅꯔꯕꯗꯤ, ꯑꯩꯈꯣꯏ ꯏꯂꯦꯛꯁꯟ ꯍꯥꯏꯕꯁꯤꯗ ꯃꯥꯅ ꯃꯥꯅ ꯄꯥꯝꯕ ꯃꯤ ꯑꯗꯨꯅ ꯁꯣꯏꯗꯅꯃꯛꯀꯤ ꯃꯥꯏ ꯄꯥꯛꯅꯔꯒꯅꯤ꯫ ꯍꯧꯖꯤꯛ ꯂꯩꯔꯤꯕꯁꯤꯗꯗꯤ ꯂꯤꯗꯔꯁꯤꯞ ꯑꯃꯅ ꯃꯄꯨꯡ ꯐꯥꯅ ꯃꯇꯤꯛ ꯆꯥꯔꯕꯁꯨ, ꯃꯍꯥꯛꯅ ꯁꯦꯜ ꯄꯨꯊꯣꯛꯄ ꯉꯝꯗ꯭ꯔꯕꯗꯤ, ꯀꯦꯟꯗꯤꯗꯦꯠ ꯄꯨꯝꯅꯃꯛꯇꯒꯤ ꯃꯍꯥꯛꯅ ꯑꯐꯕ ꯑꯣꯏꯔꯕꯁꯨ, ꯃꯍꯥꯛ ꯃꯤꯌꯥꯝꯒꯤ ꯂꯨꯆꯤꯡꯕ ꯑꯃ ꯑꯣꯏꯕ ꯍꯥꯏꯕꯗꯨꯗꯤ ꯀꯩꯗꯧꯉꯩꯗ ꯉꯝꯂꯣꯏ꯫ ꯑꯗꯨ ꯑꯣꯏꯔꯕꯗꯤ ꯑꯐ ꯑꯐꯕ ꯃꯇꯤꯛ ꯆꯥꯔꯕ, ꯑꯩꯈꯣꯏꯕꯨ ꯁꯦꯝꯕꯤ ꯁꯥꯕꯤꯕ ꯉꯝꯕ, ꯂꯝꯗꯝ ꯑꯁꯤꯒꯤ ꯂꯨꯆꯤꯡꯕ ꯀꯌꯥ ꯊꯣꯔꯛꯀꯗꯕ ꯑꯗꯨ, ꯂꯨꯆꯤꯡꯕꯁꯤꯡ ꯑꯗꯨ ꯃꯈꯨꯠꯇ ꯍꯥꯟꯅ ꯄꯩꯁꯥ ꯄꯥꯏꯗ꯭ꯔꯕ, ꯃꯈꯨꯠꯇ ꯃꯤꯌꯥꯝꯕꯨ ꯄꯤꯖꯕ ꯉꯝꯕ, ꯃꯤꯌꯥꯝꯕꯨ ꯐ꯭ꯔꯤꯗ ꯄꯩꯁꯥ ꯌꯦꯟꯕ ꯉꯝꯕ ꯅꯠꯇꯅ, ꯑꯩꯈꯣꯏꯅ ꯑꯗꯨꯃꯛ ꯑꯗꯨꯒꯨꯝꯕ ꯂꯨꯆꯤꯡꯕꯗꯨ ꯉꯥꯏꯗꯨꯅ ꯂꯩꯔꯕꯗꯤ ꯀꯔꯝꯕ ꯃꯇꯝꯗ ꯂꯝꯗꯝ ꯑꯁꯤꯒꯤ ꯆꯥꯎꯈꯠꯄ ꯄꯨꯔꯛꯀꯗꯧꯔꯤ? ꯃꯌꯥꯝ ꯈꯟꯗꯨꯅ ꯌꯦꯡꯕꯤꯌꯨ꯫ ꯉꯁꯤꯒꯤ ꯁꯦꯜ ꯊꯥꯗꯔꯛꯇꯨꯅ ꯚꯣꯠꯇ ꯄꯨꯝꯅꯃꯛꯇ ꯃꯤꯌꯥꯝꯒꯤ ꯄꯨꯛꯅꯤꯡ ꯆꯣꯏꯅꯅꯕ ꯑꯃꯗꯤ ꯋꯥꯈꯜ ꯆꯣꯏꯍꯟꯗꯨꯅ ꯑꯩꯈꯣꯏꯕꯨ ꯕ꯭ꯔꯦꯟ ꯋꯥꯁ ꯇꯧꯗꯨꯅ ꯃꯈꯣꯏꯅ ꯑꯩꯈꯣꯏꯕꯨ ꯂꯩꯔ ꯂꯩꯔꯒ ꯆꯠꯈꯤꯕ ꯍꯥꯏꯕꯁꯦ ꯈꯟꯕꯤꯌꯨ꯫ ꯃꯈꯣꯏꯅ ꯃꯇꯤꯛ ꯆꯥꯅ ꯊꯥꯗꯈꯤꯕ ꯁꯦꯟꯐꯝꯁꯤꯡ ꯑꯗꯨ ꯑꯃꯨꯛ ꯈꯣꯝꯒꯠꯈꯤꯕ ꯍꯥꯏꯕꯁꯤꯗꯤ ꯁꯨꯡꯁꯣꯏ ꯁꯣꯏꯗ꯭ꯔꯦ꯫ ꯑꯩꯈꯣꯏꯒꯤ ꯃꯤꯠꯇ ꯑꯁꯨꯛ ꯌꯥꯝꯕ ꯁꯦꯟꯐꯝꯁꯤꯡ ꯑꯁꯤ ꯃꯈꯣꯏꯅ ꯊꯥꯗꯔꯛꯂꯤꯕ ꯑꯁꯤ ꯀꯔꯤꯒꯤꯅꯣ? ꯃꯈꯣꯏ ꯅꯝꯗꯨꯅ ꯃꯥꯏ ꯄꯥꯛꯅꯕꯅꯤ꯫ ꯅꯝꯗꯨꯅ ꯃꯥꯏ ꯄꯥꯛꯂꯕꯗꯤ ꯅꯝꯗꯨꯅ ꯑꯗꯨꯃꯛ ꯂꯨꯆꯤꯡꯕ ꯑꯣꯏꯈꯤꯕ ꯇꯥꯕꯅꯤ꯫ ꯅꯝꯗꯨꯅ ꯂꯨꯆꯤꯡꯕ ꯑꯣꯏꯈ꯭ꯔꯕꯗꯤ ꯅꯝꯗꯨꯅ ꯑꯗꯨꯃꯛ ꯑꯩꯈꯣꯏꯒꯤ ꯐꯪꯐꯝ ꯊꯣꯛꯄ ꯆꯥꯛꯊꯨꯡꯁꯤꯡ ꯑꯗꯣ ꯅꯝꯗꯨꯅ ꯑꯗꯨꯃꯛ ꯂꯧꯈꯤꯕ ꯇꯥꯕꯅꯤ꯫ ꯅꯝꯗꯨꯅ ꯂꯧꯈ꯭ꯔꯕꯗꯤ ꯅꯝꯗꯨꯅ ꯑꯗꯨꯃꯛ ꯄꯥꯏꯈꯤꯗꯨꯅ ꯅꯝꯗꯨꯅ ꯑꯃꯨꯛ ꯃꯈꯣꯏꯕꯨ ꯅꯝꯊꯕ ꯍꯥꯏꯕꯗꯨꯗꯤ ꯑꯩꯈꯣꯏꯅ ꯀꯩꯗꯧꯉꯩꯗ ꯉꯝꯂꯣꯏ꯫ ꯂꯥꯏꯔꯤꯛ ꯂꯥꯏꯁꯨ, ꯏꯖꯨꯀꯦꯁꯟꯒꯤ ꯃꯉꯥꯜ ꯐꯪꯂꯕ ꯅꯍꯥ ꯀꯌꯥ ꯂꯝꯗꯝ ꯑꯁꯤꯗ ꯊꯣꯔꯛꯂꯤ, ꯊꯣꯔꯛꯈꯤꯒꯅꯤ꯫ ꯑꯗꯨꯕꯨ ꯍꯥꯏꯔꯤꯕ ꯃꯑꯣꯡ ꯑꯁꯤꯗ ꯑꯗꯨꯃꯛ ꯆꯠꯅꯕ ꯇꯥꯔꯕꯗꯤ, ꯃꯤꯌꯥꯝꯒꯤ ꯂꯨꯆꯤꯡꯕ ꯑꯣꯏꯕ, ꯂꯥꯏꯔꯤꯛ ꯍꯩꯕ, ꯃꯤꯌꯥꯝꯒꯤ ꯑꯐꯕ ꯊꯕꯛ ꯇꯧꯒꯗꯕ, ꯕꯨꯙꯤ ꯂꯧꯁꯤꯡ ꯋꯥꯡꯕ, ꯄ꯭ꯔꯤꯊꯤꯕꯤꯒꯤ ꯂꯦꯡꯒꯥꯗ ꯆꯠꯀꯗꯕ ꯃꯤꯑꯣꯏ, ꯂꯥꯏꯔꯤꯛ ꯂꯥꯏꯁꯨ ꯍꯩꯕ ꯑꯃꯠꯇ ꯃꯤꯌꯥꯝꯒꯤ ꯂꯨꯆꯤꯡꯕ ꯑꯣꯏꯔꯣꯏ꯫ ꯑꯗꯨ ꯑꯣꯏꯔꯕꯗꯤ ꯃꯍꯩ ꯇꯝꯂꯨꯕꯒꯤ ꯀꯔꯤ ꯀꯥꯟꯅꯒꯗꯧꯔꯤ? ꯂꯧ ꯌꯩꯕ ꯃꯇꯝꯗ ꯐꯧꯕꯤ ꯍꯥꯏꯕ, ꯐꯧꯕꯤ ꯍꯥꯏꯕ ꯍꯥꯏꯕꯁꯤꯗꯕꯨ ꯃꯄꯥꯡꯒꯜ ꯀꯟꯕ ꯅꯍꯥꯅ ꯑꯗꯨꯃꯛ ꯑꯣꯏ꯫ ꯑꯗꯨꯕꯨ ꯍꯥꯏꯔꯤꯕ ꯐꯧꯕꯤ ꯍꯥꯏꯕꯒꯤ ꯃꯐꯝ ꯑꯗꯨꯗ ꯆꯍꯤ 65 ꯁꯨꯔꯕ ꯏꯄꯥꯒꯨꯝꯂꯕ ꯑꯗꯨꯅ ꯐꯧꯕꯤ ꯍꯥꯏꯕꯗ ꯑꯗꯣꯝ ꯀꯔꯝ ꯇꯧꯕꯤꯕꯒꯦ? ꯃꯗꯣ ꯆꯥꯟꯅꯗꯕ, ꯃꯄꯥ ꯆꯥꯗꯕ ꯀꯧꯏ꯫ ꯃꯄꯥ ꯆꯥꯗꯕ ꯍꯥꯏꯕꯁꯦ ꯂꯥꯏꯔꯤꯛ ꯂꯥꯏꯁꯨ ꯍꯩꯇꯕ, ꯃꯤꯌꯥꯝꯒꯤ ꯁꯦꯕꯥ ꯇꯧꯒꯅꯤ ꯍꯥꯏꯗꯨꯅ ꯆꯣꯡꯊꯣꯔꯛꯂꯤꯕ, ꯐꯨꯔꯤꯠꯈꯥꯎꯇꯃꯛ ꯊꯟꯕ, ꯑꯗꯨꯕꯨ ꯃꯀꯣꯛꯇ ꯕꯨꯙꯤꯗꯤ ꯊꯟꯗꯕ, ꯕꯨꯙꯤꯅ ꯊꯔꯣꯏ ꯑꯍꯥꯝꯕ ꯑꯣꯏꯕ ꯑꯗꯨꯗꯤ ꯃꯇꯝ ꯄꯨꯝꯅꯃꯛꯇ ꯃꯁꯥꯒꯤ ꯑꯣꯏꯖꯕ ꯈꯜꯂꯒ ꯃꯤꯌꯥꯝꯒꯤ ꯈꯔ ꯈꯟꯕ ꯋꯥꯠꯂꯛꯀꯅꯤ ꯍꯥꯏꯕꯁꯦ ꯃꯤꯌꯥꯝꯅ ꯃꯇꯝ ꯄꯨꯝꯅꯃꯛꯇ ꯀꯥꯎꯕꯤꯒꯅꯨ꯫ ꯑꯩꯒꯤ ꯄꯥꯕꯨꯡꯕꯨ ꯑꯣꯏꯔꯕꯁꯨ, ꯑꯇꯣꯞꯄꯕꯨ ꯑꯣꯏꯔꯕꯁꯨ, ꯃꯤꯌꯥꯝꯅ ꯄꯥꯝꯗ꯭ꯔꯕꯗꯤ ꯃꯗꯣ ꯃꯤꯌꯥꯝꯒꯤ ꯔꯥꯏ꯫ ꯑꯄꯥꯝꯕ ꯃꯤꯁꯛꯇ ꯚꯣꯠ ꯊꯥꯗꯕꯤꯌꯨ꯫ ꯚꯣꯠꯇ ꯄꯩꯁꯥ ꯆꯥꯕꯤꯒꯅꯨ ꯑꯃꯗꯤ ꯄꯩꯁꯥ ꯂꯧꯕꯤꯒꯅꯨ꯫ ꯀꯔꯤꯁꯨ ꯅꯠꯇꯕ ꯚꯣꯠ ꯑꯁꯤꯅ ꯏꯃꯨꯡ ꯃꯅꯨꯡ ꯑꯃꯗꯤ ꯃꯔꯨꯞ ꯃꯄꯥꯡ ꯅꯨꯡꯁꯤꯅꯗꯅꯕ ꯁꯤꯟꯕꯗ ꯑꯗꯣꯝ ꯑꯗꯣꯝ ꯁꯔꯨꯛ ꯌꯥꯕꯤꯒꯅꯨ꯫ ꯑꯗꯣꯝꯒꯤ ꯂꯩꯀꯥꯏ, ꯑꯗꯣꯝꯒꯤ ꯁꯃꯥꯖ, ꯑꯗꯣꯝꯒꯤ ꯇꯤꯟꯅꯔꯤꯕ ꯃꯔꯨꯞ ꯃꯄꯥꯡ, ꯁꯥꯒꯩ ꯅꯥꯇꯩ ꯄꯨꯝꯅꯃꯛꯄꯨ ꯑꯗꯣꯝꯅ ꯏꯀꯥꯏ ꯈꯨꯝꯅꯅ ꯆꯠꯄ ꯑꯗꯨ ꯀꯔꯤꯒꯨꯝꯕ ꯃꯇꯝꯗ ꯚꯣꯠꯀꯤ ꯍꯥꯛꯇꯛ ꯑꯁꯤꯗꯒꯤ ꯃꯆꯤꯟ ꯃꯅꯥꯎ ꯅꯨꯡꯁꯤꯅꯗꯕ, ꯏꯃꯨꯡ ꯃꯅꯨꯡ ꯅꯨꯡꯁꯤꯅꯗꯅꯕ, ꯂꯩꯀꯥꯏ ꯅꯨꯡꯁꯤꯅꯗꯅꯕ ꯁꯤꯟꯕꯗ ꯑꯗꯣꯝ ꯁꯔꯨꯛ ꯌꯥꯕꯤꯒꯅꯨ꯫ ꯉꯁꯤꯒꯤꯗꯤ ꯋꯥꯍꯩꯁꯤꯅ ꯑꯩ ꯃꯤꯌꯥꯝꯗꯒꯤ ꯑꯃꯨꯛ ꯑꯩ ꯂꯥꯞꯊꯣꯛꯆꯒꯦ꯫ ꯃꯊꯪ ꯃꯊꯪ ꯑꯩ ꯑꯃꯨꯛ ꯆꯠꯆꯒꯗꯕꯅ ꯃꯔꯝ ꯑꯣꯏꯔꯒ ꯑꯩ ꯉꯁꯤꯒꯤꯗꯤ ꯗꯥ ꯁꯟꯖꯌ, ꯃꯤꯌꯥꯝ ꯃꯤꯐꯝꯁꯤ ꯃꯈꯥ ꯑꯗꯨꯝ ꯆꯠꯊꯕꯤꯔꯨ꯫ ꯑꯩꯈꯣꯏ ꯑꯃꯨꯛ ꯆꯠꯆꯅꯕ ꯇꯧꯖꯔꯛꯀꯦ꯫ ꯐꯔꯦ ꯗꯤꯄꯨ, ꯑꯗꯨ ꯈꯔ ꯆꯦꯛꯁꯤꯜꯂꯨ꯫ ꯈꯠꯅ ꯆꯩꯅꯕ ꯊꯣꯛꯂꯤꯕꯗꯨ ꯌꯥꯝꯅ ꯐꯠꯇꯦ꯫ ꯑꯗꯨꯒ ꯃꯤꯅ ꯂꯥꯛꯆꯕ ꯌꯥꯕ ꯅꯠꯇꯦ꯫ ꯅꯪꯒꯤ ꯈꯣꯡꯊꯥꯡ ꯑꯩꯅ ꯊꯥꯒꯠꯂꯤ꯫ ꯏꯂꯦꯛꯁꯟꯗꯤ ꯏꯂꯦꯛꯁꯟ ꯑꯣꯏꯅ ꯑꯗꯨꯝ ꯂꯩꯍꯟꯁꯤ꯫ ꯏꯂꯦꯛꯁꯟꯗ ꯀꯩꯊꯦꯜꯒꯤ ꯄꯣꯠ ꯌꯣꯟꯕꯒꯤ ꯇꯥꯏꯞꯇ, ꯃꯗꯨꯒꯤ ꯄꯩꯁꯥꯅ ꯃꯤ ꯂꯩꯕꯒꯤ ꯇꯥꯏꯞꯇ, ꯑꯗꯨꯒ ꯂꯩꯔ ꯂꯩꯔꯒ ꯁꯤꯖꯤꯟꯅꯍꯟꯕꯒꯤ ꯊꯕꯛꯁꯤ ꯇꯣꯛꯍꯜꯂꯁꯤ꯫ ꯑꯩꯈꯣꯏ ꯏꯁꯥꯅ ꯏꯁꯥꯒꯤ ꯔꯥꯏꯠ, ꯏꯁꯥꯒꯤ ꯑꯣꯙꯤꯀꯥꯔꯗꯣ ꯑꯩꯈꯣꯏ ꯈꯪꯅ ꯁꯤꯖꯤꯟꯅꯕꯒꯤ ꯃꯇꯝ ꯑꯗꯨ ꯌꯧꯔꯕꯅꯤ꯫ ꯃꯥꯅꯤ ꯗꯥ ꯁꯟꯖꯌ꯫ ꯑꯗꯨ ꯐꯔꯦ ꯗꯥ ꯁꯟꯖꯌ, ꯑꯃꯨꯛ ꯀꯣꯟꯅ ꯑꯃꯨꯛ ꯄꯥꯎ ꯐꯥꯎꯅꯔꯁꯤ꯫ ꯑꯩꯈꯣꯏ ꯑꯃꯨꯛ ꯆꯠꯆꯅꯕ ꯇꯧꯔꯛꯀꯦ꯫ ꯑꯩ ꯑꯃꯨꯛ ꯂꯝꯕꯤꯗ ꯃꯤꯅ ꯑꯦꯇꯦꯛ ꯇꯧꯔꯛꯀꯅꯤꯀꯣ, ꯈꯔ ꯆꯦꯛꯁꯤꯜꯂꯨ꯫ ꯑꯗꯨꯒ ꯑꯩꯗꯤ ꯄꯥꯕꯨꯡꯗ ꯍꯥꯏꯔꯒ ꯁ꯭ꯀꯣꯔꯠ ꯑꯃꯅꯤ ꯄꯨꯕꯅ ꯐꯒꯗ꯭ꯔꯥ ꯈꯜꯂꯤ꯫ ꯗꯥ ꯁꯟꯖꯌ, ꯀꯔꯤꯒꯤ ꯁ꯭ꯀꯣꯔꯠꯅꯣ? ꯑꯩꯅ ꯀꯅꯥꯗ ꯂꯥꯜꯂꯨꯕꯒꯦ? ꯑꯩꯅ ꯀꯔꯤꯒꯤ ꯁ꯭ꯀꯣꯔꯠ ꯄꯨꯒꯗꯧꯔꯤꯕꯅꯣ? ꯑꯩ ꯆꯠꯆꯔꯨꯈꯤꯒꯦ꯫ ꯐꯔꯦ, ꯐꯔꯦ꯫ ꯀꯔꯤꯅꯣꯅꯦ? ꯊꯣꯡꯒꯥꯟꯁꯤꯗ ꯄꯨꯂꯤꯁꯀ ꯑꯃꯨꯛ ꯆꯪꯉꯛꯏꯁꯤꯅ ꯀꯔꯤꯒꯤ ꯑꯣꯏꯔꯤꯖꯥꯠꯅꯣ? ꯑꯩ, ꯃꯃꯥ, ꯇꯥꯕ꯭ꯔꯥ ꯅꯪꯕꯣ? ꯅꯪꯕꯨ ꯇꯥꯕ꯭ꯔꯥꯅꯦ? ꯄꯨꯂꯤꯁ ꯂꯥꯛꯏꯁꯤꯕꯨ ꯀꯔꯤꯒꯤꯅꯣꯅꯦ? ꯐꯥꯕ ꯂꯥꯛꯏꯖꯥꯠꯂ ꯀꯔꯤꯅꯣ ꯇꯧꯔꯤꯁꯤꯕꯣ? ꯑꯝꯇ ꯆꯪꯖꯔꯛꯀꯦ, ꯄ꯭ꯔꯙꯥꯟ ꯁꯥꯍꯦꯕ꯫ ꯆꯪꯕꯤꯔꯣ, ꯁꯥꯔ꯫ ꯆꯪꯕꯤꯔꯣ꯫ ꯀꯔꯤꯅꯣ? ꯂꯣꯛꯁꯨ ꯈꯨꯕꯤꯔꯤ꯫ ꯀꯔꯤ ꯇꯧꯕꯤꯔꯒꯦ? ꯑꯩ ꯏꯁꯥ ꯉꯝꯗꯕꯅꯤ꯫ ꯀꯔꯤ ꯍꯥꯏꯕꯤꯒꯦ, ꯁꯥꯔ ꯈꯣꯏ ꯂꯥꯛꯄꯤꯕꯕꯨ? ꯀꯔꯤ? ꯋꯥꯐꯝ ꯑꯗꯨ ꯑꯩꯈꯣꯏ ꯁꯣꯏꯗꯅ ꯍꯥꯏꯖꯒꯦ꯫ ꯁꯣꯝ ꯕꯁꯟꯇꯤ ꯈꯪꯕꯤꯀꯣ? ꯕꯁꯟꯇꯤ, ꯕꯁꯟꯇꯤ ꯀꯔꯤ ꯇꯧꯔꯕ, ꯁꯥꯔ? ꯀꯔꯤꯅꯣ ꯕꯁꯟꯇꯤ ꯍꯥꯏꯕ ꯃꯇꯝꯗ ꯁꯣꯝꯅ ꯄꯥꯈꯠꯄꯤꯔꯤꯗꯨꯕꯣ? ꯁꯥꯔ, ꯕꯁꯟꯇꯤ ꯐꯠꯇ ꯅꯨꯡꯗ ꯀꯔꯤ ꯀꯔꯥ, ꯈꯨꯗꯣꯡꯊꯤꯕ ꯑꯦꯛꯁꯤꯗꯦꯟ ꯀꯔꯤ ꯀꯔꯤ? ꯀꯔꯤꯃꯠꯇ ꯊꯣꯛꯇꯦ꯫ ꯕꯁꯟꯇꯤꯒꯤ ꯄꯨꯟꯁꯤꯗ ꯂꯩꯈꯥ ꯇꯥꯍꯜꯂꯝꯕ ꯃꯤꯑꯣꯏ ꯃꯉꯥꯒꯤ ꯃꯃꯤꯡ ꯑꯩ ꯄ꯭ꯔꯙꯥꯟ ꯁꯥꯍꯦꯕꯇꯒꯤ ꯈꯪꯕ ꯄꯥꯝꯃꯤ꯫ ꯃꯤꯑꯣꯏ ꯃꯉꯥꯒꯤ ꯃꯃꯤꯡꯗꯣ ꯑꯝꯇ ꯍꯥꯏꯕꯤꯌꯨ꯫ ꯁꯥꯔ, ꯋꯥꯐꯝꯁꯤꯕꯨ ꯀꯔꯤ ꯃꯇꯥꯡꯒꯤ, ꯑꯗꯨꯒ ꯑꯩꯉꯣꯟꯗ ꯍꯪꯕꯤꯔꯤꯕ ꯃꯔꯝ ꯑꯁꯤꯅ? ꯄ꯭ꯔꯙꯥꯟ ꯁꯥꯍꯦꯕ, ꯂꯣꯀꯞꯇ ꯄꯨꯔꯒ ꯑꯁꯦꯡꯕ ꯍꯥꯏꯍꯟꯕꯒꯤ ꯍꯩꯅꯕꯤꯗꯤ ꯑꯩꯈꯣꯏꯗꯗꯤ ꯇꯥꯛꯄꯤꯔꯛꯑꯅꯨ꯫ ꯃꯗꯨ ꯑꯩꯈꯣꯏꯗꯗꯤ ꯀꯔꯤꯁꯨ ꯅꯠꯇꯦ ꯍꯥꯏꯖꯔꯤꯕ꯫ ꯑꯗꯨꯒ ꯏꯁꯥꯅ ꯑꯗꯨꯝ ꯈꯪꯕꯤꯔꯝꯒꯅꯤꯗ, ꯑꯩꯈꯣꯏꯅ ꯏꯃꯨꯡꯁꯤꯗ ꯐꯠ ꯆꯪꯉꯛꯄ ꯃꯇꯝꯗ ꯑꯗꯣꯝꯅ ꯄꯥꯈꯠꯂꯤꯕ, ꯑꯗꯣꯝꯅ ꯅꯤꯛꯏꯕ, ꯑꯗꯣꯝꯅ ꯉꯥꯡꯂꯤꯕ ꯋꯥꯉꯥꯡ ꯁꯉꯥꯡ, ꯑꯗꯣꯝꯒꯤ ꯇꯧꯊꯣꯔꯛꯂꯤꯕ ꯑꯦꯇꯤꯇ꯭ꯌꯨꯠꯇꯨꯗ ꯑꯩꯈꯣꯏꯅ ꯈꯪꯕ ꯉꯝꯃꯤ ꯃꯗꯨꯗꯤ ꯑꯗꯣꯝ ꯁꯣꯏꯗꯅꯃꯛꯀꯤ ꯊꯧꯗꯣꯛ ꯑꯗꯨꯗ ꯆꯦꯟꯅꯕ ꯃꯤ ꯑꯃ ꯑꯣꯏꯒꯅꯤ ꯍꯥꯏꯕ ꯈꯪꯉꯤ꯫ ꯑꯗꯨꯒ ꯕꯁꯟꯇꯤꯅ ꯉꯁꯤ ꯃꯃꯤꯠꯇꯒꯤ ꯃꯄꯤ ꯇꯥꯔꯤꯕꯁꯦ ꯀꯅꯥꯅ ꯇꯥꯍꯜꯂꯤꯕꯅꯣ ꯍꯥꯏꯕꯁꯨ ꯄ꯭ꯔꯙꯥꯟ ꯆꯥꯎꯕꯅ ꯁꯣꯏꯗꯅ ꯈꯪꯐꯝ ꯊꯣꯛꯏ꯫ ꯑꯗꯨꯒ ꯄ꯭ꯔꯙꯥꯟ ꯆꯥꯎꯕꯒꯤ ꯂꯣꯟꯆꯠ ꯑꯃꯗꯤ ꯄ꯭ꯔꯙꯥꯟ ꯆꯥꯎꯕꯒꯤ ꯂꯤꯆꯠ, ꯑꯗꯨꯒ ꯍꯥꯏꯔꯤꯕ ꯊꯕꯛ ꯊꯧꯔꯝ ꯑꯗꯨꯗ ꯄ꯭ꯔꯙꯥꯟ ꯆꯥꯎꯕꯒꯤ ꯀꯔꯝ ꯀꯔꯝꯕ ꯃꯤꯑꯣꯏ, ꯁꯦꯀ꯭ꯔꯦꯇꯔꯤ ꯍꯥꯏꯕ ꯃꯤ ꯑꯃ, ꯑꯗꯨꯒ ꯗꯥꯔꯥ, ꯃꯅꯥꯎ, ꯖꯤꯕꯟ, ꯃꯈꯣꯏꯒꯤ ꯐꯣꯟ ꯅꯝꯕꯔ ꯑꯃꯗꯤ ꯑꯦꯗ꯭ꯔꯦꯁꯁꯨ ꯄ꯭ꯔꯙꯥꯟ ꯁꯥꯍꯦꯕꯅ ꯇꯥꯛꯄꯤꯕ ꯇꯥꯔꯦ꯫ ꯃꯊꯪ ꯃꯊꯪ ꯃꯈꯣꯏꯒ ꯂꯣꯏꯅꯅ ꯄꯨꯂꯤꯁ ꯀꯁꯇꯗꯤꯗ ꯆꯠꯄꯤꯕ ꯇꯥꯔꯦ꯫ ꯃꯇꯝ ꯈꯔꯗꯤ ꯌꯨꯝ ꯍꯣꯡꯕ ꯇꯥꯔꯦ꯫ ꯑꯆꯨꯝꯕ ꯑꯔꯥꯟꯕ ꯀꯔꯤꯅꯣ ꯍꯥꯏꯕꯗꯨ ꯈꯪꯅꯅꯕꯒꯤꯗꯃꯛ ꯑꯗꯣꯝꯅ ꯑꯗꯣꯝꯒꯤ ꯎꯀꯤꯜ ꯅꯦꯛꯄ ꯌꯥꯕꯒꯤ ꯑꯌꯥꯕꯗ ꯑꯩꯈꯣꯏꯅ ꯄꯤ꯫ ꯌꯥꯝ ꯊꯨꯅ ꯀꯥꯈꯠꯂꯣ꯫ ꯋꯥꯐꯝꯁꯤꯡ ꯑꯁꯤ ꯃꯐꯝꯁꯤꯗ ꯍꯥꯏꯕ ꯅꯨꯡꯉꯥꯏꯔꯣꯏ꯫ ꯀꯁꯇꯗꯤꯗ ꯆꯠꯂꯒ ꯅꯔꯨ ꯅꯌꯥꯡ ꯇꯦꯛꯄ ꯃꯈꯩ ꯐꯨꯊꯔꯒ ꯑꯁꯦꯡꯕꯁꯤꯡꯗꯣ ꯂꯣꯏꯅ ꯈꯪꯒꯅꯤ꯫ ꯀꯥꯈꯠꯂꯣ! ꯀꯥꯈꯠꯂꯣ! ꯁꯥꯔ, ꯁꯥꯔ, ꯑꯩꯕꯨ ꯋꯥꯐꯝ ꯑꯃꯈꯛꯇ꯫ ꯀꯔꯤ ꯋꯥꯐꯝ? ꯁꯥꯔ, ꯑꯩꯁꯦ ꯍꯣꯁꯄꯤꯇꯥꯜꯗ ꯇꯦꯁ ꯇꯧꯔꯨꯕꯅꯤ꯫ ꯑꯗꯩꯗ, ꯀꯔꯤꯅꯣ? ꯑꯗ ꯀꯩꯗꯧꯔꯒꯦ? ꯀꯣꯔꯣꯅꯥ ꯄꯣꯖꯤꯇꯤꯚ ꯑꯣꯏꯔꯦ, ꯄꯨꯂꯤꯁ ꯀꯁꯇꯗꯤꯗ ꯆꯠꯄ ꯉꯝꯃꯔꯣꯏ ꯁꯤꯔꯣ? ꯀꯔꯤꯅꯣ ꯑꯗꯣꯝꯅ ꯍꯥꯏꯕꯤꯅꯤꯡꯉꯤꯁꯦ? ꯑꯗꯨꯁꯨ ꯅꯠꯇꯦ, ꯁꯥꯔ꯫ ꯀꯣꯔꯣꯅꯥꯕꯨ ꯄꯣꯖꯤꯇꯤꯚ ꯑꯣꯏꯔꯗꯤ ꯑꯗꯨꯅꯕꯨ ꯍꯦꯟꯅ ꯐꯖꯥꯠꯅꯤ, ꯁꯥꯔ꯫ ꯑꯗꯣ, ꯑꯩꯒꯤꯁꯦ, ꯆꯦꯁꯤ ꯁꯤꯗ ꯂꯩꯖꯔꯦ꯫ ꯁꯤ ꯑꯃꯨꯛꯇ ꯌꯦꯡꯕꯤꯌꯨ, ꯁꯥꯔ꯫ ꯀꯗꯥꯏ? ꯑꯦ, HIV positive. Wonderful. ꯑꯗꯨꯗꯤ ꯃꯁꯤꯗꯤ ꯃꯇꯧ ꯀꯔꯝꯅ? ꯀꯌꯥꯝ ꯀꯨꯏꯔꯕ? ꯁꯥꯔ, ꯑꯩ ꯍꯧꯖꯤꯛꯁꯨ ꯅꯤꯡꯊꯝ ꯆꯟꯗꯅ ꯂꯣꯛ ꯈꯔ ꯈꯔ ꯈꯨꯗꯅ ꯑꯩ ꯊꯥ ꯑꯃ ꯑꯅꯤꯒꯤ ꯃꯃꯥꯡꯗꯗꯤ ꯑꯁꯨꯝꯅ ꯇꯧꯖꯔꯝꯗꯦ꯫ ꯍꯟꯗꯛꯀꯤ ꯍꯞꯇꯥ 2-3ꯁꯤꯗ ꯀꯟꯅ ꯍꯦꯛ ꯇꯧꯔꯛꯄꯅꯤ꯫ ꯑꯗꯨꯒ ꯃꯁꯤꯗ ꯑꯩ ꯍꯦꯛꯇ ꯆꯤꯡꯅꯕꯗꯒꯤ ꯇꯦꯁ ꯇꯧꯔꯨꯕꯗ ꯄꯣꯖꯤꯇꯤꯚ ꯑꯣꯏꯔꯝꯕꯒꯤ ꯋꯥꯅꯤ꯫ ꯉꯥꯏꯈꯣ, ꯑꯗꯣꯝꯅ ꯄꯣꯖꯤꯇꯤꯚ ꯑꯣꯏꯔꯛꯂꯤꯕꯁꯤ ꯑꯗꯣꯝ ꯅꯠꯇꯕ ꯂꯤꯆꯠ ꯌꯥꯝꯅ ꯆꯠꯂꯤ ꯍꯥꯏꯕꯔꯥ? ꯑꯗꯨꯒ ꯅꯠꯇꯕ ꯆꯤꯟꯖꯥꯛ ꯆꯥꯕꯒꯤꯔꯣ? ꯀꯔꯤꯗꯒꯤꯅꯣ? ꯑꯗꯣꯝꯅ ꯈꯜꯂꯤꯕꯁꯤ ꯍꯥꯏꯔꯤꯕ ꯂꯥꯏꯅꯥ ꯑꯁꯤ ꯀꯗꯣꯝꯗꯒꯤ, ꯃꯇꯧ ꯀꯔꯝꯅ? ꯁꯥꯔ, ꯃꯁꯤ ꯑꯩꯁꯨ ꯈꯪꯕ ꯉꯝꯗ꯭ꯔꯦ, ꯁꯥꯔ꯫ ꯑꯗꯨꯕꯨ, ꯁꯥꯔ, ꯃꯁꯤ ꯑꯩꯒ ꯄꯨꯟꯅ ꯂꯣꯏꯅꯕ ꯃꯅꯥꯎ ꯗꯥꯔꯥ ꯖꯤꯕꯟ, ꯑꯗꯨꯒ ꯑꯩꯈꯣꯏꯒꯤ ꯁꯦꯀ꯭ꯔꯦꯇꯔꯤ ꯁꯥꯍꯦꯕꯀ, ꯑꯗꯨꯒ ꯑꯩꯈꯣꯏ ꯄꯨꯟꯅ, ꯑꯩꯈꯣꯏ ꯕꯁꯟꯇꯤꯒ, ꯁꯥꯔ, ꯃꯗꯨꯗ꯫ ꯑꯣ꯫ ꯀꯔꯤꯅꯣꯅꯦ ꯍꯥꯏꯁꯤꯕꯣ? ꯁꯥꯍꯦꯕ, ꯑꯩꯈꯣꯏꯒꯤ ꯅꯨꯄꯥꯁꯤꯕꯨ HIV positive ꯑꯣꯏꯔꯦ ꯍꯥꯏꯕ꯭ꯔꯣ? ꯃꯦꯗꯥꯝ, ꯔꯤꯄꯣꯔꯠꯁꯤꯗꯗꯤ ꯑꯗꯣꯝꯒꯤ ꯅꯨꯄꯥ HIV positive ꯑꯣꯏꯔꯦ꯫ ꯀꯔꯤꯅꯣꯅꯦ ꯍꯥꯏꯁꯤꯕꯣ? ꯅꯍꯥꯟꯗꯒꯤ ꯂꯩꯔꯤꯁꯤꯕꯨ ꯃꯥ ꯑꯩꯉꯣꯟꯗ ꯀꯔꯤꯝꯇ ꯍꯥꯏꯗꯦꯅꯦ꯫ ꯀꯔꯤꯅꯣꯕ? ꯑꯩꯗꯤ ꯂꯣꯏꯔꯦ, ꯑꯩꯗꯤ ꯂꯣꯏꯔꯦ, ꯑꯩꯗꯤ ꯃꯥꯡꯖꯔꯦꯗꯅ, ꯑꯩꯗꯤ ꯂꯣꯏꯔꯦ, ꯑꯩꯗꯤ ꯃꯥꯡꯖꯔꯦ꯫ ꯃꯣꯏ ꯄꯥꯕꯨꯡ, ꯀꯔꯤꯅꯣ ꯇꯧꯔꯤꯁꯤꯕꯣ? ꯅꯪꯗꯤ HIV positive ꯑꯣꯏꯔꯒ, ꯑꯗꯨꯒ ꯅꯪꯗꯤ ꯀꯔꯤꯝꯇ ꯍꯥꯏꯗꯣꯛꯇꯕ? ꯀꯌꯥꯗ ꯃꯕꯨꯛ ꯐꯠꯇ꯭ꯔꯤꯅꯣꯅꯦ? ꯅꯪ ꯈꯛꯇ ꯅꯥꯕꯗ ꯅꯠꯇꯅ ꯑꯩꯁꯨ HIV positive ꯁꯣꯏꯗꯅ ꯑꯣꯏꯔꯝꯃꯅꯤꯌꯦ꯫ ꯑꯩꯗꯤ ꯀꯃꯥꯏꯅ ꯇꯧꯅꯤ? ꯑꯩꯗꯤ, ꯑꯁ, ꯑꯩꯗꯤ ꯀꯃꯥꯏꯅ ꯇꯧꯅꯤ ꯇꯧꯔꯤꯁꯤꯗꯤ? ꯃꯥꯅ ꯀꯣꯚꯤꯗ ꯅꯥꯔꯗꯤ ꯑꯩꯉꯣꯟꯗ ꯂꯥꯟꯅꯔꯛꯀꯅꯦꯅ ꯑꯩꯅ ꯄꯥꯈꯠꯇꯅ ꯂꯩꯔꯤꯉꯩꯁꯤꯗ, ꯀꯣꯚꯤꯗꯇꯒꯤ ꯈꯔ ꯍꯦꯟꯕ HIV positive ꯑꯣꯏ ꯂꯩꯔꯦ ꯍꯥꯏꯔꯤꯅꯦ ꯑꯩꯕꯣ꯫ ꯑꯁ, ꯀꯃꯥꯏꯅ ꯇꯧꯅꯤ? ꯏꯆꯥꯁꯤꯡꯁꯤ ꯄꯨꯔꯒ ꯑꯩꯕꯨ ꯅꯍꯥꯟꯅ ꯏꯄꯥꯝꯗ ꯆꯠꯆꯔꯝꯃꯁꯨ ꯐꯗꯧꯅꯤꯅꯦ ꯑꯩꯕꯨ꯫ ꯀꯃꯥꯏꯅ ꯇꯧꯅꯤ ꯑꯩ? ꯑꯩ ꯀꯃꯥꯏꯅ ꯇꯧꯅꯤ? ꯑꯩꯗꯤ ꯃꯥꯡꯖꯔꯦꯗꯅ, ꯑꯩꯗꯤ ꯃꯥꯡꯖꯔꯦꯗꯅ꯫ ꯑꯝꯇ ꯉꯥꯏꯕꯤꯈꯣ, ꯑꯝꯇ ꯉꯥꯏꯕꯤꯈꯣ꯫ ꯏꯇꯩꯃꯁꯨ ꯁꯣꯏꯗꯅꯃꯛꯀꯤ ꯇꯦꯁ ꯇꯧꯗꯕ ꯌꯥꯔꯔꯣꯏ꯫ ꯑꯗꯨꯒ ꯍꯧꯖꯤꯛ ꯂꯨꯔꯤꯕ ꯋꯥꯐꯝꯁꯤ ꯄ꯭ꯔꯙꯥꯟꯒ ꯂꯣꯏꯅꯔꯤꯕ ꯑꯗꯣꯝꯒꯤ ꯏꯃꯥꯟꯅꯕꯁꯤꯡ, ꯃꯈꯣꯏ ꯃꯈꯣꯏꯒꯤ ꯂꯣꯏꯅꯕꯤ ꯅꯨꯄꯤꯁꯤꯡ, ꯃꯈꯣꯏꯒꯤ ꯃꯆꯥ ꯃꯁꯨꯁꯤꯡ ꯌꯥꯎꯅ ꯂꯣꯏꯅꯃꯛ ꯇꯦꯁ ꯇꯧꯗꯕ ꯌꯥꯔꯣꯏꯗꯕ꯫ ꯃꯔꯝꯗꯤ ꯂꯥꯏꯅꯥꯁꯦ ꯂꯧꯅꯒꯟꯕꯒꯤ ꯇꯣꯉꯥꯟ ꯇꯣꯉꯥꯟꯕ ꯃꯔꯝ ꯈꯔꯗꯤ ꯂꯩꯅꯩꯗꯅ꯫ ꯑꯦꯅꯤꯋꯦ, ꯀꯨꯝꯍꯩꯁꯤ ꯌꯥꯝꯅ ꯅꯨꯡꯉꯥꯏꯔꯛꯀꯗꯧꯔꯤ꯫ ꯒꯥꯔꯤꯗ ꯀꯥꯈꯠꯄꯤꯌꯨ꯫ ꯀꯔꯤꯅꯣ ꯁꯥꯔ? ꯑꯩ ꯒꯥꯔꯤꯗ ꯑꯃꯨꯛ ꯀꯥꯔꯗꯤ ꯁꯥꯔ ꯍꯣꯏꯗ ꯑꯃꯨꯛ ꯂꯣꯏꯅ ꯑꯃꯨꯛ ꯂꯥꯟꯅꯔꯣꯏꯗ꯭ꯔꯣ ꯁꯥꯔ? ꯀꯔꯤꯃꯠꯇ ꯂꯥꯟꯅꯔꯣꯏ꯫ ꯑꯗꯣꯝꯒꯤ ꯈꯨꯠ ꯄꯥꯏꯕ, ꯑꯗꯣꯝ ꯃꯈꯣꯏꯅ ꯐꯨ ꯆꯩ ꯇꯧꯕ, ꯀꯔꯤꯃꯠꯇ ꯃꯗꯨꯗ ꯂꯥꯏꯅꯥ ꯂꯧꯅꯕꯒꯤ ꯃꯔꯝ ꯂꯩꯇꯦ꯫ ꯑꯗꯨꯒ ꯂꯧꯅꯒꯗꯕ ꯃꯔꯝ ꯈꯔꯗꯤ ꯁꯤꯔꯤꯟꯖ ꯁꯤꯌꯥꯔꯤꯡ, ꯑꯗꯨꯒ ꯏ ꯀꯥꯞꯄ꯫ ꯑꯗꯨꯕꯨ ꯏ ꯀꯥꯞꯄꯗꯨꯗꯤ ꯍꯧꯖꯤꯛꯀꯤ ꯃꯇꯝꯗꯗꯤ ꯂꯣꯏ ꯇꯦꯁ ꯇꯧꯔ ꯀꯥꯞꯄ ꯉꯥꯛꯇꯅꯤ꯫ ꯃꯁꯤ ꯅꯠꯇꯅ ꯅꯨꯄꯥꯒ ꯅꯨꯄꯤꯒ ꯄꯥꯗꯣꯡꯅꯕ, ꯃꯗꯨ ꯈꯛꯇꯅꯤ꯫ ꯀꯥꯈꯠꯂꯣ, ꯒꯥꯔꯤꯗ ꯀꯥꯈꯠꯄꯤꯌꯨ꯫ ꯑꯗꯨꯒ ꯏꯇꯩꯃ, ꯑꯗꯣꯝꯁꯨ ꯁꯣꯏꯗꯅꯃꯛꯀꯤ ꯇꯦꯁ ꯇꯧꯅꯅꯕ ꯑꯩꯈꯣꯏ ꯁꯔꯀꯥꯔꯒꯤ ꯇꯣꯉꯥꯟꯕ ꯒꯥꯔꯤ ꯊꯥꯖꯔꯛꯀꯦ꯫ ꯃꯗꯨ ꯈꯛꯇ ꯅꯠꯇꯦ, ꯑꯗꯣꯝꯒꯤ ꯏꯄꯨꯔꯣꯏꯕꯒ ꯂꯣꯏꯅꯔꯤꯕ, ꯇꯤꯟꯅꯔꯤꯕ ꯃꯤꯁꯤꯡ ꯑꯗꯨꯒꯤ ꯃꯈꯣꯏ ꯃꯈꯣꯏꯒꯤ ꯂꯣꯏꯅꯕꯤꯁꯤꯡ ꯑꯗꯨꯁꯨ꯫ ꯑꯗꯨꯒ ꯊꯔꯣ, ꯁꯥꯔ꯫ ꯒꯥꯔꯤ ꯑꯃ ꯇꯧꯔꯒ ꯕꯁꯟꯇꯤꯁꯨ ꯂꯧꯈꯠꯅꯕ ꯇꯧ꯫ ꯕꯁꯟꯇꯤꯁꯨ ꯇꯦꯁ ꯇꯧꯗꯕ ꯌꯥꯔꯣꯏ꯫ ꯄꯨꯝꯅꯃꯛ ꯑꯁꯤ ꯀꯅꯥꯗꯒꯤ ꯀꯔꯝꯅ ꯃꯇꯧ ꯀꯔꯝꯅ ꯂꯥꯛꯈꯤꯕꯅꯣ ꯍꯥꯏꯕꯗꯨ ꯈꯪꯅꯅꯕ ꯍꯣꯠꯅꯕ ꯇꯥꯏ꯫ ꯃꯗꯨ ꯈꯛꯇ ꯅꯠꯇꯦ, ꯂꯥꯏꯅꯥ ꯑꯁꯤꯅ ꯅꯥꯔꯦ ꯈꯪꯂꯕ ꯃꯤ ꯀꯌꯥ ꯃꯁꯥꯅ ꯈꯪꯖꯗꯕ ꯇꯥꯔꯒꯗꯤ ꯂꯥꯏꯅꯥ ꯑꯁꯤꯅ ꯑꯇꯣꯞꯄ ꯅꯥꯗꯕ ꯃꯤꯁꯤꯡꯗ ꯁꯟꯗꯣꯛꯅꯅꯕꯒꯤ ꯑꯆꯧꯕ ꯃꯔꯝ ꯑꯃ ꯑꯣꯏꯒꯗꯧꯔꯤꯕꯅꯤ꯫ ꯈꯔ ꯊꯨꯅ ꯄꯥꯎꯗꯣ ꯑꯃꯨꯛꯇ ꯄꯤꯈꯣ꯫ ꯐꯅꯤ ꯁꯥꯔ꯫ ꯁꯣꯏꯗꯅ ꯁꯤꯟꯖꯔꯒꯦ ꯁꯥꯔ꯫ ꯍꯧꯖꯤꯛꯀꯤꯗꯤ ꯑꯩꯈꯣꯏ ꯆꯠꯅꯕ ꯇꯧꯁꯤ꯫ ꯒꯃꯩ꯫ ꯁꯥꯔ꯫ ꯒꯥꯔꯤ ꯊꯧꯅꯕ ꯇꯧꯁꯤ꯫ ꯁꯟꯇꯣꯁ꯫ ꯁꯥꯔ꯫ ꯕꯤꯃꯣ꯫ ꯁꯥꯔ꯫ ꯄꯨꯈꯠꯂꯨꯅꯦ, ꯁꯤ ꯒꯥꯔꯤꯗ ꯄꯨꯈꯠꯂꯨꯅꯦ꯫ ꯁꯥꯔ, ꯑꯩ ꯌꯥꯔꯒꯗꯤ ꯁꯥꯔ, HIV-ꯁꯨ ꯅꯥꯔꯕꯅꯤꯅ ꯁꯥꯔ, ꯑꯩ ꯍꯤꯗꯥꯛ ꯒꯨꯂꯤ ꯆꯥꯔꯒ ꯑꯩ ꯒ꯭ꯌꯥꯟ ꯇꯥꯅ ꯌꯨꯝꯗ ꯑꯗꯨꯝ ꯂꯩꯖꯔꯒꯦ꯫ ꯁꯥꯔ, ꯍꯧꯖꯤꯛꯇꯤ ꯍꯧꯈꯤꯕꯅ ꯍꯧꯈꯤꯕ ꯑꯣꯏꯔꯦ꯫ ꯑꯗꯨꯒ ꯃꯈꯥ ꯇꯥꯔꯛꯄꯁꯦ ꯑꯩ ꯑꯗꯨꯝ ꯂꯩꯕꯥꯛꯀꯤ ꯁꯦꯕꯥ ꯇꯧꯖꯗꯅ, ꯄ꯭ꯔꯙꯥꯟ ꯑꯣꯏꯅ ꯁꯨꯝ ꯍꯤꯗꯥꯛ ꯒꯨꯂꯤ ꯁꯨꯝ ꯆꯥꯔꯒ ꯄꯨꯟꯁꯤ ꯁꯥꯡꯅ ꯍꯤꯡꯕ ꯌꯥꯏ ꯍꯥꯏ꯫ ꯑꯩ ꯌꯨꯝꯗ ꯁꯨꯝ ꯂꯩꯖꯔꯒꯦ꯫ ꯃꯇꯨꯡ ꯃꯅꯥꯎꯗꯤ ꯑꯩ ꯐꯠꯇꯕ ꯊꯕꯛꯀ ꯑꯩ ꯀꯔꯤꯃꯠꯇ, ꯑꯩ ꯁꯤꯒꯨꯝꯕꯁꯦ ꯆꯠꯊꯖꯔꯔꯣꯏꯗ꯫ ꯍꯩ! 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 ꯁꯥꯔ, ꯁꯥꯔ, ꯑꯩ HIV ꯄꯛꯑꯦ ꯍꯥꯏꯔꯒ ꯁꯥꯔꯅ ꯐꯨꯔꯛꯏꯗꯨꯕꯨ? ꯑꯩ, ꯇꯨꯃꯤꯟ ꯂꯩꯌꯨ꯫ HIV ꯄꯛꯄ ꯅꯉꯣꯟꯗ ꯐꯨꯕꯗ ꯑꯩꯈꯣꯏꯗ ꯂꯥꯟꯅꯒꯗꯕ ꯅꯠꯇꯦ꯫ ꯃꯗꯨ ꯈꯛꯇ ꯅꯠꯇꯦ, ꯁ꯭ꯇꯦꯁꯟꯒꯤ ꯃꯅꯨꯡꯗ ꯄꯨꯔꯒ ꯇꯛꯊꯒꯗꯧꯔꯤꯕꯅꯤ꯫ ꯅꯪꯅ ꯆꯠꯊꯈꯤꯕ ꯑꯔꯥꯟꯕ ꯄꯨꯝꯅꯃꯛ ꯃꯗꯨ ꯑꯣꯊꯣꯛꯍꯟꯒꯗꯧꯔꯤꯕꯅꯤ꯫ ꯄꯨꯝꯅꯃꯛ ꯀꯥꯈꯠꯂꯣ! ꯌꯥꯝ ꯊꯨꯅ ꯀꯥꯈꯠꯂꯣ! ꯁꯥꯔ, ꯃꯃꯥ, ꯑꯩ ꯆꯠꯂꯨꯈꯤꯒꯦꯀꯣ, ꯑꯩ ꯆꯠꯂꯨꯈꯤꯒꯦ꯫ ꯑꯁ, ꯀꯌꯥꯗ ꯐꯠꯇ꯭ꯔꯤꯕꯅꯣꯅꯦ ꯑꯩꯒꯤ ꯅꯨꯄꯥꯁꯦ ꯌꯦꯡꯉꯨꯅꯦ꯫ ꯃꯥꯅ HIV ꯑꯣꯏꯔꯒ ꯃꯥꯅ ꯑꯩꯉꯣꯟꯗ ꯍꯥꯏꯗꯣꯛꯇ꯭ꯔꯤꯕꯅꯤꯅꯦ ꯌꯦꯡꯉꯨꯅꯦ꯫ ꯀꯌꯥꯗ ꯐꯠꯇ꯭ꯔꯤꯕꯅꯣꯕ? ꯅꯪꯅꯅꯦ, ꯅꯪꯅꯅꯦ, ꯄꯨꯂꯤꯁꯀꯤ ꯃꯈꯨꯠꯇ ꯂꯝꯁꯤ ꯁꯤꯔꯣꯀꯣ ꯅꯪ꯫ ꯑꯣ, ꯂꯝꯁꯤ ꯁꯤꯔꯣꯀꯣ ꯅꯪ꯫ ꯃꯃꯥ, ꯍꯥꯏꯍꯩꯗꯦꯅꯦ ꯅꯪꯕꯣ꯫ ꯑꯁ! ꯍꯣꯏ, ꯑꯉꯥꯡꯁꯦ, ꯂꯥꯎ꯫ ꯄꯨꯁꯜꯂꯣ, ꯒꯥꯡꯃꯩ, ꯆꯤꯡꯗꯧꯔ ꯄꯨꯔꯣ ꯂꯥꯎ꯫ ꯂꯣꯀꯞꯇ ꯐꯖꯅ ꯊꯝꯃꯣ꯫ ꯑꯗꯨꯒ ꯑꯇꯩ ꯀꯥꯡꯕꯨꯁꯤꯡ ꯑꯗꯨꯁꯨ ꯂꯧꯈꯠꯅꯅꯕ ꯇꯧꯁꯤ꯫ ꯑꯗꯨꯒ ꯋꯥꯍꯪ ꯄꯥꯎꯍꯪꯂꯒ ꯃꯔꯨ ꯃꯌꯥꯡ ꯑꯁꯤ ꯇꯛꯊꯅꯕ ꯍꯣꯠꯅꯒꯗꯕꯅꯤ꯫ ꯄꯨꯁꯜꯂꯣ! ꯄꯨꯁꯜꯂꯣ! ꯁꯥꯔ, ꯁꯥꯔ, ꯀꯔꯤꯅꯣ, ꯆꯩ ꯑꯃ ꯇꯧꯔꯒ, ꯁꯥꯔ, ꯄꯣꯂꯥꯡꯈꯣꯛꯀꯨꯝꯕ ꯑꯃ ꯄꯥꯏꯔꯒ ꯁꯨꯝ ꯏꯜꯂ ꯏꯜꯂꯒ ꯄꯨꯁꯟꯕ ꯌꯥꯔꯣꯏꯗ꯭ꯔꯣ, ꯁꯥꯔ? ꯀꯩꯒꯤꯅꯣ, ꯒꯥꯡꯃꯩ? ꯁꯥꯔ, ꯃꯥꯅ ꯃꯍꯤꯛ ꯃꯌꯥꯝ ꯄꯛꯄ ꯑꯣꯏꯕꯅꯤꯅ, ꯁꯥꯔ, ꯑꯃꯨꯛ ꯃꯉꯣꯟꯗ ꯐꯨꯔꯨꯕ, ꯆꯩꯔꯨꯕ, ꯈꯣꯠꯂꯨꯕ ꯇꯧꯔꯗꯤ, ꯁꯥꯔ, ꯐꯨꯔꯁꯨ ꯈꯨꯠꯇ ꯃꯍꯤꯛ ꯄꯛꯂꯛꯀꯗꯕ ꯃꯥꯜꯂꯦ, ꯁꯥꯔ꯫ ꯆꯩꯅ ꯊꯤꯜꯂꯁꯨ ꯆꯩ ꯃꯇꯣꯟꯗ ꯃꯍꯤꯛ ꯄꯛꯂꯣꯏꯗ꯭ꯔꯣ, ꯁꯥꯔ? ꯀꯔꯤꯅꯣꯅꯦ, ꯒꯥꯡꯃꯩ, ꯅꯪꯅ ꯑꯃꯨꯛ ꯇꯧꯈꯠꯂꯛꯏꯁꯤꯅ? HIV-ꯒꯤ ꯃꯔꯝꯗ ꯅꯪ ꯀꯔꯤꯝ ꯈꯪꯗ꯭ꯔꯤꯕꯣ? ꯁꯥꯔ, ꯅꯍꯥꯟꯋꯥꯏꯗꯤ ꯀꯔꯤꯅꯣ ꯁ꯭ꯀꯨꯜꯗ ꯀꯔꯤꯗ ꯑꯩꯈꯣꯏ HIVꯒꯤ ꯀꯔꯤꯅꯣ ꯀꯔꯤꯅꯣ ꯌꯥꯝꯅ ꯇꯧꯏ ꯁꯥꯔ꯫ ꯁꯤꯔꯤꯟꯖ ꯀꯥꯏꯗꯣ ꯑꯆꯧ ꯑꯆꯧꯕ ꯁꯥꯔ, ꯀꯔꯤꯅꯣ ꯒ꯭ꯌꯥꯁ ꯁꯤꯂꯤꯟꯗꯔꯃꯨꯛ ꯆꯥꯎꯕ ꯁꯤꯔꯤꯟꯖ ꯄꯨꯊꯣꯔꯒ ꯀꯔꯤꯅꯣ ꯀ꯭ꯂꯥꯁ ꯃꯅꯨꯡꯗ ꯅꯨꯄꯥ ꯅꯨꯄꯤ ꯑꯅꯤ ꯃꯈꯨꯠ ꯁꯝꯅꯕꯗ ꯂꯥꯎꯅꯗꯦ, ꯑꯗꯨꯒ ꯅꯨꯄꯥ ꯅꯨꯄꯤ ꯑꯅꯤ ꯀꯔꯤꯅꯣ ꯑꯁꯤ ꯇꯧꯕꯗꯁꯨ ꯀꯔꯤꯅꯣ ꯃꯈꯣꯏꯁꯤ ꯂꯧꯅꯗꯦ, ꯑꯗꯨꯒ ꯀꯔꯤꯅꯣ ꯅꯨꯄꯥ ꯅꯨꯄꯤ ꯑꯅꯤ ꯂꯦꯡꯒꯣꯟꯅꯕꯗꯁꯨ ꯂꯧꯅꯗꯦ, ꯑꯗꯨꯒ ꯀꯔꯤꯅꯣ ꯅꯨꯄꯥ ꯅꯨꯄꯤ ꯑꯅꯤ ꯀꯔꯤꯅꯣ ꯑꯁꯤ ꯑꯁ ꯀꯔꯤꯅꯣ ꯌꯥꯝ ꯇꯥꯛꯄꯅꯤꯗ ꯁꯥꯔ꯫ ꯑꯩꯈꯣꯏ ꯏꯀꯥꯏꯖꯗꯅꯀꯣ ꯅꯨꯄꯤ ꯅꯨꯄꯥ ꯄꯨꯂꯞ ꯇꯥꯛꯄꯗꯨ ꯁꯥꯔ, ꯅꯣꯟꯊ ꯅꯣꯟꯊ ꯂꯩꯔꯒ ꯑꯁꯨꯝꯅ ꯅꯣꯛꯏꯉꯩꯗ ꯁꯥꯔ, ꯈꯔꯗꯤ ꯀꯥꯎꯈꯤꯕ ꯃꯥꯜꯂꯤ ꯁꯥꯔ꯫ ꯒꯥꯡꯃꯩ, ꯅꯪꯅ ꯑꯃꯨꯛ ꯇꯥꯟꯖꯥꯁꯤꯗ ꯑꯃꯨꯛ ꯀꯥꯔꯟ ꯑꯃꯨꯛ ꯇꯥꯁꯜꯂꯤꯅꯦ꯫ ꯀꯔꯤꯁꯨ ꯇꯧꯔꯣꯏꯅꯦ꯫ ꯃꯈꯣꯏꯒ ꯑꯩꯈꯣꯏꯒ ꯂꯧꯅꯕ ꯀꯔꯤꯒꯨꯝꯕ ꯃꯔꯝ ꯑꯃꯠꯇ ꯂꯩꯔꯣꯏꯁꯦ꯫ ꯕ꯭ꯂꯗ ꯍꯥꯏꯕꯗꯤ ꯏꯁꯦ ꯑꯩꯈꯣꯏꯅ ꯁꯛꯈꯪꯗꯕꯗꯒꯤ ꯂꯧꯔꯣ ꯀꯥꯞꯄ ꯃꯇꯝꯗ ꯁꯛꯈꯪꯗꯕ ꯃꯤꯗꯨꯅ HIV positive ꯑꯣꯏꯔꯝꯃꯗꯤ ꯂꯧꯅꯩ ꯍꯥꯏꯕꯒꯤ ꯋꯥꯅꯤ꯫ ꯍꯧꯖꯤꯛꯇꯤꯅꯦ, HIVꯗꯤ ꯀꯔꯤꯝꯇ ꯀꯤꯅꯗ꯭ꯔꯕꯅꯤ꯫ ꯑꯩ ꯍꯥꯏꯒꯦ, HIVꯒꯤꯗꯤ ꯇꯣꯉꯥꯟꯅ ART ꯆꯥꯔꯒ ꯇꯣꯉꯥꯟ ꯇꯣꯉꯥꯟꯅ ꯁꯥꯖꯦꯟ ꯇꯧꯔꯀꯥꯟꯗ ꯌꯥꯝꯅ ꯀꯨꯏꯅ ꯁꯥꯖꯦꯟ ꯇꯧꯔꯒ ꯍꯤꯗꯥꯛ ꯂꯥꯡꯊꯛꯁꯤꯡꯁꯤ ꯆꯥꯔꯒ ꯄꯨꯟꯁꯤ ꯁꯥꯡꯅ ꯍꯤꯡꯕ ꯌꯥꯏ꯫ ꯃꯈꯣꯏꯒꯤ ꯃꯁꯥꯗ ꯄꯥꯏꯕ ꯃꯇꯝꯗ, ꯃꯈꯣꯏ ꯂꯣꯏꯅꯕ ꯃꯇꯝꯗ ꯀꯔꯤꯒꯨꯝꯕ ꯑꯃꯠꯇ ꯑꯩꯈꯣꯏꯗ ꯂꯥꯏꯅꯥꯁꯦ ꯂꯧꯅꯔꯣꯏ꯫ ꯃꯈꯣꯏꯗ ꯐꯨ ꯆꯩ ꯇꯧꯕ ꯃꯇꯝꯗꯁꯨ ꯀꯔꯤꯝꯇ ꯂꯧꯅꯔꯣꯏ꯫ ꯑꯗꯨꯒ ꯅꯨꯄꯥ ꯅꯨꯄꯤ ꯑꯅꯤ ꯄꯥꯗꯣꯡꯅꯕ, ꯃꯗꯨꯒꯨꯝꯕ ꯃꯇꯝ ꯑꯗꯨꯗ ꯂꯧꯅꯩ ꯍꯥꯏꯕꯒꯤ ꯋꯥꯅꯤ꯫ ꯃꯈꯜ ꯑꯅꯤꯃꯨꯛꯇꯅꯤ꯫ ꯀꯔꯤꯁꯨ ꯇꯧꯔꯣꯏ꯫ ꯊꯣꯛ ꯃꯣꯛ ꯇꯧꯒꯅꯨꯀꯣ꯫ ꯃꯅꯨꯡꯗ ꯄꯨꯁꯜꯂꯨ, ꯁꯠ ꯁꯠ ꯄꯨꯁꯜꯂꯨ꯫ ꯑꯩ ꯂꯥꯛꯄ ꯃꯇꯝꯗ ꯄꯨꯁꯜꯂꯝꯗ꯭ꯔꯗꯤꯅꯦ, ꯑꯩ ꯁꯠ ꯁꯠ ꯋꯥꯍꯪꯉꯒ ꯑꯇꯩ ꯃꯈꯣꯏ ꯃꯔꯤꯗꯨ ꯊꯨꯅ ꯂꯧꯈꯠꯀꯗꯕꯅꯤ꯫ ꯃꯈꯣꯏ ꯃꯔꯤꯗꯨꯁꯨ ꯁꯣꯏꯗꯅꯃꯛꯀꯤ ꯄꯣꯖꯤꯇꯤꯚ ꯉꯥꯛꯇ ꯑꯣꯏꯔꯝꯒꯅꯤ꯫ ꯃꯗꯣ ꯑꯣꯏꯐꯝ ꯊꯣꯛꯄꯅꯤ꯫ ꯑꯗꯨꯒ ꯕꯁꯟꯇꯤꯅ ꯍꯧꯖꯤꯛ ꯑꯣꯏꯔꯤꯕ ꯐꯤꯕꯝ ꯑꯗꯨꯁꯨ ꯄꯣꯖꯤꯇꯤꯚ ꯑꯣꯏꯕꯒꯤ ꯃꯑꯣꯡꯅꯤ ꯂꯩꯍꯧꯔꯤꯕꯗꯣ꯫ ꯑꯦꯅꯤꯋꯦ, ꯊꯔꯣꯗꯣ ꯒꯥꯔꯤ ꯇꯤꯝ ꯑꯃꯒ ꯊꯥꯈꯣ꯫ ꯌꯦꯁ, ꯁꯥꯔ꯫ ꯑꯁ, ꯀꯔꯤꯅꯣꯅꯦ ꯇꯧꯕꯁꯤꯕꯨ? ꯑꯩꯈꯣꯏꯒꯤ ꯁꯥꯔꯁꯤꯅ ꯃꯥꯒꯤꯗꯤ ꯌꯥꯊꯪ ꯇꯧꯁꯜꯂꯝꯃꯒ ꯆꯠꯈ꯭ꯔꯦꯅꯦ꯫ ꯀꯔꯤꯅꯣ ꯂꯩꯔꯤꯕ ꯃꯌꯥꯝꯁꯤꯗꯗꯤ ꯀꯔꯤꯃꯇ ꯑꯃꯨꯛ ꯍꯥꯏꯗꯦꯅꯦ꯫ ꯑꯩꯉꯣꯟꯗ ꯀꯔꯤꯅꯣ ꯑꯁꯤꯕꯨ? ꯑꯁ, ꯔꯥꯍꯨꯜ, ꯀꯔꯤꯅꯣ ꯅꯣꯏ ꯑꯗꯨꯝ ꯌꯦꯡꯗꯅ ꯂꯩꯕꯗꯨꯕꯣ? ꯀꯔꯤꯅꯣ ꯅꯈꯣꯏꯁꯨ ꯈꯔ ꯄꯥꯏꯔꯒ ꯂꯣꯀꯞꯇ ꯊꯝꯕ ꯌꯥꯗ꯭ꯔꯣ? ꯀꯔꯤ ꯇꯧꯏ ꯍꯥꯏꯅꯣ? ꯄꯥꯏꯔꯒ ꯑꯗꯨꯝ ꯄꯨꯁꯜꯂꯣ꯫ ꯅꯣꯡꯃꯩ ꯃꯇꯣꯟꯗꯨꯅ ꯏꯜꯂꯣ, ꯑꯗꯨꯒ ꯑꯗꯨꯝ ꯄꯨꯁꯜꯂꯣ꯫ ꯑꯁ, ꯀꯔꯤꯅꯣ ꯅꯣꯡꯃꯩ ꯃꯇꯣꯟꯁꯤꯗ ꯑꯃꯨꯛ ꯃꯍꯤꯛ ꯄꯛꯂꯛꯑꯗꯤ ꯑꯩꯒꯤ AKꯁꯤ ꯃꯆꯤꯟꯁꯦ ꯑꯃꯨꯛ ꯆꯥꯊꯠꯂꯣꯏꯗ꯭ꯔꯣ? ꯑꯁ, ꯀꯔꯤꯁꯨ ꯇꯧꯔꯣꯏ꯫ ꯆꯠꯂꯨꯁꯦ, ꯆꯠꯂꯣ꯫ ꯑꯩ, ꯆꯠꯂꯣ, ꯆꯠꯂꯣ꯫ ꯍꯦ, ꯍꯨꯔꯥꯟ ꯆꯥꯎꯕ꯫ ꯆꯠꯂꯣ, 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 ꯆꯠꯂꯣ꯫ ꯑꯦ, ꯀꯔꯤꯅꯣꯅꯦ, ꯔꯥꯍꯨꯜꯅꯗꯤ ꯄꯥꯏ ꯄꯥꯏꯗꯅ ꯆꯪꯈ꯭ꯔꯦꯅꯦ ꯑꯃꯨꯛ꯫ ꯑꯁ, ꯑꯩꯗꯤ ꯇꯜꯂꯤꯗ꯫ ꯑꯩꯗꯤ ꯃꯤ ꯐꯨꯕꯒ ꯑꯃꯠꯇ ꯌꯥꯎꯖꯔꯣꯏꯀꯣ꯫ ꯔꯥꯍꯨꯜ, ꯀꯔꯤꯅꯣ ꯑꯩꯒꯤ ꯋꯥꯇꯤꯟ ꯃꯥꯟꯕ ꯆꯩꯗꯣ ꯃꯅꯨꯡꯗ ꯂꯩꯕꯅꯤꯀꯣ꯫ ꯑꯗꯨꯅꯒ ꯍꯣꯔꯦꯟ ꯀꯟꯗꯅ ꯈꯣꯠꯇꯅ ꯇꯧꯔꯨꯅꯨ꯫ ꯆꯩꯗꯣ ꯑꯃꯨꯛ HIV positive ꯑꯣꯏꯗꯅ ꯑꯃꯨꯛ ꯆꯩꯗꯣ ꯑꯃꯨꯛ ꯀꯣꯟꯊꯈꯤꯅꯤꯀꯣ꯫ ꯍꯥ? ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ꯫ ꯁꯟꯗꯣꯛꯆꯔꯤꯕ ꯊꯧꯔꯝ ꯏꯟꯁꯄꯦꯛꯇꯔ ꯇꯌꯥꯏ 330ꯕ ꯇꯥꯡꯀꯛ ꯇꯥꯕꯤꯔꯤꯕ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯈꯔ ꯄꯥꯊꯣꯛꯆꯒꯦ꯫ ꯕꯤꯀꯥꯁ ꯀꯣꯡꯕꯝ ꯊꯥꯒꯠꯆꯔꯤ꯫ ꯏꯌꯥꯝꯕ ꯍꯦꯟꯗꯤ ꯍꯦꯟꯗꯤ ꯂꯥꯏꯁ꯭ꯔꯝ, ꯃꯃꯥ ꯕꯤꯅꯣꯗꯤꯅꯤ ꯈꯣꯝꯗ꯭ꯔꯥꯝ ꯊꯥꯒꯠꯆꯔꯤ꯫ ꯏꯟꯗꯣꯝꯆꯥ ꯄꯨꯔꯅꯤꯃꯥꯁ꯭ꯔꯤ ꯑꯣꯏꯅꯥꯝ, ꯁꯥꯔ ꯏꯟꯁꯄꯦꯛꯇꯔ ꯇꯌꯥꯏꯒꯤ ꯋꯥꯔꯤꯁꯦ ꯇꯥꯕꯗ ꯌꯥꯝꯅ ꯅꯨꯡꯉꯥꯏ꯫ ꯄ꯭ꯔꯙꯥꯟ ꯆꯥꯎꯕ ꯐꯨꯊꯔꯣ, ꯁꯥꯔꯕꯨ ꯍꯥꯏꯅꯤꯡꯉꯥꯏ ꯂꯩꯇꯅ ꯊꯥꯒꯠꯆꯔꯤꯅ ꯇꯥꯛꯄꯤꯔꯛꯄ ꯊꯥꯒꯠꯆꯔꯤ꯫ ꯕꯤꯅꯣꯗꯤꯅꯤ ꯈꯣꯝꯗ꯭ꯔꯥꯝ ꯏꯃꯥ, ꯁꯥꯔ ꯑꯣꯂꯦꯟ ꯋꯥꯔꯤ ꯈꯨꯐꯖ ꯑꯃꯅꯤꯅ ꯇꯥꯛꯄꯤꯔꯛꯏ꯫ ꯊꯥꯒꯠꯆꯔꯤ ꯏꯌꯥꯝꯕ ꯍꯦꯟꯗꯤ ꯂꯥꯏꯁ꯭ꯔꯝ꯫ ꯂꯣꯏꯔꯦ, ꯂꯣꯏꯔꯦ, ꯇꯌꯥꯏ, ꯇꯌꯥꯏ꯫ ꯌꯥꯝꯅ ꯅꯨꯡꯉꯥꯏ ꯋꯥꯔꯤꯁꯦ, ꯊꯥꯒꯠꯆꯔꯤꯅ ꯇꯥꯛꯄꯤꯔꯛꯄ ꯊꯥꯒꯠꯆꯔꯤ꯫ ꯔꯟꯖꯤꯇꯥ ꯀꯩꯁꯥꯝ, ꯂꯣꯏꯔꯦ ꯋꯥꯔꯤ ꯌꯥꯝꯅ ꯐꯖꯩ, ꯏꯟꯁꯄꯦꯛꯇꯔ ꯇꯌꯥꯏ ꯋꯥꯔꯤ ꯌꯥꯝꯅ ꯅꯨꯡꯉꯥꯏꯔꯤꯌꯦ, ꯁꯥꯔꯕꯨ ꯊꯥꯒꯠꯆꯔꯤꯅ ꯇꯥꯛꯄꯤꯔꯛꯄ ꯊꯥꯒꯠꯆꯔꯤ꯫ ꯃꯃꯥ ꯕꯤꯃꯣꯂꯥ ꯀꯣꯟꯁꯝ ꯊꯥꯒꯠꯆꯔꯤ꯫ BM Amir, ꯀꯥꯏꯀꯨꯅ ꯏꯟꯁꯄꯦꯛꯇꯔ ꯁꯥꯕꯁꯤ ꯄꯛꯆꯩꯅ ꯇꯥꯛꯄꯤꯔꯛꯏ꯫ ꯊꯣꯏꯕꯤ ꯗꯦꯕꯤ ꯂꯥꯏꯁ꯭ꯔꯝ ꯊꯥꯒꯠꯆꯔꯤ ꯉꯁꯤꯗꯤ꯫ ꯊꯥꯒꯠꯆꯔꯤ ꯕꯤꯀꯥꯁ, ꯋꯥꯟꯁ ꯑꯒꯦꯟ MM ꯖꯨꯂꯤꯁꯥ, ꯊꯥꯒꯠꯆꯔꯤ ꯁꯣꯕꯤꯇꯥ ꯗꯦꯕꯤ ꯁꯣꯏꯕꯝ, ꯊꯥꯒꯠꯆꯔꯤ꯫ ꯊꯧꯔꯝ ꯁꯔꯨꯛ ꯌꯥꯕꯤꯔꯛꯄ ꯍꯨꯏꯗ꯭ꯔꯣꯝ ꯖꯦꯅꯔꯦꯜ, ꯁꯥꯔ ꯋꯥꯔꯤ ꯌꯥꯝꯅ ꯐꯖꯩꯌꯦꯅ ꯇꯥꯛꯄꯤꯔꯛꯄ ꯊꯥꯒꯠꯆꯔꯤ꯫ ꯏꯆꯦ ꯃꯕꯦꯝ ꯀꯛꯆꯤꯡ ꯊꯥꯒꯠꯆꯔꯤ꯫ ꯃꯅꯤꯇꯣꯝꯕꯤ ꯌꯨꯝꯅꯥꯝ ꯊꯥꯒꯠꯆꯔꯤ꯫ ꯏꯁꯩ ꯑꯃ ꯈꯨꯗꯣꯜ ꯇꯝꯖꯒꯦ꯫ ꯃꯁꯤ ꯏꯟꯇꯔꯅꯦꯠ ꯈꯨꯗꯣꯡ ꯆꯥꯗꯕꯅ ꯃꯔꯝ ꯑꯣꯏꯔꯀꯥꯟꯗ ꯇꯦꯂꯦꯟ ꯍꯟ ꯊꯧꯔꯝ ꯃꯤꯅꯤꯠ 15 ꯆꯣꯟꯊꯕꯒꯤꯗꯃꯛꯇ ꯃꯌꯥꯝ ꯄꯨꯝꯅꯃꯛꯅ ꯋꯥꯔꯧꯕꯤꯗꯅꯕ ꯍꯥꯏꯖꯔꯤ꯫ ꯏꯁꯩ ꯈꯨꯗꯣꯜ ꯇꯝꯖꯒꯦ, ꯑꯩꯅ ꯅꯨꯡꯁꯤꯖꯕꯤ ꯑꯅꯤ ꯄꯨꯟꯅ ꯁꯛꯄ ꯏꯁꯩ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯁꯤ꯫ ꯑꯩꯅ ꯈꯣꯏꯗꯥꯖꯕꯤ, ꯑꯩꯅ ꯅꯨꯡꯁꯤꯖꯕꯤ, ꯑꯩꯅ ꯅꯪꯇꯅꯤ ꯄꯨꯟꯁꯤꯒꯤ꯫ ꯅꯪꯇꯅ ꯂꯣꯏꯖꯔꯦ, ꯑꯣ, ꯑꯩꯒꯤꯗꯤ ꯊꯋꯥꯏꯅꯤ꯫ ꯅꯪꯇꯅ ꯂꯣꯏꯖꯔꯦ, ꯑꯣ, ꯑꯩꯒꯤꯗꯤ ꯊꯋꯥꯏꯅꯤ꯫ ꯅꯪꯇꯅ ꯑꯩꯒꯤ ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ꯫ ꯅꯨꯡꯁꯤꯕ ꯃꯥꯏꯊꯣꯡ ꯌꯦꯡꯂ ꯃꯥꯜꯂꯤ꯫ ꯅꯪꯕꯨ ꯌꯦꯡꯅꯤꯡꯗꯨꯅꯇ ꯂꯩꯔꯦ, ꯅꯪꯕꯨ ꯅꯨꯡꯁꯤꯔꯨꯕꯩ ꯑꯣꯏꯔ ꯃꯥꯜꯂꯤ꯫ ꯅꯪꯕꯨ ꯌꯦꯡꯅꯤꯡꯗꯨꯅꯇ ꯂꯩꯔꯦ꯫ ꯅꯪꯇꯅ ꯑꯩꯒꯤ ꯄꯨꯟꯁꯤꯅꯤ, ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ꯫ ꯀꯔꯝꯕ ꯃꯤꯁꯨꯝ ꯂꯥꯏꯋꯥ ꯄꯨꯕꯅꯣ? ꯁꯨꯝꯍꯠ ꯌꯥꯏꯄꯣꯕ ꯑꯃꯨꯕ꯫ ꯑꯣ, ꯀꯔꯝꯕ ꯃꯤꯁꯨꯝ ꯂꯥꯏꯋꯥ ꯄꯨꯕꯅꯣ? ꯁꯨꯝꯍꯠ ꯌꯥꯏꯄꯣꯕ ꯑꯃꯨꯕ꯫ ꯈꯣꯏꯗꯥꯅꯕꯤ ꯅꯪꯒꯤ ꯃꯥꯏꯊꯣꯡ, ꯈꯣꯏꯔꯥꯎꯅꯕꯤ ꯅꯪꯒꯤ ꯃꯤꯠꯁꯅꯥ, ꯈꯣꯏꯗꯥꯅꯕꯤ ꯅꯪꯒꯤ ꯃꯥꯏꯊꯣꯡ, ꯈꯣꯏꯔꯥꯎꯅꯕꯤ ꯅꯪꯒꯤ ꯃꯤꯠꯁꯅꯥ꯫ ꯅꯪꯒꯤ ꯋꯥꯍꯩꯗ ꯉꯥꯎꯔꯕꯤꯅꯤ, ꯉꯥꯎꯔꯕꯤꯅꯤ, ꯅꯨꯡꯁꯤꯕ꯫ ꯑꯩꯅ ꯅꯨꯡꯁꯤꯖꯕꯤ꯫ ꯂꯥ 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 ꯂꯥ꯫ ꯑꯩꯅ ꯈꯣꯏꯗꯥꯖꯕꯤ꯫ ꯂꯥ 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 ꯂꯥ꯫ ꯑꯩꯅ ꯅꯨꯡꯁꯤꯖꯕꯤ꯫ ꯑꯩꯅ ꯅꯨꯡꯁꯤꯖꯕꯤ꯫ ꯍꯧꯖꯤꯛ ꯇꯥꯃꯤꯟꯅꯈ꯭ꯔꯦ ꯖꯦꯝꯁ ꯍꯩꯒ꯭ꯔꯨꯖꯝ ꯑꯃꯗꯤ ꯃꯟꯗꯥꯀꯤꯅꯤ ꯇꯈꯦꯜꯂꯝꯕꯝ ꯑꯅꯤ ꯄꯨꯟꯅ ꯁꯛꯄ ꯏꯁꯩ꯫ ꯃꯃꯥ ꯏꯕꯦꯝꯍꯜ ꯊꯥꯒꯠꯆꯔꯤ ꯊꯧꯔꯝ ꯁꯔꯨꯛ ꯌꯥꯕꯤꯔꯛꯄ ꯃꯃꯥ ꯕꯤꯃꯣꯂꯥ ꯀꯣꯟꯁꯝ, ꯍꯨꯏꯗ꯭ꯔꯣꯝ ꯖꯦꯅꯔꯦꯜ, ꯔꯟꯖꯤꯇꯥ ꯀꯩꯁꯥꯝ, ꯁꯋꯥꯏꯁꯤ, MM ꯖꯨꯂꯤꯁꯥ ꯊꯥꯒꯠꯆꯔꯤ, ꯃꯥꯂꯦꯝꯉꯥꯟꯕ ꯅꯥꯏꯠ ꯁꯣꯡ ꯑꯅ ꯇꯥꯛꯄꯤꯔꯛꯄ ꯊꯥꯒꯠꯆꯔꯤ꯫ ꯊꯧꯔꯝ ꯑꯁꯤꯒꯤ ꯃꯇꯨꯡ ꯇꯥꯔꯛꯄꯗ ꯁꯟꯗꯣꯛꯆꯒꯅꯤ ꯇꯦꯂꯦꯟ ꯍꯟ꯫ 7005707808ꯇ ꯀꯣꯜ ꯇꯧꯕꯤꯔꯛꯇꯨꯅ ꯑꯗꯣꯝ ꯑꯗꯣꯝꯗ ꯂꯩꯕ ꯇꯦꯂꯦꯟꯁꯤꯡ ꯎꯠꯄꯤꯌꯨ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯄꯨꯝꯅꯃꯛꯄꯨ ꯑꯂꯦꯟ ꯁꯥꯄꯝꯅ ꯑꯃꯨꯛꯀ ꯍꯟꯅ ꯈꯨꯔꯨꯝꯖꯔꯤ꯫